ꯋꯥꯄꯣꯛꯄꯤ ꯀꯧꯕ ꯈꯨꯜ ꯑꯃꯗ ꯅꯤꯡꯊꯧ ꯆꯤꯡꯈꯨꯕ ꯑꯃꯗꯤ ꯃꯍꯥꯔꯥꯅꯤ ꯂꯨꯆꯤꯡꯕꯤ ꯑꯅꯤꯅ ꯄꯥꯜꯂꯝꯃꯤ꯫ ꯅꯤꯡꯊꯧ ꯆꯤꯡꯈꯨꯕ ꯑꯆꯨꯝꯕꯗ ꯆꯠꯄ, ꯄꯨꯛꯆꯦꯜ ꯆꯥꯎꯕ, ꯊꯃꯣꯏ ꯁꯦꯡꯕ ꯅꯤꯡꯊꯧ ꯑꯃꯅꯤ꯫ ꯃꯍꯥꯔꯥꯅꯤ ꯂꯨꯆꯤꯡꯕꯤꯁꯨ ꯑꯗꯨ ꯃꯉꯥꯏ꯫ ꯅꯤꯡꯊꯧ ꯆꯤꯡꯈꯨꯕꯒ ꯀꯔꯤꯁꯨ ꯈꯦꯠꯅꯔꯝꯗꯦ꯫ ꯄꯨꯛꯆꯦꯜ ꯁꯦꯡꯕ, ꯑꯆꯨꯝꯕ ꯆꯠꯄ, ꯀꯠꯊꯣꯛꯄ ꯀꯟꯕꯤ ꯃꯍꯥꯔꯥꯅꯤ ꯂꯨꯆꯤꯡꯕꯤꯅꯤꯗꯣ꯫ ꯄ꯭ꯔꯖꯥ ꯃꯤꯌꯥꯝꯅꯁꯨ ꯌꯥꯝꯅ ꯄꯦꯟꯖꯔꯝꯃꯤ ꯅꯤꯡꯊꯧ ꯑꯃꯗꯤ ꯃꯍꯥꯔꯥꯅꯤꯒꯤ ꯌꯥꯝꯅ ꯐꯕ ꯃꯇꯧꯗ, ꯌꯥꯝꯅꯁꯨ ꯅꯨꯡꯁꯤꯔꯝꯃꯤ꯫ ꯃꯈꯣꯏꯅ ꯃꯈꯣꯏꯒꯤ ꯅꯤꯡꯊꯧꯒ ꯃꯍꯥꯔꯥꯅꯤꯒꯕꯨ ꯑꯁꯨꯛꯀꯤ ꯃꯇꯤꯛ ꯂꯨꯅ ꯆꯥꯟꯅ ꯈꯟꯖꯔꯝꯃꯤ꯫ ꯑꯗꯨꯕꯨ ꯂꯥꯏꯕꯛ ꯊꯤꯕꯗꯤ ꯃꯍꯥꯔꯥꯅꯤ ꯂꯨꯆꯤꯡꯕꯤ ꯃꯃꯤꯠꯇ ꯃꯆꯥ ꯑꯃꯠꯇ ꯎꯔꯝꯗꯦ꯫ ꯃꯔꯝ ꯑꯁꯤꯅ ꯅꯤꯡꯊꯧ ꯑꯃꯗꯤ ꯃꯍꯥꯔꯥꯅꯤ ꯃꯇꯝ ꯆꯨꯞꯄꯗ ꯅꯨꯡꯉꯥꯏꯐꯝ ꯈꯪꯂꯝꯗꯦ꯫ ꯀꯔꯤꯒꯨꯝꯕ ꯑꯃ ꯏꯋꯥꯠ ꯋꯥꯠꯄꯒꯨꯝꯅ, ꯏꯍꯥꯡ ꯍꯥꯡꯕꯒꯨꯝꯅ ꯅꯨꯡꯁꯨꯛ ꯅꯨꯡꯖꯥꯅꯗꯨꯅ ꯂꯩꯔꯝꯃꯤ꯫ ꯑꯗꯨꯕꯨ ꯅꯤꯡꯊꯧ ꯆꯤꯡꯈꯨꯕꯗꯤ ꯊꯣꯏꯅ ꯍꯦꯟꯅ ꯈꯟꯖꯤꯜꯂꯝꯗꯦ꯫ ꯅꯨꯡꯉꯥꯏꯇ꯭ꯔꯕꯁꯨ ꯂꯥꯏꯕꯛꯇ ꯇꯝꯃꯝꯗꯕꯅꯤ ꯈꯟꯗꯨꯅ ꯄꯦꯟꯊꯣꯛꯂꯝꯃꯤ꯫ ꯍꯌꯦꯡꯋꯥꯏ ꯃꯈꯣꯏꯅ ꯑꯍꯜ ꯑꯣꯏꯔꯛꯂꯕ ꯀꯥꯟ, ꯁꯣꯜꯂꯛꯂꯕ ꯃꯇꯝꯗ ꯂꯩꯕꯥꯛ ꯑꯁꯤꯗ ꯂꯩꯕ ꯃꯇꯤꯛ ꯃꯊꯧꯅꯥ ꯂꯩꯕ, ꯄꯨꯛꯆꯦꯜ ꯁꯦꯡꯕ ꯅꯨꯄꯥ ꯃꯆꯥ ꯑꯃ ꯈꯟꯗꯨꯅ ꯅꯤꯡꯊꯧ ꯈꯨꯕꯝ ꯁꯤꯟꯅꯔꯝꯂꯕꯁꯨ ꯌꯥꯏ ꯍꯥꯏꯅ ꯄꯦꯟꯊꯣꯛꯂꯝꯃꯤ꯫ ꯑꯗꯨꯕꯨ ꯃꯍꯥꯔꯥꯅꯤ ꯂꯨꯆꯤꯡꯕꯤꯗꯤ ꯄꯦꯟꯊꯣꯛꯄ ꯉꯝꯂꯝꯗꯦ꯫ ꯃꯇꯝ ꯆꯨꯞꯄꯗ ꯋꯥꯈꯜ ꯋꯥꯗꯨꯅꯇ ꯂꯩꯔꯝꯃꯤ꯫ ꯃꯁꯥ ꯃꯇꯣꯝꯇꯁꯨ ꯆꯩꯖꯔꯝꯃꯤ, "ꯑꯩꯅ ꯀꯔꯤ ꯐꯠꯇꯕ ꯊꯕꯛ, ꯀꯔꯤ ꯄꯥꯞ ꯇꯧꯔꯨꯕꯅ ꯏꯃꯤꯠꯇ ꯏꯆꯥ ꯎꯍꯟꯕꯤꯗ꯭ꯔꯤꯕꯅꯣ?" ꯍꯥꯏꯅ ꯃꯁꯥ ꯃꯇꯣꯝꯇ ꯍꯥꯏꯖꯗꯨꯅ ꯀꯞꯄꯁꯨ ꯌꯥꯎꯏ꯫ ꯑꯁꯤꯒꯨꯝꯕ ꯃꯍꯥꯔꯥꯅꯤꯒꯤ ꯃꯇꯧꯕꯨ ꯅꯤꯡꯊꯧ ꯃꯥꯅꯁꯨ ꯌꯦꯡꯕ ꯉꯝꯖꯔꯝꯗꯦ꯫ ꯑꯗꯨꯕꯨ ꯃꯥꯅꯗꯤ ꯀꯔꯤ ꯇꯧꯕ ꯉꯝꯒꯅꯤ? ꯄꯨꯝꯅꯃꯛ ꯏꯁꯣꯔ ꯃꯥꯒꯤ ꯊꯧꯁꯤꯜ ꯉꯥꯛꯇꯅꯤ, ꯀꯅꯥꯅꯁꯨ ꯇꯝꯕ ꯉꯝꯕ ꯅꯠꯇꯦ꯫ ꯄ꯭ꯔꯖꯥ ꯃꯤꯌꯥꯝꯁꯨ ꯌꯥꯝꯅ ꯅꯨꯡꯉꯥꯏꯖꯔꯝꯗꯦ ꯄꯥꯎꯁꯤ ꯇꯥꯕꯗ, ꯑꯗꯨꯕꯨ ꯀꯔꯤꯗꯤ ꯇꯧꯔꯨꯅꯤ, ꯅꯨꯡꯉꯥꯏꯇꯦ ꯍꯥꯏꯕ ꯅꯠꯇꯅ꯫ ꯅꯤꯡꯊꯧ ꯆꯤꯡꯈꯨꯕ ꯃꯍꯥꯔꯥꯅꯤꯒꯤ ꯃꯅꯥꯛꯇ ꯂꯥꯛꯂꯝꯃꯤ꯫ ꯃꯍꯥꯔꯥꯅꯤ ꯂꯨꯆꯤꯡꯕꯤꯗꯤ ꯍꯥꯟꯅꯒꯤ ꯃꯇꯧꯒꯨꯝꯅ ꯂꯩꯀꯣꯜꯗ ꯐꯝꯗꯨꯅ ꯑꯍꯥꯡꯕ ꯑꯇꯤꯌꯥꯕꯨ ꯌꯦꯡꯗꯨꯅ ꯂꯩꯔꯝꯃꯤ꯫ ꯅꯤꯡꯊꯧꯁꯨ ꯃꯍꯥꯔꯥꯅꯤꯅ ꯐꯝꯂꯤꯕꯗꯨ ꯎꯔꯗꯨꯅ ꯃꯥꯁꯨ ꯃꯍꯥꯔꯥꯅꯤꯒꯤ ꯃꯅꯥꯛꯇ ꯆꯪꯁꯤꯜꯂꯛꯇꯨꯅ ꯐꯝꯊꯔꯛꯏ꯫ ꯃꯍꯥꯔꯥꯅꯤ ꯂꯨꯆꯤꯡꯕꯤ ꯅꯤꯡꯊꯧꯅ ꯃꯅꯥꯛꯇ ꯐꯝꯂꯛꯄ ꯑꯗꯨꯗ ꯅꯣꯜꯂꯨꯛꯄ ꯃꯇꯧꯒ ꯂꯣꯏꯅꯅ ꯅꯤꯡꯊꯧꯗ ꯌꯦꯡꯂꯒ ꯑꯁꯨꯝꯅ ꯍꯪꯂꯛꯏ, "ꯏꯅꯤꯡꯊꯧ, ꯏꯅꯤꯡꯊꯧꯅ ꯅꯅꯥꯏ ꯅꯨꯄꯤꯒꯤ ꯅꯥꯛꯇ ꯂꯥꯛꯄꯕꯨ ꯀꯔꯤ ꯑꯋꯥ ꯂꯩꯔꯕꯒꯦ ꯇꯥꯛꯄꯤꯌꯨꯗꯣ ꯅꯅꯥꯏ ꯅꯨꯄꯤꯗ꯫ ꯏꯅꯥꯏꯁꯤꯡꯗ ꯄꯥꯎ ꯆꯦꯜꯂꯛꯂꯕꯁꯨ ꯑꯩꯅ ꯑꯣꯏꯅ ꯏꯅꯤꯡꯊꯧꯒꯤ ꯅꯥꯛꯇ ꯂꯥꯛꯆꯒꯅꯤꯗꯣ꯫" ꯅꯤꯡꯊꯧ ꯆꯤꯡꯈꯨꯕ ꯁꯣꯔ ꯑꯃꯨꯛꯇꯪ ꯁꯥꯡꯅ ꯍꯣꯟꯊꯔꯒ ꯈꯨꯝꯂꯛꯏ꯫ "ꯃꯍꯥꯔꯥꯅꯤ, ꯑꯩꯅ ꯅꯪꯒꯤ ꯅꯥꯛꯇ ꯂꯥꯛꯄꯗꯤ ꯋꯥ ꯑꯃ ꯍꯥꯏꯒꯦ ꯈꯟꯅ ꯂꯥꯛꯄꯅꯤꯗꯣ꯫ ꯑꯗꯨꯕꯨ ꯀꯔꯤꯅꯣ ꯃꯍꯥꯔꯥꯅꯤ, ꯅꯁꯥꯗꯨ ꯏꯁꯣꯟ ꯁꯣꯟꯅ ꯎꯏ꯫ ꯋꯥꯈꯜ ꯌꯥꯝꯅ ꯅꯨꯡꯉꯥꯏꯇꯕ ꯃꯥꯜꯂꯤ꯫ ꯅꯠꯇꯦ, ꯀꯔꯤ ꯇꯧꯕ ꯌꯥꯎꯔꯕꯒꯦ?" ꯃꯍꯥꯔꯥꯅꯤ ꯂꯨꯆꯤꯡꯕꯤ ꯅꯣꯛꯐꯦꯠ ꯇꯧꯔꯒ ꯈꯨꯝꯂꯛꯏ꯫ "ꯏꯅꯤꯡꯊꯧ, ꯀꯔꯤꯁꯨ ꯅꯨꯡꯉꯥꯏꯇꯕ ꯂꯩꯖꯗꯦꯗ꯫ ꯅꯅꯥꯏ ꯅꯨꯄꯤ ꯑꯩꯒꯤꯗꯤ ꯏꯆꯥ ꯑꯃ ꯂꯩꯗꯅ, ꯏꯆꯥꯒ ꯁꯥꯟꯅꯔꯒ ꯂꯩꯒꯅꯤ ꯍꯥꯏꯕꯁꯨ ꯅꯠꯇꯦ꯫ ꯑꯗꯨꯅ ꯂꯩꯀꯣꯜ ꯑꯁꯤꯗ ꯂꯩ ꯃꯌꯥꯝꯁꯤꯡꯒ ꯋꯥꯔꯤ ꯁꯥꯟꯅꯗꯨꯅ ꯄꯣꯊꯥꯖꯔꯝꯂꯤꯕꯅꯤ꯫ ꯑꯗꯣ ꯀꯔꯤ ꯋꯥꯐꯝ ꯑꯣꯏꯔꯕꯅꯣ ꯏꯅꯤꯡꯊꯧꯅ ꯍꯥꯏꯒꯦ ꯈꯟꯕꯗꯣ ꯇꯥꯛꯄꯤꯌꯨ꯫" "ꯀꯩꯁꯨ ꯂꯩꯕ ꯋꯥꯕꯨꯗꯤ ꯅꯠꯇꯦꯗ꯫ ꯑꯗꯨꯗ ꯍꯌꯦꯡꯗꯤ ꯊꯪꯅꯕ ꯈꯨꯜꯗ ꯀꯣꯏꯊꯣꯛꯎꯁꯤ, ꯐꯖꯕ ꯃꯐꯝ ꯌꯦꯡꯂꯨꯁꯤ꯫ ꯑꯩꯅꯁꯨ ꯑꯀꯣꯏꯕꯒꯤ ꯐꯤꯕꯝꯁꯦ ꯈꯔ ꯌꯦꯡꯅꯤꯡꯕ꯫ ꯅꯪꯕꯨ ꯆꯠꯅꯤꯡꯗꯕ꯭ꯔꯣ?" "ꯏꯅꯤꯡꯊꯧ, ꯋꯥꯔꯧꯕꯤꯒꯅꯨ, ꯅꯅꯥꯏꯗꯤ ꯌꯥꯎꯖꯔꯔꯣꯏꯒꯦ꯫ ꯍꯟꯗꯛꯀꯤ ꯈꯣꯡꯆꯠ ꯑꯁꯤꯗꯤ ꯏꯅꯤꯡꯊꯧꯍꯣꯏ ꯆꯠꯄꯤꯔꯨꯔꯣ꯫ ꯃꯊꯪꯒꯤ ꯈꯣꯡꯆꯠꯇꯗꯤ ꯁꯣꯏꯗꯅ ꯁꯔꯨꯛ ꯌꯥꯖꯒꯦ꯫ ꯏꯅꯤꯡꯊꯧꯒꯤ ꯌꯥꯊꯪꯕꯨ ꯍꯤꯛꯇꯣꯛꯆꯕꯗꯤ ꯅꯠꯆꯗꯦ꯫" ꯅꯤꯡꯊꯧ ꯃꯍꯥꯔꯥꯅꯤꯒꯤ ꯄꯥꯎꯈꯨꯝ ꯑꯗꯨ ꯇꯥꯕꯗ ꯏꯄꯦꯟ ꯄꯦꯟꯖꯔꯝꯗꯦ꯫ "ꯃꯍꯥꯔꯥꯅꯤ, ꯑꯗꯨꯝꯅ ꯁꯨꯝ ꯈꯟꯖꯤꯟꯗꯨꯅ ꯂꯩꯔꯕꯗꯤ ꯀꯔꯝ ꯇꯧꯒꯅꯤ? ꯅꯪ ꯌꯥꯎꯗ꯭ꯔꯕꯗꯤ ꯈꯣꯡꯆꯠ ꯑꯁꯦ ꯃꯄꯨꯡ ꯐꯥꯒꯗꯕ ꯃꯥꯟꯗꯦ꯫" "ꯏꯅꯤꯡꯊꯧ, ꯀꯔꯤꯁꯨ ꯈꯟꯖꯤꯟꯕ ꯂꯩꯇꯦ꯫ ꯁꯨꯝ ꯆꯠꯅꯤꯡꯕ ꯐꯥꯎꯗꯕꯁꯤꯗ ꯇꯧꯕꯅꯤ꯫ ꯍꯣꯏ, ꯐꯔꯦ, ꯍꯌꯦꯡꯒꯤ ꯈꯣꯡꯆꯠ ꯑꯗꯣ ꯅꯅꯥꯏ ꯌꯥꯎꯔꯒꯦ꯫" ꯑꯁꯨꯝꯅ ꯅꯤꯡꯊꯧꯅ ꯍꯥꯏꯕꯗꯒꯤ ꯃꯍꯥꯔꯥꯅꯤꯁꯨ ꯌꯥꯔꯛꯂꯝꯃꯤ, ꯍꯌꯦꯡꯒꯤ ꯈꯣꯡꯆꯠ ꯑꯗꯨ ꯌꯥꯎꯕ ꯍꯥꯏꯅ꯫ ꯑꯁꯨꯝꯅ ꯍꯧꯈ꯭ꯔꯦ ꯃꯊꯪꯒꯤ ꯑꯌꯨꯛꯅꯤ꯫ ꯍꯥꯏꯅꯈꯤꯕꯒꯤ ꯃꯇꯨꯡ ꯏꯟꯅ ꯃꯍꯥꯔꯥꯅꯤ ꯂꯨꯆꯤꯡꯕꯤ ꯃꯐꯤ ꯑꯅꯥꯟꯕ ꯁꯦꯠꯇꯨꯅ ꯃꯅꯥꯏ ꯅꯨꯄꯤ ꯈꯔꯒ ꯊꯣꯛꯃꯤꯟꯅꯔꯛꯏ꯫ ꯉꯥꯏꯍꯥꯛꯀꯤ ꯃꯇꯨꯡꯗ ꯆꯠꯅꯅꯕ ꯁꯦꯝ ꯁꯥꯕ ꯂꯣꯏꯔꯕꯅ ꯅꯤꯡꯊꯧ ꯑꯃꯗꯤ ꯃꯍꯥꯔꯥꯅꯤꯒ ꯃꯅꯥꯏ ꯃꯁꯦꯜ ꯈꯔꯒ ꯂꯣꯏꯅꯅ ꯊꯪꯅꯕ ꯂꯩꯕꯥꯛꯀꯤ ꯏꯁꯤꯡ ꯆꯥꯏꯕꯤ ꯍꯥꯏꯔꯤꯕ ꯃꯐꯝ ꯑꯗꯨꯗ ꯆꯠꯅꯅꯕ ꯈꯣꯡꯁꯥꯟꯈꯤꯔꯝꯃꯤ꯫ ꯏꯁꯤꯡ ꯆꯥꯏꯕꯤ ꯍꯥꯏꯔꯤꯕ ꯃꯐꯝ ꯑꯁꯤ ꯆꯠꯄ ꯃꯇꯝꯗ ꯎꯃꯪ ꯃꯆꯥ ꯑꯃ ꯐꯥꯎꯔꯒ ꯆꯠꯀꯗꯕ ꯑꯣꯏꯔꯝꯃꯤ꯫ ꯎꯃꯪ ꯑꯁꯤ ꯄꯪꯆꯥꯎ ꯆꯥꯎꯗꯕ ꯎꯃꯪ ꯑꯃꯅꯤ꯫ ꯐꯖꯕꯁꯨ ꯑꯗꯨꯛꯀꯤ ꯃꯇꯤꯛ ꯐꯖꯔꯝꯃꯤ꯫ ꯃꯁꯥꯁꯨ ꯌꯥꯝꯅ ꯅꯥꯜꯂꯝꯃꯤ꯫ ꯎꯃꯪ ꯑꯁꯤ ꯑꯉꯥꯡ ꯃꯌꯥꯝꯒꯤ ꯁꯥꯟꯅꯐꯝꯁꯨ ꯑꯣꯏꯔꯝꯃꯤ꯫ ꯎꯃꯪ ꯍꯥꯏꯔꯒ ꯎ ꯋꯥ ꯌꯥꯝꯅ ꯍꯧꯕ, ꯅꯥꯄꯤ ꯁꯤꯡꯕꯤ ꯃꯣꯡꯁꯣꯡ ꯑꯣꯏꯕꯗꯨꯃꯛꯇꯤ ꯑꯣꯏꯔꯝꯗꯦ꯫ ꯅꯤꯡꯊꯧꯅ ꯉꯥꯛ ꯁꯦꯟꯗꯨꯅ ꯊꯝꯕ ꯑꯣꯏꯔꯝꯃꯤ꯫ ꯑꯗꯨꯅ ꯂꯝꯄꯥꯛ ꯃꯆꯥ ꯃꯆꯥ, ꯄꯨꯈ꯭ꯔꯤ ꯃꯆꯥ ꯃꯆꯥ, ꯍꯩꯄꯥꯜ ꯂꯩꯄꯥꯜ, ꯂꯩꯀꯣꯜꯒꯨꯝꯅ ꯐꯖꯕꯗ ꯍꯥꯏꯃꯟꯕ ꯊꯣꯛꯂꯣꯏ꯫ ꯑꯁꯨꯝꯅ ꯁꯨꯝ ꯂꯥꯛꯄꯗ ꯍꯥꯏꯔꯤꯕ ꯎꯃꯪ ꯃꯆꯥ ꯑꯗꯨ ꯂꯥꯟꯕ ꯍꯧꯔꯛꯂꯝꯃꯤ꯫ ꯑꯁꯨꯝ ꯂꯥꯜꯂꯛꯄꯗ ꯈꯪꯍꯧꯗꯅ ꯑꯉꯥꯡ ꯑꯃꯅ ꯀꯞꯄꯒꯤ ꯃꯈꯣꯜ ꯇꯥꯔꯛꯂꯝꯃꯤ꯫ ꯃꯍꯥꯔꯥꯅꯤ ꯂꯨꯆꯤꯡꯕꯤ ꯑꯍꯥꯟꯕꯗꯗꯤ ꯃꯥꯒꯤ ꯋꯥꯈꯜꯗ ꯇꯥꯔꯤꯕꯣꯏ ꯈꯜꯂꯝꯃꯤ꯫ ꯑꯗꯨꯕꯨ ꯅꯤꯡꯊꯧꯗ ꯌꯦꯡꯂꯒ ꯍꯪꯂꯛꯏ ꯑꯁꯨꯝꯅ, "ꯏꯅꯤꯡꯊꯧ, ꯃꯈꯣꯜ ꯑꯃ ꯇꯥꯕ ꯅꯠꯇ꯭ꯔꯥ? ꯅꯅꯥꯏꯒꯤ ꯋꯥꯈꯜꯅ ꯑꯣꯏꯒꯗꯧꯔꯤꯕ꯭ꯔꯥ?" ꯅꯤꯡꯊꯧ ꯑꯍꯥꯟꯕꯗꯗꯤ ꯀꯩꯁꯨ ꯇꯥꯔꯝꯗꯦ꯫ ꯃꯔꯝ ꯑꯁꯤꯅ ꯈꯨꯝꯂꯛꯏ, "ꯀꯔꯤ ꯃꯈꯣꯜꯅꯣꯅꯦ ꯃꯍꯥꯔꯥꯅꯤ? ꯑꯩꯗꯤ ꯀꯔꯤꯁꯨ ꯇꯥꯗꯦꯅ꯫" ꯃꯍꯥꯔꯥꯅꯤ ꯅꯤꯡꯊꯧꯅ ꯑꯗꯨꯝꯅ ꯈꯨꯝꯂꯛꯄꯗꯨꯗ ꯇꯨꯃꯤꯟꯅ ꯂꯩꯈꯤꯔꯝꯃꯤ꯫ ꯑꯗꯨꯕꯨ ꯍꯟꯖꯤꯟ ꯍꯟꯖꯤꯟ ꯇꯥꯔꯛꯄꯗꯗꯤ ꯃꯍꯥꯔꯥꯅꯤ ꯂꯨꯆꯤꯡꯕꯤꯅ ꯈꯣꯜ ꯀꯜꯂꯞꯅ ꯍꯥꯏꯔꯛꯏ, "ꯁꯒꯣꯜꯁꯦ ꯑꯃꯨꯛꯇ ꯈꯥꯝꯃꯨ!" ꯃꯍꯥꯔꯥꯅꯤꯒꯤ ꯌꯥꯊꯪ ꯐꯪꯂꯕꯗ ꯈꯥꯝꯂꯝꯃꯤ ꯁꯒꯣꯜ ꯗꯣꯂꯥꯏ ꯑꯗꯨꯁꯨ꯫ ꯁꯒꯣꯜ ꯑꯗꯨ ꯍꯦꯛ ꯈꯥꯝꯕꯒ ꯃꯍꯥꯔꯥꯅꯤ ꯄꯟꯊꯕ ꯇꯧꯗ ꯀꯨꯝꯊꯈꯤꯔꯝꯃꯤ꯫ ꯃꯥꯏꯀꯩ ꯁꯂꯥꯏ ꯈꯪꯗꯅ ꯀꯣꯏꯌꯦꯡ ꯌꯦꯡꯖꯩ, ꯇꯥꯔꯛꯂꯤꯕ ꯃꯈꯣꯜ ꯑꯁꯤ ꯀꯗꯣꯝꯗꯒꯤꯅꯣ ꯍꯥꯏꯅ꯫ ꯃꯨꯟꯅ ꯁꯨꯝ ꯇꯥꯔꯛꯄꯗ ꯈꯪꯂꯦ, ꯎꯃꯪ ꯑꯗꯨꯒꯤ ꯃꯤ ꯀꯌꯥ ꯌꯥꯝꯅ ꯆꯪꯅꯗꯕ ꯑꯗꯣꯝꯗꯒꯤꯅꯤ ꯍꯥꯏꯕ꯫ ꯃꯍꯥꯔꯥꯅꯤ ꯀꯩꯁꯨ ꯈꯟꯊꯕ ꯇꯧꯗ, ꯑꯀꯤꯕ ꯌꯥꯎꯗ ꯇꯥꯔꯛꯂꯤꯕ ꯃꯈꯣꯜ ꯑꯗꯨꯒꯤ ꯃꯥꯏꯀꯩꯗ ꯆꯪꯁꯤꯟꯕ ꯍꯧꯈꯤꯔꯝꯃꯤ꯫ ꯈꯨꯗꯛꯇ ꯑꯣꯏꯈꯤꯕ ꯃꯇꯧ ꯑꯗꯨꯗ ꯅꯤꯡꯊꯧ ꯃꯥꯁꯨ ꯀꯩꯁꯨ ꯍꯥꯏꯕ ꯅꯪꯍꯧꯔꯝꯗꯦ꯫ ꯑꯁꯨꯝ ꯆꯪꯂꯛꯄꯗ ꯎꯔꯦ, ꯎꯖꯥꯎ ꯑꯃꯒꯤ ꯃꯈꯥꯗ ꯅꯤꯡꯊꯥ ꯑꯉꯧꯕ ꯑꯃꯅ ꯌꯣꯝꯕ ꯑꯉꯥꯡ ꯑꯃꯅ ꯀꯞꯇꯨꯅ ꯂꯩꯔꯤꯕꯗꯨ꯫ ꯃꯗꯨ ꯎꯕꯗ ꯃꯍꯥꯔꯥꯅꯤ ꯂꯨꯆꯤꯡꯕꯤ ꯄꯔꯞ ꯄꯔꯞ ꯆꯪꯁꯤꯟꯈꯤꯗꯨꯅ ꯑꯉꯥꯡ ꯑꯗꯨꯕꯨ ꯄꯝꯈꯠꯂꯛꯂꯝꯃꯤ꯫ ꯀꯅꯥꯒꯤ ꯑꯉꯥꯡꯅꯣꯁꯨ ꯈꯪꯗꯕ ꯑꯗꯨꯗ ꯃꯨꯟꯅ ꯌꯦꯡꯂꯒ ꯅꯨꯡꯁꯤꯅ ꯃꯃꯥꯏꯗꯨꯗ ꯅꯥꯟꯕꯤꯔꯒ ꯑꯀꯣꯏꯕꯗꯣ ꯑꯃꯨꯛ ꯌꯦꯡꯂꯛꯏ꯫ ꯑꯗꯨꯕꯨ ꯎꯗ꯭ꯔꯦ ꯀꯅꯥꯁꯨ ꯑꯉꯥꯡꯗꯨꯒꯤ ꯃꯤ ꯑꯣꯏꯕ ꯌꯥꯕ꯫ ꯃꯗꯨ ꯎꯕꯗ ꯃꯍꯥꯔꯥꯅꯤ ꯂꯨꯆꯤꯡꯕꯤ ꯅꯣꯛꯐꯦꯠ ꯇꯧꯖꯩ꯫ ꯍꯔꯥꯎꯕꯗꯁꯨ ꯂꯣꯏꯔꯦ, ꯃꯃꯤꯠꯇꯒꯤ ꯃꯄꯤꯁꯨ ꯇꯥꯔꯝꯃꯤ꯫ ꯃꯆꯥ ꯌꯥꯎꯖꯗꯕꯒꯤ ꯑꯉꯥꯡꯁꯤꯡꯕꯨ ꯃꯆꯥꯃꯛꯅꯤ ꯈꯟꯅ ꯑꯗꯨꯛꯀꯤ ꯃꯇꯤꯛ ꯂꯨꯅ ꯇꯧꯖꯕꯅꯤ꯫ ꯑꯗꯨꯕꯨ ꯏꯈꯪ ꯈꯪꯍꯧꯗꯅ ꯑꯉꯥꯡ ꯑꯃꯅ ꯐꯤꯕꯝ ꯈꯤꯇꯪ ꯁꯣꯛꯅ ꯇꯥꯗꯨꯅ ꯂꯩꯔꯝꯕꯗꯨ ꯎꯔꯨꯕꯗ ꯃꯍꯥꯔꯥꯅꯤꯒꯤ ꯊꯃꯣꯏꯗ ꯀꯔꯤꯒꯨꯝꯕ ꯑꯃ ꯐꯥꯎꯈꯤ꯫ ꯃꯗꯨꯅ ꯑꯉꯥꯡ ꯑꯁꯤꯕꯨ ꯃꯆꯥ ꯁꯛꯅ ꯌꯣꯛꯀꯦ ꯍꯥꯏꯅ ꯈꯟꯈ꯭ꯔꯦ꯫ ꯅꯤꯡꯊꯧꯁꯨ ꯃꯍꯥꯔꯥꯅꯤꯒꯤ ꯃꯇꯧꯗꯨ ꯎꯕꯗ ꯀꯔꯤꯁꯨ ꯍꯥꯏꯔꯨꯗ꯭ꯔꯦ꯫ ꯑꯁꯨꯝꯅ ꯉꯥꯏꯍꯥꯛꯀꯤ ꯃꯇꯨꯡ ꯀꯣꯏꯕ ꯆꯠꯇ ꯀꯣꯅꯨꯡꯂꯣꯝꯗ ꯑꯗꯨꯝ ꯍꯜꯂꯛꯂꯝꯃꯤ꯫ ꯈꯨꯗꯛꯇ ꯂꯩꯕꯥꯛ ꯄꯨꯡꯖꯥꯎ ꯊꯤꯟꯗꯨꯅ ꯃꯆꯥ ꯐꯪꯕꯒꯤ ꯍꯔꯥꯎ ꯅꯨꯡꯉꯥꯏꯕ ꯐꯣꯡꯗꯣꯛꯂꯝꯃꯤ꯫ ꯄ꯭ꯔꯖꯥ ꯃꯤꯌꯥꯝꯁꯨ ꯉꯛꯄꯗꯤ ꯈꯔ ꯉꯛꯂꯝꯃꯤ, ꯑꯗꯨꯕꯨ ꯊꯣꯏꯅ ꯍꯦꯟꯅ ꯈꯟꯖꯤꯜꯂꯨꯗ꯭ꯔꯦ꯫ ꯍꯔꯥꯎꯕꯗ ꯂꯣꯏꯅ ꯃꯥꯏ ꯑꯣꯟꯁꯤꯟꯅꯈ꯭ꯔꯦ꯫ ꯅꯤꯡꯊꯧ ꯑꯃꯗꯤ ꯃꯍꯥꯔꯥꯅꯤꯒꯤ ꯃꯆꯥꯅꯨꯄꯥ ꯑꯃ ꯐꯪꯖꯔꯦ ꯇꯥꯕꯗ ꯊꯧꯔꯝ ꯑꯗꯨꯁꯨ ꯆꯥꯎꯅ ꯁꯤꯟꯗꯨꯅ ꯂꯣꯏꯁꯤꯟꯈ꯭ꯔꯦ꯫ ꯍꯧꯖꯤꯛꯇꯤ ꯃꯍꯥꯔꯥꯅꯤ ꯂꯨꯆꯤꯡꯕꯤ ꯀꯔꯤꯁꯨ ꯋꯥꯠꯇ꯭ꯔꯕꯒꯨꯝꯅ ꯃꯆꯥꯒꯤ ꯀꯨꯝꯍꯩꯗ ꯋꯥꯈꯜ ꯅꯨꯡꯉꯥꯏꯅꯇ ꯂꯩꯔꯝꯃꯤ꯫ ꯅꯤꯡꯊꯧꯁꯨ ꯑꯗꯨꯝ ꯃꯉꯥꯏ꯫ ꯃꯍꯥꯔꯥꯅꯤꯒꯤ ꯋꯥꯈꯜ ꯅꯨꯡꯉꯥꯏꯕ ꯃꯇꯧ ꯑꯃꯗꯤ ꯃꯆꯥꯒꯤ ꯃꯇꯧ ꯑꯁꯤꯗ ꯄꯨꯡꯄꯦꯟ ꯄꯦꯜꯂꯝꯃꯤ, ꯑꯋꯥꯠꯄ ꯑꯃꯠꯇ ꯂꯩꯇ꯭ꯔꯦ ꯈꯟꯖꯔꯝꯃꯤ꯫ ꯅꯤꯡꯊꯧ ꯆꯤꯡꯈꯨꯕ ꯑꯃꯗꯤ ꯃꯍꯥꯔꯥꯅꯤ ꯂꯨꯆꯤꯡꯕꯤ ꯑꯅꯤꯅ ꯃꯆꯥ ꯔꯥꯖꯀꯨꯃꯥꯔ ꯑꯁꯤꯒꯤ ꯀꯣꯂꯣꯏ ꯃꯤꯡꯂꯦꯟꯕꯨ ꯇꯥꯡꯅ ꯐꯪꯖꯕꯅꯤ ꯍꯥꯏꯗꯨꯅ ꯅꯨꯡꯁꯤꯅ ꯃꯇꯤꯛ ꯃꯊꯧꯅꯥ ꯂꯩꯈ꯭ꯔꯕ ꯃꯤꯔꯝ ꯂꯩꯕꯥꯛꯀꯤ ꯑꯐꯥꯎꯕ ꯃꯤꯡꯂꯦꯟꯗ ꯇꯥꯕꯗ ꯀꯤꯅꯔꯤꯕ ꯅꯤꯡꯊꯧꯒꯤ ꯃꯃꯤꯡ ꯂꯧꯗꯨꯅ ꯔꯥꯖꯀꯨꯃꯥꯔ ꯑꯁꯤꯒꯤ ꯃꯃꯤꯡꯕꯨ ꯔꯥꯖꯀꯨꯃꯥꯔ ꯕꯦꯟꯖꯥꯃꯤꯟ ꯍꯥꯏꯅ ꯀꯧꯔꯝꯃꯤ꯫ ꯑꯁꯨꯝꯅ ꯁꯨꯝ ꯆꯍꯤꯗꯤ ꯐꯅ ꯌꯥꯝꯅ ꯍꯧꯈ꯭ꯔꯦ꯫ ꯋꯥꯄꯣꯛꯄꯤ ꯀꯧꯕ ꯈꯨꯜ ꯑꯁꯤꯗ ꯄꯣꯛꯄ ꯑꯉꯥꯡ ꯄꯤꯁꯛ ꯅꯋꯥ ꯑꯣꯏꯔꯝꯕꯁꯤꯡ ꯑꯗꯨꯁꯨ ꯃꯇꯝꯒꯤ ꯃꯇꯨꯡ ꯏꯟꯅ ꯂꯩꯁꯥ ꯄꯥꯈꯪ ꯄꯨꯡꯀꯛ ꯐꯥꯕ ꯍꯥꯏꯕꯗꯨ ꯑꯣꯏꯔꯦ꯫ ꯅꯨꯡꯊꯤꯜꯒꯤ ꯃꯇꯝꯅꯤ꯫ ꯍꯥꯟꯅꯒꯤ ꯃꯇꯧꯒꯨꯝꯅ ꯉꯁꯤꯁꯨ ꯑꯍꯨꯝ ꯑꯗꯨ ꯍꯧꯅꯗꯨꯅ ꯊꯣꯏꯕꯤꯈꯣꯏꯒꯤ ꯌꯨꯝ ꯇꯝꯅ ꯂꯥꯛꯂꯝꯃꯤ꯫ ꯁꯨꯃꯥꯡꯗ ꯂꯦꯞꯇꯨꯅ ꯊꯣꯏꯕꯤ ꯃꯥꯕꯨ ꯇꯥꯅꯅꯕ ꯀꯧꯔꯛꯏ꯫ ꯊꯣꯏꯕꯤ ꯃꯥꯁꯨ ꯇꯥꯔꯗꯨꯅ ꯃꯄꯥꯟꯗ ꯊꯣꯛꯂꯛꯏ꯫ "ꯑꯦ, ꯀꯩꯗꯧꯕ ꯂꯥꯛꯏꯅꯣ? ꯑꯗꯨꯗ ꯂꯦꯞꯄꯒ ꯀꯧꯗ꯭ꯔꯁꯨ ꯀꯣꯛ ꯆꯪꯉꯛꯄ ꯌꯥꯗ꯭ꯔꯣ? ꯅꯨꯡꯁꯥ ꯁꯥꯈ꯭ꯔꯀꯥꯟꯁꯤꯗ ꯑꯃꯨꯛ ꯂꯦꯞꯄꯒ ꯂꯩꯗꯣꯏ ꯁꯔꯨꯛ?" ꯅꯨꯄꯥ ꯑꯃ ꯌꯥꯎꯔꯤꯕ ꯑꯗꯨꯅ ꯈꯨꯝꯂꯛꯏ꯫ "ꯀꯩ ꯈꯨꯍꯪꯅꯣ? ꯀꯧꯔꯦ ꯍꯥꯏꯔꯗꯤ ꯐꯠ ꯐꯠ ꯊꯣꯛꯂꯛꯄ ꯌꯥꯗ꯭ꯔꯣ? ꯅꯪꯁꯨ ꯉꯥꯡꯗꯅ ꯂꯩꯗꯣꯏ ꯁꯔꯨꯛ꯫ ꯅꯣꯏ ꯄꯂꯦꯝꯒꯤ ꯏꯁꯧ ꯑꯗꯣ ꯇꯜꯂꯤꯅꯦ꯫ ꯑꯗꯨꯅꯅꯦ ꯁꯤꯗ ꯂꯦꯞꯄꯒ ꯀꯧꯔꯛꯏꯁꯦ꯫" "ꯑꯗꯨꯗ ꯂꯦꯞꯄꯒ ꯀꯧꯔꯛꯏꯗꯨꯅꯅꯦ ꯍꯦꯟꯅ ꯂꯥꯡꯉꯛꯑꯅꯤ ꯅꯨꯡꯁꯥ ꯁꯥꯈ꯭ꯔꯀꯥꯟꯁꯤꯗ꯫ ꯎꯔꯥꯎ ꯊꯔꯥꯎꯅꯤꯅ ꯑꯄꯪꯖꯥꯎꯁꯤꯗꯤ꯫" ꯊꯣꯏꯊꯣꯏꯅ, "ꯑꯄꯪꯖꯥꯎꯒꯥꯏꯗꯤ ꯍꯥꯏꯔꯛꯀꯅꯨꯀꯣ꯫ ꯍꯧꯕꯤꯔꯝꯗ꯭ꯔꯗꯤ ꯍꯧꯕꯤꯔꯝꯗꯦ ꯀꯥꯏꯅ ꯑꯃꯨꯛ ꯍꯥꯏꯔꯛꯀꯅꯤ, ꯄꯩꯔ ꯂꯩꯒꯦ ꯍꯥꯏꯔꯛꯀꯅꯤ꯫ ꯑꯩꯈꯣꯏ ꯑꯣꯏꯕꯒꯤ ꯅꯣꯏ ꯄꯂꯦꯝꯒꯤ ꯏꯁꯧꯗꯣ ꯊꯧꯁꯥꯗ ꯆꯪꯉꯛꯄꯩ ꯋꯥꯅꯤ꯫ ꯑꯇꯣꯞꯄ ꯑꯣꯏꯔꯗꯤꯅꯦ ꯁꯨꯛꯆꯪ ꯆꯪꯉꯛꯑꯔꯣꯏꯗꯕꯅꯤ꯫ ꯍꯥꯏꯗꯤ ꯅꯣꯏ ꯏꯃꯨꯡꯗꯤ ꯍꯨꯏ ꯂꯣꯏꯗ꯭ꯔꯁꯨ ꯌꯥꯔꯦꯗꯅ꯫" "ꯀꯔꯤ? ꯃꯤ ꯎꯁꯤꯠꯇ꯭ꯔꯤꯔꯣ ꯅꯪꯒꯤꯁꯦ? ꯀꯔꯦꯝꯅꯕ ꯑꯃ ꯌꯥꯎꯔꯤ꯫ ꯑꯗꯨꯗꯅꯦ ꯅꯪ ꯆꯩ ꯌꯥꯝ ꯆꯥꯗꯣꯏꯁꯦ꯫ ꯅꯪꯒꯤ ꯑꯗꯨꯒꯤ ꯋꯥꯍꯩꯗꯨꯗꯅꯦ ꯑꯩꯈꯣꯏ ꯄꯂꯦꯝꯅ ꯊꯃꯣꯏ ꯀꯥꯏꯔꯤꯁꯦ꯫ ꯆꯨꯝꯕꯨ ꯆꯨꯝꯗ꯭ꯔꯣ ꯑꯍꯜꯁꯤꯅ ꯍꯥꯏꯁꯦ? ꯅꯁꯛꯇꯣ ꯈꯔ ꯈꯔ ꯌꯦꯡꯉꯒ ꯋꯥ ꯉꯥꯡꯉꯨ, ꯅꯠꯇ꯭ꯔꯗꯤꯅꯦ ꯆꯣꯞꯀꯅꯤ꯫" "ꯀꯩꯗꯧꯕꯒꯤ ꯆꯣꯞꯇꯣꯏꯕ? ꯑꯁꯦꯡꯕ ꯍꯥꯏꯕꯗ꯫ ꯑꯗꯨꯒ ꯑꯩꯒꯤ ꯁꯛꯇ ꯍꯥꯏꯈꯤꯕꯁꯨ ꯅꯠꯇꯦ꯫ ꯑꯍꯜꯗ ꯁꯤꯒꯨꯝꯕ ꯋꯥꯍꯩ ꯑꯁꯦ ꯁꯤꯖꯤꯟꯅꯕ ꯍꯩꯇꯦ꯫ ꯑꯩ ꯅꯪꯉꯣꯟꯗꯅꯦ ꯍꯥꯏꯁꯦ꯫ ꯍꯣꯏ, ꯏꯁꯧꯕꯨꯗꯤ ꯂꯥꯡꯉꯤ ꯅꯣꯏ ꯃꯥꯁꯦ꯫ ꯑꯗꯨ ꯑꯣꯏꯔꯁꯨ ꯌꯥꯝ ꯐꯩ, ꯅꯪꯗꯧꯅ ꯅꯆꯤꯟ ꯀꯟꯗꯦ꯫ ꯀꯔꯤ? ꯉꯁꯥꯏꯗꯩ ꯍꯥꯏꯁꯦ ꯑꯩꯉꯣꯟꯗꯅꯦ ꯀꯥꯏꯅ? ꯍꯣ ꯏꯕꯨꯡꯉꯣ, ꯆꯤꯟꯗꯤꯅꯦ ꯑꯩꯉꯣꯟꯗꯒꯤ ꯅꯪꯅꯕꯨ ꯍꯦꯟꯅ ꯀꯟꯈ꯭ꯔꯦ꯫ ꯅꯁꯛꯇꯨꯒ ꯈꯠꯅꯕ ꯍꯧꯕ ꯂꯥꯛꯏꯔꯣ? ꯑꯩ ꯁꯛ ꯀꯩꯗꯧꯔꯒꯦ? ꯌꯥꯝ ꯊꯤꯔꯕ꯭ꯔꯅꯦ? ꯃꯤ ꯑꯩꯒꯤ ꯅꯨꯄꯥ ꯊꯣꯛꯄ ꯁꯛꯁꯤꯗꯅꯦ ꯅꯨꯄꯤ ꯃꯌꯥꯝꯁꯤꯅ ꯀꯦꯟꯅꯔꯤꯁꯦ꯫ ꯏꯁ, ꯑꯍꯥꯌꯣ, ꯀꯔꯤꯌꯥ? ꯅꯪꯒꯤ ꯁꯛꯁꯤꯗ ꯉꯥꯎꯔꯤꯕ? ꯅꯪꯉꯣꯟꯗ ꯉꯥꯎꯔꯤꯕ ꯅꯨꯄꯤꯗꯨꯕꯨ ꯀꯔꯝꯕ ꯅꯨꯄꯤꯅꯣꯅꯦ? ꯊꯣꯏꯕꯤ ꯑꯩꯒ ꯋꯥꯔꯤ ꯁꯥꯟꯅꯔꯨꯒꯦꯅꯦ꯫ ꯀꯩꯅꯣ? ꯅꯨꯄꯤꯅ ꯑꯩ ꯄꯥꯝꯃꯦ ꯍꯥꯏꯔꯒ ꯅꯪꯅ ꯑꯗꯨꯛ ꯁꯥꯎꯔꯤꯗꯨꯅ? ꯌꯥꯔꯦ ꯏꯕꯨꯡꯉꯣ, ꯅꯪ ꯌꯥꯝ ꯅꯣꯛꯅꯤꯡꯉꯛꯀꯗꯧꯔꯦ꯫ ꯁꯥꯎꯕ ꯅꯠꯇꯦ ꯑꯩꯒꯤꯁꯦ, ꯈꯪꯉꯕ? ꯀꯔꯦꯝꯅꯩꯅꯤ, ꯁꯤꯕꯨ ꯈꯪꯗꯕ꯭ꯔꯣ? ꯅꯠꯇꯦ, ꯅꯠꯇꯦ꯫ ꯅꯪꯒꯤꯁꯦ ꯑꯩ ꯄꯥꯝꯕ ꯃꯥꯟꯕ ꯑꯃ ꯌꯥꯎꯔꯤ꯫ ꯚꯥꯞ ꯐꯕꯤꯔꯅꯨ, ꯄꯥꯝꯖꯗꯦ꯫ ꯅꯆꯤꯟ ꯈꯨꯀꯟꯗꯨꯒ ꯄꯥꯟꯅꯕꯒ ꯉꯝꯖꯔꯔꯣꯏ ꯑꯩ꯫ ꯑꯣ, ꯄꯥꯝꯗꯤ ꯄꯥꯝꯃꯝꯃꯤꯕ ꯑꯣꯏꯔꯦ꯫ ꯊꯣꯏꯕꯤ ꯄꯥꯈꯠꯂꯞ ꯇꯧꯅ ꯋꯥ ꯁꯝꯖꯤꯜꯂꯛꯏ꯫ ꯌꯥꯔꯦꯁꯦ, ꯑꯩ ꯅꯪꯒ ꯉꯥꯡꯅꯕ ꯉꯝꯖꯄꯣꯠ ꯅꯠꯇꯦ꯫ ꯑꯇꯣꯟꯅ, ꯌꯥꯔꯦ, ꯀꯩꯗꯧꯔꯒꯦ? ꯅꯣꯏ ꯑꯅꯤꯒꯤ ꯃꯔꯩꯁꯤꯗꯤꯕꯀꯣ, ꯑꯃꯅ ꯍꯦꯟꯗꯦ ꯑꯃꯅ ꯇꯥꯗꯦꯗꯨꯅꯤ꯫ ꯀꯩꯅꯣ ꯍꯥꯏꯕꯅꯤꯗ, ꯍꯧꯖꯤꯛ ꯐꯥꯎꯕ ꯌꯦꯠꯅꯕ ꯂꯣꯏꯔꯝꯗꯦꯅꯦ꯫ ꯈꯠꯅꯕ ꯍꯧꯕ ꯂꯥꯛꯄꯒ ꯆꯞ ꯃꯥꯟꯅꯔꯦ꯫ ꯈꯠꯅꯍꯧꯔꯒꯦꯔꯕ ꯅꯣꯏ ꯑꯅꯤ? ꯀꯥꯏ ꯆꯠꯂꯨꯏꯕ ꯅꯪꯅ? ꯏꯪꯈꯣꯜ ꯄꯥꯟꯅꯔꯨꯏ ꯑꯣꯏꯔꯝꯅꯤꯅꯦ꯫ ꯍꯦꯛ ꯂꯥꯛꯄꯒ ꯌꯨꯝꯗ ꯍꯥꯟꯅ ꯁꯨꯡꯆꯪ ꯆꯪꯉꯛꯑꯣꯏ꯫ ꯅꯪꯅ ꯏꯪꯈꯣꯜꯂꯣꯝꯗ ꯍꯥꯟꯅ ꯑꯗꯨꯝ꯫ ꯀꯩꯗꯧꯔꯒꯦ? ꯍꯨꯔꯥꯟꯕ ꯆꯪꯕ꯭ꯔꯣ ꯑꯩꯕꯣ? ꯍꯩ ꯊꯤꯔꯨꯕꯅꯤ꯫ ꯈꯪꯅ ꯈꯪꯅ ꯍꯪꯉꯛꯏꯗꯨꯅ ꯀꯩꯅꯣ? ꯆꯥꯕꯗꯤ ꯅꯪꯅ ꯃꯀꯣꯛ ꯆꯤꯡꯅꯤꯅꯦ꯫ ꯃꯔꯩ ꯌꯦꯠꯅ ꯂꯣꯏꯔꯕꯅꯤꯅ ꯑꯩꯉꯣꯟꯗ ꯑꯃꯨꯛ ꯇꯥꯔꯛꯑꯕ꯭ꯔꯣ? ꯑꯩꯅ ꯍꯧꯕ꯭ꯔꯣ ꯑꯗꯨꯕꯣ? ꯉꯥꯡꯉꯨꯕ ꯑꯩꯅ ꯂꯥꯜꯂꯤꯅꯦ ꯁꯤꯗꯤ꯫ ꯇꯤꯟ ꯀꯥꯡ ꯂꯤꯟꯅ ꯆꯤꯛꯀꯅꯤꯅ ꯍꯥꯏꯕꯤꯕꯒꯤ ꯋꯥꯅꯤ꯫ ꯑꯗꯨꯒ ꯃꯁꯤꯒꯤ ꯅꯨꯄꯥꯔ ꯅꯨꯄꯤꯔ ꯈꯪꯗꯕꯁꯦ ꯀꯩꯗꯧꯕꯩ ꯄꯨꯔꯛꯏꯅꯣ? ꯃꯆꯤꯟ ꯈꯨꯀꯟꯁꯤꯒ ꯃꯥ ꯌꯥꯝ ꯆꯥꯟꯅꯗꯦ꯫ ꯊꯣꯏꯊꯣꯏ ꯃꯈꯥ ꯇꯥꯔꯛꯀꯦ ꯇꯧꯕꯅꯦ, ꯑꯗꯨꯕꯨ ꯁꯅꯥꯅ ꯃꯔꯛ ꯊꯠꯈ꯭ꯔꯦ꯫ ꯋꯥꯊꯤ ꯋꯥꯔꯦꯝꯅ ꯁꯨꯝ ꯉꯥꯡꯗꯅ ꯂꯩꯔꯣ, ꯃꯇꯝꯁꯦ ꯁꯨꯝ ꯁꯨꯝ ꯍꯧꯈꯤꯅꯕ꯫ ꯍꯣꯏꯁꯦ, ꯀꯥꯏ ꯆꯠꯂꯨꯁꯦ ꯍꯥꯏꯅꯣ? ꯅꯠꯇ꯭ꯔꯒ ꯆꯨꯝꯅ ꯁꯨꯝ ꯂꯥꯛꯄ꯭ꯔꯣ? ꯑꯇꯣꯟꯅ ꯑꯃꯨꯛ ꯍꯧꯖꯤꯛ ꯈꯛꯇ ꯒ꯭ꯌꯥꯟ ꯇꯥꯕꯤ ꯑꯃꯨꯛ ꯁꯥꯔꯛꯇꯨꯅ, ꯉꯁꯥꯏꯅ ꯑꯗꯨ ꯍꯪꯉꯗꯤ ꯐꯔꯣꯏꯗ꯭ꯔꯣ? ꯍꯟꯕꯨ ꯍꯜꯂꯛꯑꯝꯃꯅꯤ꯫ ꯒ꯭ꯌꯥꯟ ꯇꯥꯕꯤ ꯁꯥꯕꯒꯤ ꯋꯥ ꯅꯠꯇꯦꯅꯦ꯫ ꯍꯪꯗ꯭ꯔꯁꯨ ꯅꯣꯏꯗꯤ ꯀꯣꯛ ꯍꯥꯏꯔꯛꯄ ꯌꯥꯗꯕ꯭ꯔꯣ?" ꯁꯅꯥꯅ, "ꯍꯥꯏꯕꯒꯤ ꯃꯇꯝꯕꯨ ꯄꯤꯕꯤꯕ꯭ꯔꯣ ꯅꯣꯏ ꯑꯍꯨꯝꯅ ꯑꯋꯥꯏ ꯑꯈꯨꯝ ꯇꯧꯅꯔꯤꯀꯥꯟꯗ?" "ꯍꯣꯏ, ꯑꯗꯣ ꯀꯥꯏ ꯆꯠꯁꯦ ꯍꯥꯏꯕꯅꯣꯕ? ꯅꯨꯡꯁꯥꯁꯨ ꯁꯥꯔꯤ꯫" "ꯍꯥꯏꯔꯤꯁꯦ ꯂꯣꯏꯐꯥꯎ ꯍꯥꯟꯅꯗꯤ ꯑꯝꯇ ꯇꯥꯈꯣꯗꯅ ꯏꯕꯦꯝꯃ꯫" ꯑꯇꯣꯟ ꯑꯃꯨꯛ ꯃꯈꯥ ꯇꯥꯔꯛꯏ, "ꯍꯨꯔꯥꯟ ꯅꯂꯥꯒꯤ ꯊꯕꯛꯄꯨ ꯃꯇꯥꯡ ꯃꯇꯝꯒ ꯑꯃꯨꯛ ꯂꯩꯕ꯭ꯔꯣ? ꯃꯤ ꯇꯨꯝꯅꯕ ꯃꯇꯝꯁꯤꯗ ꯆꯠꯍꯧꯒꯗꯕ꯫" "ꯈꯪꯉꯕꯅꯦ ꯑꯩꯅ ꯍꯨꯔꯥꯟ ꯅꯂꯥꯒꯤ ꯊꯕꯛ ꯑꯣꯏꯔꯝꯃꯅꯤ ꯍꯥꯏꯕꯁꯦ꯫ ꯅꯨꯡꯁꯥ ꯁꯥꯈ꯭ꯔꯕ ꯃꯇꯝꯁꯤꯗ ꯑꯩꯈꯣꯏꯗ ꯂꯥꯛꯄꯒꯤ ꯃꯔꯝꯗꯣ ꯑꯗꯨ ꯅꯠꯇ꯭ꯔꯗꯤ ꯂꯩꯇꯦꯕ꯫" "ꯍꯨꯔꯥꯟꯕ ꯆꯤꯡꯗꯦꯍꯦ꯫ ꯃꯣꯏꯅ ꯆꯥꯕꯤꯗꯕ ꯄꯥꯝꯃꯨꯕꯒꯤ ꯊꯝꯕꯗꯣ ꯑꯩꯈꯣꯏꯅ ꯍꯦꯛꯑꯒ ꯆꯥꯕꯤꯒꯦ ꯍꯥꯏꯕꯅꯤ꯫ ꯁꯤꯗꯕꯨ ꯃꯣꯏꯅ ꯁꯥꯎꯔꯗꯤ ꯁꯥꯎꯔꯕ ꯑꯗꯨꯅꯤ꯫" "ꯀꯩꯅꯣ ꯍꯦꯛꯇꯣꯏꯁꯤꯅ?" "ꯑꯗꯨꯅꯦ ꯃꯤꯅ ꯂꯣꯏꯐꯥꯎ ꯇꯥꯎ ꯍꯥꯏꯁꯦ꯫ ꯃꯤꯅ ꯂꯣꯏꯐꯥꯎ ꯍꯥꯏꯕꯒꯤ ꯃꯇꯝꯗꯣ ꯄꯤꯔꯗꯤ ꯍꯪꯉꯛꯈꯤꯗ꯭ꯔꯣ? ꯍꯣ, ꯑꯗꯨꯕꯨꯅꯦ, ꯑꯩꯈꯣꯏꯅ ꯂꯥꯛꯏꯁꯦ ꯑꯋꯥꯡꯒꯤ ꯇꯥ ꯆꯥꯎꯕꯈꯣꯏꯒꯤ ꯅꯣꯕꯥꯞ ꯌꯥꯝꯅ ꯄꯥꯜꯂꯤꯗꯅ, ꯑꯗꯨꯗꯣ ꯍꯦꯛꯑꯒ ꯃꯦꯠꯂꯒ ꯆꯥꯁꯦ ꯍꯥꯏꯕ꯫ ꯑꯗꯨꯒꯤ ꯅꯪ ꯍꯧꯕ ꯂꯥꯛꯏꯕ, ꯈꯪꯉꯕ?" "ꯑꯦ, ꯑꯗꯨ ꯉꯁꯥꯏꯅ ꯍꯥꯏꯕ ꯌꯥꯗ꯭ꯔꯣ? ꯃꯇꯝ ꯑꯃꯨꯛ ꯃꯥꯡꯍꯟꯗꯅ ꯂꯩ꯫ ꯅꯣꯕꯥꯞ ꯍꯨꯔꯥꯜꯂꯒ ꯆꯥꯔꯝꯗꯥꯏꯗ ꯈꯛꯇꯅꯤ ꯅꯣꯏꯅ ꯑꯩ ꯅꯤꯡꯁꯤꯡꯉꯛꯇꯣꯏꯁꯦ꯫" ꯊꯣꯏꯕꯤꯒꯤ ꯋꯥꯗꯨ ꯇꯥꯕꯗ ꯃꯈꯣꯏ ꯑꯍꯨꯝꯗꯨ ꯄꯨꯟꯅ ꯅꯣꯛꯏ꯫ ꯆꯨꯝꯁꯨ ꯆꯨꯝꯂꯤꯕꯅꯤ꯫ ꯑꯗꯨꯅ ꯈꯨꯝꯕ ꯉꯝꯗ꯭ꯔꯤꯕꯅꯤ꯫ ꯃꯇꯧꯗꯨꯗ ꯊꯣꯏꯕꯤ ꯁꯥꯎꯔꯞꯅ ꯌꯦꯡꯂꯝꯂꯒ ꯃꯥꯅ ꯃꯥꯡ ꯊꯪꯗꯨꯅ ꯆꯠꯈ꯭ꯔꯦ꯫ ꯆꯠꯅ ꯆꯠꯅ ꯋꯥꯔꯤ ꯁꯥꯟꯅꯔꯤ꯫ ꯊꯣꯏꯊꯣꯏꯅ, "ꯍꯣꯏꯅꯦ, ꯅꯪꯅ ꯆꯥꯅꯤꯡꯗꯕꯕꯨ ꯀꯩ ꯂꯩꯒꯦꯅꯦ ꯍꯥ? ꯍꯥ ꯊꯣꯏꯕꯤ?" "ꯈꯠꯅꯕ ꯌꯥꯝ ꯍꯧꯖꯔꯛꯆꯅꯨꯀꯣ ꯊꯣꯏꯊꯣꯏ, ꯅꯪ ꯑꯩ ꯁꯥꯎꯖꯔꯛꯆꯅꯤ꯫" ꯑꯇꯣꯟꯅ, "ꯑꯁ ꯊꯣꯏꯊꯣꯏ, ꯈꯠꯅꯕ ꯍꯧꯔꯅꯨꯕ꯫ ꯑꯃꯨꯛ ꯀꯞꯄꯒ ꯆꯪꯈ꯭ꯔꯗꯤ ꯊꯦꯝꯅꯕ ꯉꯝꯃꯔꯣꯏ꯫ ꯉꯁꯥꯏꯗꯁꯨ ꯄꯩꯔꯒ ꯂꯥꯛꯏ ꯅꯠꯇ꯭ꯔꯣ?" "ꯍꯣꯏꯗ ꯍꯣꯏꯗ, ꯁꯨꯝ ꯂꯛꯅꯕꯅꯤꯗ ꯅꯨꯡꯁꯤꯗꯅ꯫ ꯁꯥꯎꯅꯤꯡꯕ꯭ꯔꯅꯦ? ꯊꯣꯏꯕꯤ, ꯅꯪꯅ ꯈꯔ ꯂꯛꯅꯕ ꯅꯨꯡꯉꯥꯏꯕꯁꯤꯗ ꯇꯧꯕꯅꯤ꯫ ꯁꯥꯎꯅꯨꯀꯣ, ꯐꯥꯒꯤ ꯇꯧꯕꯅꯦꯕ꯫" ꯊꯣꯏꯕꯤ ꯃꯥꯁꯨ ꯈꯪꯂꯤꯕꯅꯤ ꯐꯥꯒꯤꯅꯤ ꯍꯥꯏꯕ, ꯑꯗꯨꯕꯨ ꯀꯔꯤꯃꯠꯇ ꯈꯨꯝꯂꯛꯇꯦ꯫ ꯊꯣꯏꯊꯣꯏ ꯃꯥꯅ ꯑꯃꯨꯛ ꯑꯃꯨꯛ ꯑꯁꯨꯝꯅ ꯂꯛꯅꯔꯛꯄ ꯑꯁꯤ ꯃꯄꯥꯟ ꯊꯣꯡꯗ ꯁꯥꯎꯅꯤꯡꯕ ꯁꯥꯔꯒꯁꯨ ꯊꯃꯣꯏꯗꯗꯤ ꯌꯥꯝꯅ ꯅꯨꯡꯉꯥꯏꯖꯔꯤꯕꯅꯤ꯫ ꯁꯅꯥꯅ ꯑꯃꯨꯛ ꯃꯇꯦꯡ ꯄꯥꯡꯁꯤꯜꯂꯛꯏ꯫ "ꯊꯣꯏꯕꯤ, ꯁꯥꯎꯔꯨꯅꯨꯀꯣ꯫ ꯊꯣꯏꯊꯣꯏꯕꯨ ꯑꯁꯨꯃꯥꯏꯅ ꯑꯗꯨꯝ ꯇꯧꯖ ꯂꯩꯔꯕꯗꯨꯕꯨ?" "ꯁꯥꯎꯕꯨꯗꯤ ꯁꯥꯎꯗꯦꯗ, ꯑꯗ ꯁꯨꯝ ꯃꯁꯛꯁꯦ ꯅꯨꯡꯁꯤꯔꯛꯇꯕ꯫" ꯑꯁꯤ ꯍꯥꯏꯔꯒ ꯃꯈꯣꯏ ꯄꯨꯟꯅ ꯅꯣꯛꯃꯤꯟꯅꯩ꯫ ꯑꯁꯨꯝꯅ ꯃꯈꯣꯏ ꯃꯔꯤꯗꯨ ꯍꯔꯥꯎ ꯍꯔꯥꯎ ꯍꯩ ꯍꯦꯛꯄ ꯂꯥꯛꯃꯤꯟꯅꯔꯝꯃꯤ꯫ ꯃꯈꯣꯏ ꯃꯔꯤ ꯑꯁꯤ ꯄꯤꯁꯛ ꯄꯤꯛꯂꯤꯀꯥꯟꯗꯒꯤ ꯇꯤꯟꯅꯔꯛꯄꯅꯤ꯫ ꯑꯗꯨꯝꯁꯨ ꯈꯠꯅꯅꯤ, ꯑꯗꯨꯝꯁꯨ ꯇꯤꯟꯅꯅꯤ꯫ ꯉꯥꯏꯍꯥꯛ ꯁꯥꯎꯅꯔꯨꯔꯕꯁꯨ ꯑꯃꯨꯛ ꯍꯦꯛꯇ ꯄꯨꯟꯈꯤ꯫ ꯋꯥ ꯉꯥꯡꯕꯗ ꯄꯟ ꯂꯩꯇꯦ, ꯗꯣꯡ ꯗꯣꯡ ꯑꯗꯨꯃꯛ ꯉꯥꯡꯕꯅꯤ꯫ ꯑꯗꯨꯛꯀꯤ ꯃꯇꯤꯛ ꯅꯨꯡꯁꯤꯅꯅ ꯊꯥꯖꯅꯅ ꯂꯣꯏꯅꯔꯛꯄꯅꯤ꯫ ꯄꯤꯛꯂꯤꯉꯩꯗꯒꯤ ꯄꯨꯜꯂꯛꯄ ꯑꯗꯨꯅ ꯍꯧꯖꯤꯛ ꯐꯥꯎꯕ ꯊꯥꯗꯣꯛꯅꯕ ꯌꯥꯗ ꯄꯨꯝꯅꯃꯛ ꯄꯨꯜꯂꯤ꯫ ꯊꯣꯏꯊꯣꯏ ꯅꯨꯄꯥ ꯑꯣꯏꯖꯔꯕꯁꯨ ꯀꯩꯁꯨ ꯈꯟꯗꯦ꯫ ꯅꯨꯄꯤ ꯑꯍꯨꯝ ꯑꯗꯨꯁꯨꯅꯤ꯫ ꯑꯗꯨꯛꯀꯤ ꯃꯇꯤꯛ ꯆꯥꯟꯅꯖꯕ ꯃꯔꯨꯞ ꯃꯔꯤꯅꯤ꯫ ꯂꯩꯀꯥꯏ ꯃꯤꯅ ꯐꯥꯎꯕ ꯍꯥꯏꯅꯔꯤꯕꯅꯤ, ꯃꯈꯣꯏ ꯃꯔꯤꯒꯤ ꯈꯨꯇꯤꯟꯅ ꯑꯁꯤꯕꯨ ꯀꯂꯛꯅꯔꯤꯕꯅꯤ꯫ ꯀꯂꯛꯄ ꯃꯤꯅ ꯊꯤꯅ ꯍꯥꯏꯅꯔꯕꯁꯨ ꯃꯈꯣꯏ ꯃꯔꯤꯗꯤ ꯅꯥꯆꯨꯡꯗꯦ꯫ ꯑꯣꯟꯁꯤꯟꯗꯨꯅ ꯑꯗꯨꯝ ꯈꯠꯅꯔꯤꯕꯅꯤ꯫ ꯃꯈꯣꯏ ꯃꯆꯤꯟ ꯀꯟꯕꯗ ꯂꯝꯕꯥ ꯂꯩꯇꯦ꯫ ꯑꯗꯨꯕꯨ ꯍꯥꯏꯅꯕ ꯂꯩ, ꯅꯨꯄꯤꯒ ꯅꯨꯄꯥꯒ ꯃꯔꯨꯞ ꯑꯣꯏꯕ ꯌꯥꯗꯦ ꯍꯥꯏꯅ ꯑꯍꯜꯁꯤꯡꯅ ꯍꯥꯏꯅꯕꯗꯨꯃꯛ ꯊꯣꯛꯂꯔꯦ꯫ ꯊꯣꯏꯕꯤ ꯃꯥꯒꯤ ꯃꯐꯝꯗ ꯃꯇꯝꯒꯤ ꯃꯇꯨꯡ ꯏꯟꯅ ꯋꯥꯈꯜ ꯃꯄꯨꯡ ꯐꯥꯔꯛꯄꯒꯤ ꯊꯣꯏꯊꯣꯏ ꯃꯥꯕꯨ ꯈꯟꯖꯔꯛꯄ, ꯅꯨꯡꯁꯤꯖꯔꯛꯄ ꯑꯣꯏꯔꯝꯃꯤ꯫ ꯑꯗꯨꯕꯨ ꯃꯥꯅ ꯅꯨꯄꯤ ꯑꯣꯏꯔꯨꯕꯅ ꯀꯤꯖꯕꯅꯤ꯫ ꯅꯨꯄꯥ ꯃꯉꯣꯟꯗ ꯍꯥꯏꯕ ꯉꯝꯗꯕꯅꯤ꯫ ꯀꯔꯤꯒꯨꯝꯕ ꯍꯥꯏꯔꯨꯔꯒ ꯃꯔꯨꯞ ꯑꯃꯒꯤ ꯃꯤꯠꯌꯦꯡꯗ ꯊꯝꯂꯤꯕ ꯊꯥꯖꯕ ꯑꯁꯤ ꯐꯥꯎꯕ ꯃꯥꯡꯈꯤꯒꯗ꯭ꯔꯥ ꯍꯥꯏꯅ ꯀꯤꯖꯕ ꯐꯥꯎꯕꯅꯤ꯫ ꯋꯥꯐꯝ ꯑꯁꯤꯃꯛ ꯃꯇꯥ ꯑꯅꯤꯅꯁꯨ ꯈꯪꯏ, ꯑꯗꯨꯕꯨ ꯊꯣꯏꯕꯤꯒꯤ ꯋꯥꯈꯜꯂꯣꯟꯒꯤ ꯃꯇꯨꯡ ꯏꯟꯅ ꯃꯇꯥ ꯃꯥꯅ ꯍꯥꯏꯗꯕꯅꯤ꯫ ꯃꯈꯣꯏꯁꯨ ꯋꯥ ꯑꯗꯨ ꯀꯥꯡꯊꯣꯛꯂꯝꯗꯦ꯫ ꯊꯣꯏꯕꯤꯅ ꯄꯥꯝꯗꯕ ꯊꯕꯛꯇꯤ ꯇꯧꯕ ꯄꯥꯝꯗꯕꯅꯤ ꯃꯈꯣꯏꯅꯁꯨ꯫ ꯑꯗꯨꯕꯨ ꯊꯣꯏꯊꯣꯏ ꯃꯥꯅꯗꯤ ꯀꯔꯤꯃꯠꯇ ꯈꯪꯖꯕ ꯅꯠꯇꯦ꯫ ꯑꯗꯨꯝ ꯆꯨꯝꯗ꯭ꯔꯤꯡꯅꯤ꯫ ꯃꯔꯨꯞ ꯑꯃꯒꯤ ꯃꯔꯤꯗꯒꯤ ꯍꯦꯟꯅ ꯀꯔꯝꯅꯗꯤ ꯈꯪꯂꯨꯒꯅꯤ ꯅꯣꯡꯃꯇ ꯊꯣꯏꯕꯤ ꯃꯥꯅꯁꯨ ꯆꯤꯡꯅꯕ ꯌꯥꯕ ꯊꯕꯛ ꯅꯣꯡꯃꯇ ꯇꯧꯗꯕꯅ꯫ ꯉꯥꯏꯍꯥꯛꯀꯤ ꯃꯇꯨꯡ ꯍꯩ ꯑꯗꯨ ꯍꯦꯛꯂꯨꯔꯗꯨꯅ ꯊꯣꯏꯕꯤꯈꯣꯏꯒꯤ ꯌꯨꯝꯗ ꯄꯨꯔꯛꯇꯨꯅ ꯁꯅꯥꯅ ꯃꯦꯠꯇꯨꯅ ꯆꯥꯃꯤꯟꯅꯩ꯫ ꯊꯣꯏꯊꯣꯏꯅ, "ꯑꯁ, ꯀꯩ ꯈꯨꯍꯥꯎꯅꯣꯍꯦ ꯁꯤꯗꯤ? ꯅꯠꯇꯦ ꯁꯅꯥ, ꯅꯈꯨꯠꯀ ꯍꯥꯝꯗꯕꯤꯗ ꯃꯦꯠꯄ꯭ꯔꯕ? ꯑꯇꯣꯟ ꯍꯣꯏ ꯊꯣꯏꯕꯤ ꯍꯣꯏꯅ ꯅꯣꯡꯃꯇ ꯁꯨꯃꯥꯏꯅ ꯍꯥꯎꯅ ꯃꯦꯠꯄ ꯍꯩꯇꯦ ꯍꯥꯏꯕ꯫" "ꯑꯩꯅ ꯃꯦꯠꯄꯕꯨ ꯍꯥꯎꯇꯦ ꯍꯥꯏꯕ꯭ꯔꯣ? ꯁꯅꯥꯒꯤ ꯈꯨꯠ ꯍꯥꯏꯔꯦꯗꯅ꯫" ꯑꯇꯣꯟ ꯁꯨꯛꯂꯨꯞ ꯇꯧꯏ꯫ "ꯊꯣꯏꯊꯣꯏ, ꯀꯔꯤ ꯈꯨꯍꯥꯏꯅꯣꯗ? ꯑꯃꯁꯤꯅ ꯃꯔꯣꯜ ꯑꯃ ꯊꯥꯒꯠꯂꯤꯈꯩ ꯍꯔꯥꯎꯖꯕ ꯑꯣꯏꯅ ꯍꯦꯛ ꯇꯧꯔꯗꯅ꯫" ꯁꯅꯥ ꯁꯥꯎꯅꯤꯡꯅ ꯃꯃꯤꯠ ꯑꯗꯨ ꯐꯩꯅ ꯌꯦꯡꯂꯛꯏ꯫ ꯊꯣꯏꯕꯤ ꯁꯅꯥꯒꯤ ꯃꯤꯠꯌꯦꯡ ꯑꯗꯨꯗ ꯅꯣꯛꯂꯒ ꯍꯥꯏꯔꯛꯏ, "ꯑꯇꯣꯟ, ꯌꯥꯔꯦ, ꯂꯦꯞꯍꯧꯔꯁꯦ꯫ ꯃꯪꯗ ꯎꯗꯧ ꯃꯥꯜꯂꯦ ꯈꯨꯌꯦꯡꯁꯦ꯫ ꯁꯅꯥꯒꯤ ꯃꯤ ꯍꯥꯠꯀꯗꯕ ꯃꯥꯟꯕ ꯃꯤꯠꯌꯦꯡꯁꯦ ꯑꯃꯨꯛ ꯌꯦꯡꯉꯛꯑꯦꯕ, ꯂꯦꯞꯍꯧꯔꯣꯍꯦ꯫" "ꯍꯣꯏꯅꯦ, ꯇꯨꯝꯗ ꯇꯨꯝꯁꯤꯟꯈꯤꯗꯧ ꯃꯥꯜꯂꯦ ꯈꯨꯌꯦꯡꯁꯦ꯫ ꯃꯀꯨ ꯐꯥꯎ ꯑꯁꯨꯃꯥꯏ ꯌꯦꯡꯉꯝꯃꯣꯏ ꯃꯤ ꯆꯥꯔꯝꯗꯥꯏꯗ꯫ ꯑꯣ, ꯃꯤꯆꯪꯒ ꯎꯏ꯫ ꯑꯗꯨꯁꯨ ꯃꯣꯏ ꯑꯅꯤꯃꯛ ꯆꯪꯗꯅ ꯑꯩꯕꯨ ꯁꯤꯗꯕ꯫ ꯐꯔꯦ ꯐꯔꯦ, ꯑꯗꯨ ꯑꯣꯏꯗꯤ ꯊꯣꯏꯊꯣꯏꯅ ꯑꯩꯒꯤ ꯃꯤꯆꯪ ꯇꯥꯔꯦꯗꯅ꯫ ꯑꯇꯣꯟ ꯑꯃꯗꯤ ꯊꯣꯏꯕꯤ ꯆꯞ ꯃꯥꯟꯅꯕ ꯈꯣꯟꯐꯝꯗ ꯍꯥꯏꯔꯛꯏ꯫ ꯍꯣ ꯑꯣꯏꯖꯧꯋꯣ, ꯀꯂꯛꯆꯗꯤꯌꯦ꯫ ꯆꯥꯟꯁꯨ ꯌꯥꯝ ꯆꯥꯟꯅꯖꯩ ꯅꯣꯏ ꯑꯅꯤꯃꯛ꯫ ꯑꯁꯨꯝꯅ ꯍꯔꯥꯎ ꯍꯔꯥꯎ ꯍꯩ ꯃꯦꯠꯄ ꯑꯗꯨ ꯆꯥꯃꯤꯟꯅꯔꯕ ꯃꯇꯨꯡꯗ ꯊꯦꯡꯖꯤꯜꯂꯛꯂꯕꯅ ꯃꯈꯣꯏꯁꯨ ꯃꯌꯨꯝ ꯃꯌꯨꯝꯗ ꯍꯟꯅꯈ꯭ꯔꯦ꯫ ꯃꯦꯝꯊꯣꯏ ꯃꯁꯨ ꯅꯨꯄꯥ ꯍꯜꯂꯛꯄ ꯎꯕꯗ ꯍꯥꯏꯔꯛꯏ, "ꯏꯁꯨ ꯊꯣꯏ, ꯅꯪ ꯍꯜꯂꯛꯂꯕ꯭ꯔꯥ? ꯉꯁꯤꯗꯤ ꯈꯔ ꯊꯦꯡꯕ ꯃꯥꯜꯂꯤꯅꯦꯍꯦ꯫ ꯋꯥ ꯑꯝꯇ ꯍꯥꯏꯒꯦ ꯇꯧꯕꯅꯤ꯫" "ꯑꯕꯣꯛ, ꯉꯁꯤꯗꯤ ꯈꯔ ꯊꯦꯡꯗꯣꯛꯈ꯭ꯔꯦ꯫ ꯑꯗꯣ ꯀꯩ ꯋꯥ ꯍꯥꯏꯒꯦ ꯍꯥꯏꯕꯅꯣ?" "ꯉꯁꯥꯏꯗꯣ ꯀꯣꯅꯨꯡꯗꯒꯤ ꯃꯤ ꯂꯥꯛꯑꯝꯃꯤ꯫ ꯅꯪꯕꯨ ꯂꯥꯛꯅꯅꯕ ꯍꯥꯏꯔꯝꯃꯤ꯫ ꯍꯟꯗꯛꯇꯤ ꯆꯠꯇꯕꯁꯨ ꯌꯥꯒꯗꯕ ꯃꯥꯟꯗꯦ꯫ ꯏꯁꯨꯕꯨ ꯀꯔꯤ ꯍꯥꯏꯔꯤꯕ? ꯑꯕꯣꯛꯇꯤ ꯆꯠꯂꯨꯕꯅ ꯐꯒꯗ꯭ꯔꯥ ꯍꯥꯏꯅ ꯈꯜꯂꯤ꯫" ꯊꯣꯏꯊꯣꯏ ꯉꯥꯏꯍꯥꯛꯇꯤ ꯋꯥꯈꯜ ꯃꯨꯟꯅ ꯈꯟꯕꯗꯧꯅ ꯇꯨꯃꯤꯟꯅ ꯂꯩ, ꯑꯗꯨꯕꯨ ꯊꯧꯁꯥꯗ ꯈꯨꯝꯂꯛꯏ, "ꯑꯁ, ꯑꯩ ꯆꯠꯂꯣꯏꯗ ꯑꯕꯣꯛ꯫ ꯀꯩꯗꯧꯕꯒꯤ ꯑꯕꯣꯛ ꯈꯛ ꯊꯅꯝꯃꯒ ꯑꯩꯅ ꯆꯠꯇꯣꯏꯅꯣ? ꯂꯥꯛꯅꯤꯡꯕꯁꯤꯡꯗꯣ ꯂꯥꯛꯆꯁꯅꯨ꯫" "ꯏꯁꯨ ꯊꯣꯏ, ꯅꯪꯕꯨ ꯋꯥꯈꯜ ꯃꯨꯟꯅ ꯈꯜꯂꯨꯅꯦꯍꯦ꯫ ꯑꯕꯣꯛꯇꯤ ꯄꯥꯈꯠꯂꯤꯅꯦ꯫" "ꯀꯩꯁꯨ ꯈꯜꯂꯨꯅꯨ ꯑꯕꯣꯛ, ꯑꯗꯨꯏ ꯁꯔꯨꯛꯄꯨꯗꯤꯅꯦ, ꯍꯣꯔꯦꯟꯒꯤ ꯏꯟꯖꯥꯡ ꯈꯜꯂꯨꯁꯤ ꯂꯥꯛꯑꯣ꯫ ꯀꯔꯤ ꯊꯣꯡꯁꯤꯒꯦꯗꯣ, ꯑꯕꯣꯛꯅ ꯆꯥꯅꯤꯡꯕ ꯏꯟꯁꯥꯡ ꯊꯣꯡꯗꯣꯏꯅꯦ꯫" ꯃꯦꯝꯊꯣꯏ ꯃꯁꯨꯒꯤ ꯋꯥꯈꯜ ꯃꯨꯟꯅ ꯈꯪꯏ, ꯃꯥꯅ ꯍꯥꯏꯔꯁꯨ ꯌꯥꯗ꯭ꯔꯕꯗ ꯍꯥꯏꯔꯨꯗ꯭ꯔꯦ꯫ ꯀꯥꯟꯅꯗꯦ, ꯃꯁꯨꯒꯤ ꯑꯄꯥꯝꯕ ꯇꯧꯔꯁꯅꯨ ꯍꯥꯏꯕ, ꯑꯗꯨꯕꯨ ꯊꯃꯣꯏꯗꯗꯤ ꯅꯣꯛꯆꯩ ꯑꯁꯣꯟꯕꯤ ꯃꯥꯒꯤꯗꯃꯛꯇ ꯊꯣꯏꯊꯣꯏꯅ ꯋꯥꯖꯕꯁꯤ ꯎꯕꯗ꯫ ꯃꯄꯨ ꯃꯥꯒꯤ ꯂꯤꯂꯥ ꯑꯉꯛꯄꯅꯤ꯫ ꯀꯅꯥꯅꯁꯨ ꯇꯝꯕ ꯉꯝꯗꯦꯗꯣ, ꯉꯁꯤꯅ ꯀꯔꯤ, ꯍꯌꯦꯡꯅ ꯀꯔꯤ꯫ ꯊꯥꯖꯗꯕ, ꯇꯝꯕ ꯉꯝꯗꯕ ꯉꯥꯛꯇꯅꯤ ꯊꯣꯛꯂꯤꯕ, ꯑꯣꯏꯔꯛꯂꯤꯕ꯫ ꯑꯣꯏꯔꯛꯀꯅꯤ ꯍꯥꯏꯕ ꯁꯨꯡꯈꯟ ꯈꯟꯗꯕ ꯀꯌꯥꯁꯨ ꯑꯣꯏꯔꯛꯇꯕ ꯅꯠꯇꯦꯗꯣ꯫ ꯌꯦꯡꯕ ꯇꯥꯔꯦ ꯃꯄꯨ ꯃꯥꯒꯤ ꯂꯤꯂꯥ ꯀꯔꯝꯅꯕꯨ ꯁꯥꯟꯅꯔꯤꯕ꯫ ꯃꯊꯪꯒꯤ ꯑꯌꯨꯛꯅꯤ꯫ ꯁꯅꯥ ꯑꯗꯨ ꯁꯣꯔ ꯊꯕꯦꯠ ꯊꯕꯦꯠ ꯍꯣꯟꯕ ꯃꯈꯩ ꯊꯣꯏꯊꯣꯏꯈꯣꯏꯒꯤ ꯁꯨꯃꯥꯡꯗ ꯂꯦꯞꯂꯔꯦ꯫ ꯋꯥ ꯏꯪꯅ ꯍꯥꯏꯕ ꯍꯩꯇꯕ ꯅꯨꯄꯤ ꯑꯁꯤ ꯉꯁꯤꯁꯨ ꯈꯣꯟꯖꯥꯎ ꯊꯥꯕ ꯃꯈꯩ ꯀꯧꯔꯛꯏ꯫ "ꯊꯣꯏꯊꯣꯏ! ꯍꯣ ꯊꯣꯏꯊꯣꯏ! ꯑꯕꯣꯛ ꯂꯩꯇ꯭ꯔꯣ? ꯍꯩꯃꯥ, ꯂꯣꯏ ꯁꯤꯔꯖꯥꯠꯂꯣ ꯁꯤꯕꯣ?" ꯊꯣꯏꯊꯣꯏ ꯁꯅꯥꯅ ꯁꯞꯇ꯭ꯔ ꯑꯃꯗ ꯀꯧꯔꯤꯕꯗꯨ ꯇꯥꯔꯗꯨꯅ ꯄꯥꯈꯠꯇꯨꯅ ꯆꯦꯟꯊꯣꯔꯛꯏ꯫ "ꯀꯩꯗꯧꯔꯒꯦ ꯁꯅꯥ, ꯑꯗꯨ ꯌꯥꯝ ꯀꯟꯅ ꯀꯧꯔꯤꯗꯨꯕꯣ? ꯀꯅꯥ ꯁꯤꯕ ꯌꯥꯎꯔꯒꯦꯕ? ꯑꯕꯣꯛꯀꯁꯦ ꯃꯅꯥ ꯂꯣꯏ ꯄꯪꯕ ꯇꯥꯔꯦ ꯍꯅꯨꯊꯪꯁꯤꯗ꯫ ꯄꯨꯟꯁꯤ ꯇꯦꯜꯍꯜꯂꯒꯦ ꯈꯜꯂꯕ꯭ꯔꯕ? ꯀꯔꯤ ꯈꯨꯀꯧꯅꯣ? ꯅꯤꯡꯊꯧꯒꯤ ꯄꯥꯎꯃꯤ ꯑꯣꯏꯕ ꯌꯥꯔꯅꯤ ꯍꯧꯃꯟꯈ꯭ꯔꯦ ꯅꯈꯣꯜꯗꯣ꯫" "ꯇꯥꯅꯤꯡꯗꯦꯍꯦ, ꯃꯤꯅ ꯀꯧꯕꯗꯤ ꯇꯥꯕ꯭ꯔꯣ ꯅꯪ? ꯑꯗꯨꯒ ꯃꯥꯅ ꯑꯆꯨꯝꯕꯒ ꯑꯃꯨꯛ ꯁꯥꯔꯛꯇꯅ꯫ ꯇꯥꯔꯗꯤ ꯐꯠ ꯐꯠ ꯊꯣꯛꯂꯛꯄ ꯍꯩꯇ꯭ꯔꯕ? ꯅꯨꯄꯥꯅꯕꯨ ꯑꯗꯨꯛ ꯌꯥꯝꯅ ꯃꯣꯟꯕ꯭ꯔꯣ?" "ꯑꯣ ꯁꯅꯥ ꯏꯕꯦꯝꯃ, ꯇꯥꯕꯒꯅꯤ ꯊꯣꯛꯆꯔꯛꯏꯁꯦ, ꯈꯪꯉꯕ? ꯅꯨꯄꯤ ꯑꯃ ꯑꯣꯏꯔꯒ ꯂꯤꯔꯤ ꯈꯣꯏꯔꯤꯕꯁꯨ ꯍꯩꯖꯗꯕ꯫ ꯅꯈꯣꯜꯅꯤ ꯀꯥꯏꯅ ꯕꯦꯡꯒꯨꯟꯃꯨꯛ ꯍꯧꯋꯦ꯫ ꯆꯠꯅꯔꯣꯏꯍꯦ꯫" ꯁꯅꯥ ꯁꯥꯎꯅꯤꯡꯅ, "ꯀꯔꯤꯕ ꯍꯧꯖꯤꯛꯀꯤꯗꯣ? ꯅꯃꯥꯏꯗꯨꯗ!" ꯇꯟꯖꯥ ꯑꯗꯨꯗ ꯃꯦꯝꯊꯣꯏꯁꯨ ꯁꯅꯥꯅ ꯀꯟꯅ ꯀꯟꯅ ꯀꯧꯈꯤꯕꯗꯨꯗ ꯀꯩꯗꯧꯕ ꯌꯥꯎꯔꯕꯖꯥꯠꯅꯣ ꯈꯟꯗꯨꯅ ꯃꯄꯥꯟꯗ ꯊꯣꯛꯂꯛꯏ꯫ "ꯏꯁꯨ ꯁꯅꯥ, ꯀꯩꯗꯧꯕ ꯌꯥꯎꯔꯒꯦꯅꯦ? ꯉꯁꯥꯏꯗꯒꯤ ꯏꯁꯨꯅ ꯋꯥ ꯀꯟꯅ ꯀꯟꯅ ꯉꯥꯡꯂꯤꯕꯗꯨꯕꯣ? ꯑꯕꯣꯛꯇꯤ ꯄꯥꯈꯠꯇꯅ ꯊꯣꯔꯛꯂꯤꯕꯅꯤꯅꯦꯍꯦ꯫" ꯁꯅꯥ ꯏꯈꯪ ꯈꯪꯅ ꯊꯣꯏꯊꯣꯏꯗ ꯈꯨꯄꯥꯛꯅ ꯊꯥꯒꯦ ꯇꯧꯕꯅꯤ, ꯑꯗꯨꯕꯨ ꯃꯦꯝꯊꯣꯏ ꯎꯕꯗ ꯅꯣꯛꯁꯤꯟꯅꯩ꯫ "ꯑꯕꯣꯛ, ꯀꯩꯁꯨ ꯇꯧꯕ ꯌꯥꯎꯗꯦꯗ꯫ ꯅꯁꯨ ꯅꯨꯄꯥ ꯄꯥꯈꯪꯖꯥꯎ ꯃꯅꯥ ꯄꯪꯕ ꯑꯃ ꯂꯩꯔꯤꯁꯦ, ꯑꯕꯣꯛꯇꯒꯤ ꯍꯦꯟꯅ ꯃꯅꯥ ꯄꯪꯉꯤ꯫ ꯑꯗ ꯇꯥꯅꯅꯕꯅ ꯀꯟꯅ ꯀꯟꯅ ꯍꯥꯏꯖꯕꯅꯤ꯫" "ꯍꯩꯃꯥ, ꯃꯁꯤꯗꯤꯕ, ꯇꯞꯅ ꯇꯞꯅ ꯍꯥꯏꯅꯕ ꯌꯥꯗ꯭ꯔꯅꯦꯍꯦ? ꯌꯨꯝ ꯊꯪꯅꯕ ꯃꯤꯅ ꯇꯥꯈ꯭ꯔꯗꯤ ꯈꯠꯅꯕ ꯃꯥꯜꯂꯅꯤꯅꯦ ꯅꯣꯏꯕꯣ꯫" ꯁꯅꯥ ꯊꯣꯏꯊꯣꯏ ꯃꯉꯣꯟꯗ ꯁꯥꯎꯅꯤꯡꯅ ꯌꯦꯡꯂꯛꯏ꯫ ꯃꯁꯤ ꯄꯨꯝꯅꯃꯛ ꯅꯪꯅ ꯅꯠꯇ꯭ꯔꯥ ꯍꯥꯏꯕꯒꯨꯝꯅ꯫ "ꯑꯕꯣꯛ, ꯑꯗꯨꯃꯥꯏꯅꯕꯨ ꯇꯞꯅ ꯍꯥꯏꯅꯕ ꯇꯥꯔꯝꯃꯗꯤꯅꯦ, ꯅꯁꯨꯅ ꯂꯥꯎ ꯈꯣꯡꯉꯤꯁꯦ ꯇꯧꯔꯝꯃꯔꯣꯏ꯫" ꯊꯣꯏꯊꯣꯏ ꯃꯥꯗꯤ ꯅꯣꯛꯄ ꯈꯥꯡꯕꯗ ꯑꯋꯥꯕ ꯑꯃ ꯑꯣꯏꯔꯦ꯫ ꯁꯅꯥ ꯃꯥꯒꯤ ꯃꯇꯧꯗꯨ ꯎꯕꯗ, "ꯍꯣꯏꯅꯦ, ꯍꯣꯏꯅꯦ, ꯑꯗꯨꯕꯨꯗꯤ ꯐꯖ ꯐꯖꯅ ꯍꯥꯏꯅꯧꯅꯦꯍꯦ꯫" "ꯍꯣꯏ ꯑꯕꯣꯛ꯫" ꯑꯁꯤ ꯍꯥꯏꯔꯒ ꯊꯣꯏꯊꯣꯏꯗ ꯑꯣꯟꯁꯤꯜꯂꯛꯏ꯫ "ꯍꯦ ꯅꯨꯄꯥ, ꯉꯁꯤꯁꯦ ꯀꯩ ꯅꯨꯃꯤꯠꯅꯣ?" "ꯍꯦ ꯑꯉꯥꯎꯕꯤ, ꯁꯣꯅꯣꯆꯨꯕꯤ, ꯑꯗꯨ ꯍꯪꯕꯩꯔꯣ ꯅꯪꯅ ꯉꯁꯥꯏꯗꯒꯤ ꯂꯥꯟ ꯂꯥꯛꯄꯗꯧꯅ ꯀꯣꯏꯂꯥꯎ ꯂꯥꯎꯔꯤꯁꯦ?" "ꯍꯣꯏꯅꯦ, ꯉꯥꯎꯒꯦꯔꯥ ꯐꯩꯒꯦꯔꯥ ꯆꯨꯒꯦꯔꯥ ꯀꯨꯁꯤꯅꯤ ꯀꯨꯁꯤ꯫ ꯃꯤꯅ ꯍꯪꯉꯤꯁꯦ ꯍꯥꯟꯅ ꯑꯝꯇ ꯈꯨꯝꯃꯛꯎꯅꯦ꯫" ꯃꯦꯝꯊꯣꯏ ꯒ꯭ꯌꯥꯟ ꯇꯥꯈ꯭ꯔꯦ, ꯃꯣꯃꯣꯟ ꯅꯣꯛꯏ ꯁꯅꯥꯒꯤ ꯏꯉꯥꯎ ꯉꯥꯎꯖꯕ ꯃꯇꯧꯗꯨꯗ꯫ "ꯃꯁꯤꯗꯤꯕ!" ꯑꯁꯤ ꯍꯥꯏꯔꯝꯗꯨꯅ ꯏꯃꯨꯡ ꯆꯪꯈ꯭ꯔꯦ꯫ ꯊꯣꯏꯊꯣꯏ ꯃꯥꯗꯤ ꯍꯧꯖꯤꯛ ꯐꯥꯎꯕ ꯒ꯭ꯌꯥꯟ ꯇꯥꯗ꯭ꯔꯤ꯫ ꯃꯗꯨ ꯎꯕꯗ ꯉꯁꯥꯏꯗꯒꯤ ꯁꯥꯎꯅꯤꯡ ꯁꯥꯎꯅꯤꯡ ꯂꯩꯔꯝꯕ ꯅꯨꯄꯤꯗꯨ ꯊꯣꯏꯊꯣꯏ ꯃꯥꯒꯤ ꯃꯅꯥꯛꯇ ꯆꯪꯁꯤꯜꯂꯛꯇꯨꯅ ꯃꯀꯣꯛ ꯑꯗꯨꯗ ꯀꯣꯛ ꯂꯥꯎꯅ ꯀꯛꯁꯤꯍꯜꯂꯛꯏ꯫ "ꯏꯕꯣꯛ ꯐꯥꯎꯕ ꯒ꯭ꯌꯥꯟ ꯇꯥꯈ꯭ꯔꯦ, ꯑꯗꯨꯒ ꯅꯪꯅ ꯃꯁꯤꯗꯩꯁꯤꯗ ꯏꯉꯥꯎ ꯍꯦꯛ ꯉꯥꯎꯈꯩ!" ꯑꯁꯤ ꯍꯥꯏꯔꯒ ꯑꯃꯨꯛꯁꯨ ꯀꯛꯁꯤ ꯍꯠꯆꯤꯜꯂꯛꯏ꯫ "ꯑꯌꯣꯃꯥ! ꯑꯁ, ꯅꯥꯏꯌꯦ!" "ꯀꯩꯅꯣꯗꯤ ꯁꯨꯡꯍꯥꯏ ꯍꯥꯏꯗꯦ꯫ ꯑꯗꯨꯒ ꯀꯃꯥꯏ ꯈꯪꯉꯣ ꯍꯥꯏꯕꯅꯣꯕ? ꯁꯣꯅꯣ ꯆꯨꯕꯤ ꯍꯥꯏꯗꯣ ꯑꯗꯨꯗꯅꯦ ꯑꯩꯅ꯫" "ꯍꯣ, ꯉꯁꯤꯁꯦ ꯀꯥꯡ ꯅꯨꯃꯤꯠꯅꯤ, ꯑꯗꯨꯅꯅꯦ ꯂꯩꯁꯥꯕꯤ ꯄꯥꯈꯪ ꯃꯌꯥꯝ ꯑꯃ ꯆꯤꯡꯌꯥꯗ ꯆꯥꯛ ꯆꯥꯅꯗꯧꯔꯤꯌꯦ꯫ ꯑꯗꯨ ꯌꯥꯎꯅꯅꯕꯒꯤ ꯅꯪ ꯍꯧꯕ ꯂꯥꯛꯏꯅꯦ, ꯈꯪꯉꯕ? ꯑꯇꯣꯞꯄ ꯈꯨꯜꯗꯩ ꯃꯤꯁꯨ ꯃꯌꯥꯝ ꯌꯥꯎꯏ꯫ ꯃꯤ ꯑꯇꯣꯟ ꯍꯣꯏ, ꯊꯣꯏꯕꯤ ꯈꯣꯏꯗꯤ ꯉꯁꯥꯏꯅ ꯆꯠꯈ꯭ꯔꯕꯅꯤ꯫ ꯅꯪ ꯉꯥꯡꯅꯔꯤꯀꯥꯟꯗꯅꯦ ꯃꯇꯝꯁꯦ ꯑꯥ ꯌꯧꯈ꯭ꯔꯦ꯫" ꯑꯁꯤ ꯍꯥꯏꯔꯒ ꯁꯨꯝ ꯉꯥꯡꯅꯗꯨꯅ ꯂꯩꯔꯗꯤ ꯑꯣꯏꯔꯔꯣꯏ ꯈꯜꯂ ꯃꯥꯜꯂꯦ꯫ ꯏꯀꯣꯏ ꯀꯣꯏꯗꯅ ꯃꯈꯨꯠ ꯑꯗꯨ ꯇꯥꯞ ꯄꯥꯏꯔꯒ ꯆꯤꯡꯗꯨꯅ ꯆꯠꯂꯤ꯫ ꯍꯣꯏ ꯃꯥꯏꯒ ꯍꯥꯏꯕ ꯅꯪꯕ ꯖꯥꯠ ꯅꯠꯇꯦ ꯃꯁꯤꯒꯤ ꯁꯅꯥ ꯍꯥꯏꯕꯤ ꯑꯉꯝ ꯑꯔꯥꯏ ꯈꯪꯗꯕꯤ ꯑꯁꯤꯅ ꯇꯧꯔꯤꯕꯁꯤ꯫ ꯆꯤꯡꯌꯥꯗꯨ ꯃꯤ ꯐꯅ ꯌꯥꯝꯅꯗꯤ ꯇꯤꯜꯂꯦ꯫ ꯂꯩꯁꯥ ꯄꯥꯈꯪ ꯃꯌꯥꯝ ꯑꯗꯨ ꯃꯍꯩ ꯃꯍꯩ ꯖꯨꯔꯥ ꯖꯨꯔꯥ ꯋꯥꯔꯤ ꯁꯥꯗꯨꯅ ꯂꯩꯕꯋꯣ, ꯊꯕꯛ ꯇꯧꯗꯨꯅ ꯂꯩꯕꯋꯣ ꯇꯧꯅꯔꯤꯕ ꯃꯔꯛ ꯑꯗꯨꯗ ꯑꯇꯣꯟꯁꯨ ꯑꯃꯅꯤ꯫ ꯆꯥꯎꯔꯦꯜꯒ ꯊꯣꯏꯕꯤꯅ ꯇꯧꯅꯔꯤꯕꯁꯤꯡ ꯑꯗꯨ ꯌꯦꯡꯂꯒ ꯍꯥꯏꯔꯛꯏ, "ꯇꯧꯔꯤꯁꯤꯡꯁꯦ ꯌꯦꯡꯉꯨꯅꯦ, ꯆꯍꯤ ꯁꯨꯏ ꯈꯪꯗꯦ ꯁꯨꯗꯦ ꯈꯪꯗꯦ, ꯃꯔꯛꯁꯤꯗ ꯑꯇꯣꯟꯁꯤꯅ ꯃꯔꯣꯜ ꯑꯃ ꯃꯤ ꯃꯥꯟꯗꯕ ꯅꯨꯄꯥ ꯑꯁꯤꯒ, ꯑꯁ, ꯃꯤꯠꯁꯦ ꯌꯥꯝ ꯅꯥꯏꯗ ꯇꯧꯖ ꯁꯥꯏꯁꯦ ꯌꯦꯡꯉꯨꯅꯦ꯫" "ꯍꯣ, ꯅꯨꯄꯥ ꯀꯣꯏꯗꯕꯤ ꯅꯪꯅ ꯈꯪꯕ ꯅꯠꯇꯦ꯫ ꯑꯗꯨꯏ ꯁꯔꯨꯛꯄꯨꯗꯤꯅꯦ, ꯅꯊꯧꯗꯣ ꯇꯧ, ꯌꯦꯡꯁꯤꯟꯕꯤꯔꯨꯔꯅꯨ꯫ ꯃꯤ ꯄꯥꯛ ꯄꯥꯛ ꯎꯅꯕ ꯐꯪꯕ ꯅꯠꯇꯦ꯫" "ꯃꯤ ꯃꯥꯟꯒꯦꯔꯥ ꯃꯥꯜꯂꯣꯏꯔꯥ, ꯄꯥꯝꯃꯗꯤ ꯄꯥꯝꯃꯦꯗꯨꯅꯤ꯫ ꯅꯪꯒꯤꯗ ꯍꯦꯛ ꯃꯤ ꯃꯥꯟꯕ ꯑꯃ ꯊꯤꯔꯣ꯫" "ꯑꯦ ꯑꯦ, ꯅꯪꯒꯤ ꯈꯨꯍꯥꯏꯗꯨꯗꯤ ꯂꯣꯟꯅꯒ ꯀꯣꯏꯔꯝꯗꯧ ꯃꯥꯟꯁꯤꯜꯂꯛꯏ꯫" ꯊꯣꯏꯊꯣꯏꯁꯨ ꯃꯇꯥꯡ ꯆꯥꯔꯦ ꯈꯜꯂꯗꯨꯅ ꯀꯥꯔꯟ ꯐꯨꯖꯤꯜꯂꯛꯏ꯫ "ꯊꯣꯏꯕꯤ, ꯅꯪ ꯐꯪꯗꯕꯒꯤ ꯆꯥꯛꯏꯔꯣ? ꯅꯠꯇꯦ, ꯅꯪꯒꯤꯁꯨ ꯑꯃ ꯊꯤꯔꯁꯤꯔꯥꯕ?" ꯊꯣꯏꯕꯤ ꯁꯥꯎꯔꯞꯅ ꯃꯨꯔꯨꯝ ꯃꯨꯔꯨꯝ ꯁꯣꯜꯂꯤ꯫ "ꯑꯩꯅꯗꯤ ꯃꯥ ꯉꯥꯏꯔꯤꯀꯥꯟꯗ ꯀꯅꯥꯝꯇ ꯍꯟꯅ ꯌꯦꯡꯗ꯭ꯔꯤ, ꯑꯗꯨꯒ ꯐꯪꯖꯗꯕꯤ ꯑꯃꯨꯛ ꯇꯥꯍꯜꯂꯤ꯫ ꯐꯔꯣꯏꯗꯧꯔꯤ ꯑꯁꯤ꯫" ꯑꯁꯤ ꯍꯥꯏꯔꯒ ꯅꯨꯄꯥ ꯃꯉꯣꯟꯗ ꯃꯃꯤꯠꯇꯨ ꯐꯩꯅ ꯌꯦꯡꯉꯤ꯫ "ꯀꯔꯤ ꯃꯤꯠꯌꯦꯡꯅꯣ ꯑꯗꯨꯗꯤ? ꯃꯤꯠꯌꯦꯡꯅ ꯄꯥꯎꯈꯨꯝ ꯄꯤꯔꯤꯕ ꯒꯥꯏꯗꯨꯔꯕ? ꯑꯗꯒꯤ ꯃꯨꯔꯨꯝ ꯃꯨꯔꯨꯝ ꯁꯣꯜꯂꯤꯗꯨꯅ ꯀꯔꯤ ꯂꯥꯎꯅ ꯍꯥꯏꯕ ꯌꯥꯗꯕ ꯋꯥꯅꯣ, ꯍꯥ?" ꯁꯅꯥꯅ, "ꯌꯥꯔꯦ, ꯅꯣꯏ ꯑꯅꯤꯒꯤ ꯍꯧꯅꯕꯤꯗꯣ ꯇꯧꯔꯛꯑꯅꯨ꯫ ꯃꯌꯥꯝ ꯇꯤꯟꯕ ꯃꯐꯝꯁꯤꯗ ꯏꯀꯥꯏꯕ ꯈꯪꯗꯕꯗꯣ ꯇꯧꯔꯛꯑꯅꯨ꯫ ꯊꯣꯏꯊꯣꯏ, ꯋꯥꯊꯤ ꯉꯥꯡꯗꯣꯏ ꯁꯔꯨꯛꯄꯨꯗꯤꯅꯦ, ꯃꯔꯣꯏꯗꯣ ꯅꯪꯁꯨ ꯁꯦꯝꯕ ꯌꯥꯎꯁꯤꯜꯂꯣ, ꯈꯔ ꯊꯨꯅ ꯂꯣꯏꯅꯕ꯫" "ꯀꯩꯅꯣ? ꯁꯦꯝꯃꯤꯁꯤꯕꯨ ꯎꯕꯤꯗ꯭ꯔꯕꯔꯣ? ꯅꯃꯤꯠꯇꯣ ꯈꯔ ꯌꯦꯡꯉꯒ ꯍꯥꯏꯔꯛꯑꯗꯤ ꯐꯒꯗꯕ꯫ ꯑꯈꯪ ꯑꯍꯩ ꯁꯥꯔꯤꯅꯤꯅ ꯇꯧꯔꯤꯗꯣ꯫" "ꯑꯩꯉꯣꯟꯗ ꯑꯃꯨꯛ ꯑꯣꯟꯁꯤꯜꯂꯛꯑꯕ? ꯄꯦꯜꯂꯦꯍꯦ꯫ ꯊꯣꯏꯊꯣꯏ, ꯅꯪꯒꯤ ꯅꯆꯤꯟꯁꯦ ꯀꯃꯥꯏ ꯇꯧꯕꯅꯣ? ꯉꯥꯡꯅꯗꯣꯏꯒ ꯇꯟꯖꯩꯗ꯫ ꯅꯨꯄꯥ ꯑꯃ ꯑꯣꯏꯔꯒ ꯑꯗꯨꯛ ꯌꯥꯝꯅ ꯅꯆꯤꯟ ꯀꯜꯂꯤꯗꯨꯕꯨ ꯀꯩꯒꯤꯅꯣꯕ? ꯅꯪꯕꯨ ꯅꯨꯄꯤꯔꯕ?" "ꯍꯣꯏ, ꯆꯤꯟꯕꯨꯗꯤ ꯈꯔ ꯀꯟꯕꯅꯤ꯫ ꯑꯗꯣ ꯅꯨꯄꯤꯔ ꯍꯥꯏꯕꯗꯨꯗꯤ ꯍꯥꯏꯔꯛꯀꯅꯨꯗ꯫ ꯐꯔꯕꯁꯨ ꯐꯠꯇ꯭ꯔꯕꯁꯨ ꯅꯨꯄꯥ ꯊꯣꯛꯅ ꯍꯤꯡꯖꯔꯤꯕꯅꯤ꯫ ꯊꯣꯏꯊꯣꯏꯒꯤ ꯆꯤꯟꯕꯨ ꯄꯥꯟꯅꯕ ꯉꯝꯕ ꯀꯅꯥꯅꯣ? ꯊꯣꯛꯂꯛꯎ ꯂꯥꯎꯅꯦ꯫" "ꯍꯣ, ꯉꯝꯖꯗ꯭ꯔꯦ, ꯉꯝꯖꯗ꯭ꯔꯦ꯫ ꯂꯩꯇ꯭ꯔꯦ ꯅꯪꯒ ꯄꯥꯟꯅꯕ ꯉꯝꯕ꯫ ꯅꯪꯒ ꯉꯥꯡꯅꯔꯒꯅꯦ ꯆꯣꯞꯅꯅꯕ ꯊꯕꯛꯅꯤ꯫" ꯑꯗꯨꯝꯅ ꯉꯥꯡꯅꯔꯤꯉꯩꯗ ꯅꯨꯄꯥ ꯑꯃ ꯆꯪꯁꯤꯜꯂꯛꯇꯨꯅ ꯍꯥꯏꯔꯛꯏ꯫ ꯃꯅꯤꯅ, "ꯅꯣꯏꯒꯤ ꯃꯔꯣꯏꯁꯦ ꯁꯦꯝꯕ ꯂꯣꯏꯗ꯭ꯔꯤꯕꯣ? ꯑꯁꯣꯝꯗ ꯏꯟꯁꯥꯡ ꯊꯣꯡꯗꯣꯏ ꯇꯧꯍꯧꯔꯕ?" ꯈꯣꯟꯖꯦꯜ ꯑꯗꯨꯒꯤ ꯃꯥꯏꯀꯩꯗ ꯃꯈꯣꯏ ꯄꯨꯟꯅ ꯌꯦꯡꯂꯛꯏ꯫ ꯑꯗꯨꯝꯅ ꯌꯦꯡꯂꯛꯄꯗ ꯍꯦꯛ ꯃꯤꯠ ꯇꯥꯔꯨꯏ꯫ ꯁꯥꯏ ꯇꯨꯕꯠ ꯀꯛꯄꯤ ꯅꯨꯄꯤ ꯑꯃ ꯃꯔꯣꯏ ꯆꯥꯝꯂꯤꯕꯗꯨ꯫ ꯃꯗꯨ ꯎꯕꯗ ꯁꯛꯈꯪꯗꯕ ꯅꯨꯄꯥ ꯑꯗꯨꯒꯤ ꯊꯃꯣꯏꯗ ꯀꯔꯤꯒꯨꯝꯕ ꯏꯍꯨꯜ ꯑꯃ ꯈꯪꯐꯥꯎ ꯐꯥꯎꯔꯛꯏ꯫ ꯁꯅꯥꯅ ꯑꯣꯏꯅ ꯈꯨꯝꯂꯛꯏ, "ꯏꯕꯨꯡ, ꯂꯣꯏꯔꯦ꯫ ꯅꯆꯜ ꯄꯨꯁꯤꯜꯂꯛꯑꯒꯦ, ꯉꯥꯏꯍꯥꯛ ꯉꯥꯏꯕꯤꯔꯝꯃꯣ꯫" "ꯐꯔꯦ, ꯐꯔꯦ꯫ ꯑꯗꯨꯗꯤ ꯈꯔ ꯊꯨꯅ ꯄꯨꯔꯛꯑꯣꯀꯣ, ꯁꯣꯝꯗ ꯃꯤ ꯉꯥꯏꯅꯔꯦ꯫" ꯑꯁꯤ ꯍꯥꯏꯔꯒ ꯅꯨꯄꯤ ꯑꯗꯨꯗ ꯃꯃꯤꯠ ꯑꯗꯨ ꯐꯂꯞ ꯐꯂꯞ ꯌꯦꯡꯂꯝꯗꯨꯅ ꯆꯠꯈ꯭ꯔꯦ꯫ ꯃꯤꯠ ꯅꯥ ꯁꯤꯡꯕ ꯅꯨꯄꯥ ꯃꯥꯅ ꯎꯍꯧꯔ ꯃꯥꯜꯂꯦ꯫ ꯅꯨꯄꯥꯗꯨꯒꯤ ꯃꯤꯠꯌꯦꯡ ꯑꯗꯨ ꯀꯥꯔꯟ ꯐꯨꯖꯤꯜꯂꯛꯏ꯫ "ꯍꯩꯁ, ꯍꯧꯖꯤꯛꯀꯤ ꯃꯤꯠꯌꯦꯡꯗꯨꯗꯤ ꯁꯅꯥ ꯀꯩꯅꯣꯝ ꯀꯩꯅꯣꯝ ꯈꯟꯕ ꯃꯥꯟꯗ꯭ꯔꯣ ꯅꯨꯄꯥꯗꯨꯒꯤ ꯃꯤꯠꯌꯦꯡꯗꯣ?" "ꯌꯥꯔꯦ ꯏꯕꯨꯡꯉꯣ, ꯋꯥꯈꯜꯗꯣ ꯈꯤꯠ ꯐꯕꯤꯔꯨꯔꯅꯨ꯫ ꯇꯟꯖꯥꯕꯨ ꯐꯪꯉꯗꯤ ꯂꯦꯝꯅ ꯊꯥꯗꯕꯩ ꯐꯤꯕꯝꯗꯣ꯫" ꯉꯥꯏꯍꯥꯛꯀꯤ ꯃꯇꯨꯡꯗ ꯈꯔ ꯉꯥꯡꯅ, ꯈꯔ ꯂꯥꯎꯅ, ꯈꯔ ꯈꯠꯅ ꯇꯧꯅ ꯆꯥꯛ ꯏꯁꯤꯡ ꯑꯗꯨ ꯄꯨꯟꯅ ꯂꯣꯏꯁꯤꯟꯃꯤꯟꯅꯔꯕ ꯃꯇꯨꯡꯗ ꯆꯥꯊꯣꯛꯃꯤꯟꯅꯔꯦ꯫ ꯄꯨꯡꯂꯣꯏ ꯂꯣꯏꯔꯕ ꯃꯇꯨꯡꯗ ꯃꯍꯩ ꯃꯍꯩ ꯋꯥꯕꯒꯤ ꯉꯥꯏꯍꯥꯛ ꯄꯣꯊꯥꯅꯩ꯫ ꯇꯟꯖꯥ ꯑꯗꯨꯗ ꯉꯁꯥꯏꯒꯤ ꯅꯨꯄꯥ ꯑꯗꯨ ꯂꯥꯛꯇꯨꯅ ꯅꯨꯄꯤ ꯃꯉꯣꯟꯗ ꯌꯦꯡꯂꯒ ꯍꯥꯏꯔꯛꯏ, "ꯏꯆꯜ, ꯀꯩꯅꯣꯝꯇ ꯍꯥꯏꯖꯕ ꯌꯥꯒꯗ꯭ꯔꯣ?" ꯅꯨꯄꯤꯗꯣ ꯐꯠ ꯌꯦꯡꯂꯛꯏ ꯅꯨꯄꯥ ꯃꯉꯣꯟꯗ, ꯑꯗꯨꯒ ꯈꯨꯝꯂꯛꯏ ꯑꯁꯨꯝꯅ, "ꯑꯩꯕꯨꯔꯣ ꯏꯕꯨꯡ?" "ꯃꯥꯅꯦ꯫ ꯑꯁ꯭ꯋꯥꯏꯐꯥꯎ ꯊꯣꯛꯂꯛꯑꯒ ꯋꯥꯔꯤ ꯁꯥꯔꯨꯁꯤ, ꯌꯥꯕ ꯅꯠꯇ꯭ꯔꯣ?" "ꯌꯥꯏꯌꯦ, ꯌꯥꯏꯌꯦ ꯏꯕꯨꯡ꯫" ꯃꯇꯧ ꯑꯁꯨꯝꯅ ꯃꯈꯣꯏ ꯑꯅꯤꯁꯨ ꯈꯔ ꯆꯠꯊꯣꯛꯂꯒ ꯋꯥꯔꯤ ꯁꯥꯟꯅꯔꯝꯃꯤ꯫ ꯅꯨꯄꯥ ꯑꯗꯨꯅ ꯍꯥꯟꯅ ꯋꯥ ꯍꯧꯗꯣꯔꯛꯏ, "ꯏꯆꯜꯒꯤ ꯃꯤꯡ ꯀꯩ ꯀꯧꯒꯦ? ꯈꯨꯜꯁꯤꯗꯒꯤ ꯑꯣꯏꯗꯣꯏꯔꯣ?" "ꯏꯕꯨꯡ, ꯑꯩꯒꯤ ꯃꯤꯡꯕꯨꯗꯤ ꯁꯅꯥ ꯀꯧꯏ꯫ ꯈꯨꯜ ꯑꯁꯤꯗꯒꯤꯅꯤ꯫ ꯑꯗꯣ ꯏꯕꯨꯡ, ꯏꯕꯨꯡꯗꯤ ꯍꯥꯟꯅ ꯑꯝꯇ ꯐꯥꯎ ꯎꯈꯤꯗ꯭ꯔꯤ ꯈꯨꯜꯁꯤꯗ꯫ ꯑꯩꯒꯤ ꯃꯤꯡ ꯃꯅꯤ ꯀꯧꯏ, ꯊꯪꯅꯕ ꯈꯨꯜꯗꯒꯤꯅꯤ꯫ ꯏꯆꯜꯁꯨ ꯉꯁꯤꯅ ꯑꯍꯥꯟꯕ ꯎꯖꯕꯅꯤ꯫" ꯉꯥꯏꯍꯥꯛ ꯋꯥꯔꯤ ꯋꯥꯇꯥꯏ ꯁꯥꯟꯅꯔꯕ ꯃꯇꯨꯡꯗ ꯍꯥꯏꯔꯛꯏ ꯅꯨꯄꯥ ꯃꯥꯒꯤ ꯊꯃꯣꯏꯗ ꯐꯥꯎꯔꯤꯕ ꯑꯗꯨ ꯅꯨꯄꯤ ꯃꯥꯒꯤ ꯊꯃꯣꯏꯒꯤ ꯑꯣꯏꯕ ꯋꯥꯁꯨ ꯍꯥꯏꯅꯔꯤꯕ ꯃꯇꯨꯡꯗ, ꯉꯁꯤꯇ ꯊꯦꯡꯅꯕ ꯁꯥꯕꯤ ꯁꯥꯅꯧ ꯑꯅꯤꯁꯤ ꯊꯃꯣꯏ ꯊꯃꯣꯏ ꯌꯥꯅꯔꯕ ꯃꯇꯨꯡꯗ ꯅꯨꯡꯁꯤꯅꯈ꯭ꯔꯦ꯫ ꯃꯇꯝ ꯈꯔ ꯍꯧꯈꯤꯔꯝꯃꯤ꯫ ꯍꯧꯖꯤꯛꯇꯤ ꯂꯩꯁꯥꯕꯤ ꯄꯥꯈꯪ ꯂꯣꯏꯅ ꯐꯥꯅꯈ꯭ꯔꯦ꯫" ꯅꯣꯡꯃ ꯊꯣꯏꯊꯣꯏ ꯑꯗꯨ ꯃꯇꯣꯝꯇ ꯀꯩꯊꯦꯜꯗ ꯆꯠꯂꯝꯃꯤ꯫ ꯆꯥꯟꯅꯖꯕꯤ ꯅꯨꯄꯤ ꯑꯍꯨꯝꯗꯨ ꯌꯥꯎꯔꯝꯗꯦ꯫ ꯉꯁꯤꯗꯤ ꯃꯌꯨꯝ ꯃꯌꯨꯝꯗ ꯃꯁꯥ ꯃꯁꯥꯒꯤ ꯊꯕꯛ ꯂꯣꯏꯅ ꯂꯩꯅꯈꯤꯕꯅ ꯃꯇꯣꯝꯇ ꯇꯥꯔꯦ꯫ ꯁꯨꯝ ꯂꯥꯛꯄꯗ ꯀꯩꯊꯦꯜ ꯌꯧꯔꯗꯨꯅ ꯃꯥꯅ ꯂꯩꯒꯗꯕ ꯄꯣꯠꯆꯩ ꯑꯗꯨ ꯌꯥꯎꯔꯕ꯭ꯔꯥ ꯍꯥꯏꯗꯨꯅ ꯌꯦꯡꯗꯨꯅ ꯆꯠꯄ ꯐꯥꯎꯕ ꯎꯗ꯭ꯔꯗꯨꯅ ꯅꯨꯄꯤ ꯑꯃꯗ ꯍꯦꯛ ꯊꯦꯡꯖꯤꯜꯂꯨꯏ꯫ ꯏꯉꯦꯂꯩꯅ, "ꯑꯣꯏꯃꯥ, ꯁꯤꯔꯦ! ꯀꯩꯅꯣ, ꯅꯃꯤꯠꯇꯨ ꯎꯗ꯭ꯔꯣ? ꯃꯤ ꯂꯥꯛꯏꯁꯤꯕꯨ, ꯁꯤ ꯂꯣꯏ ꯃꯣꯠꯂꯦꯕ꯫ ꯀꯩ ꯁꯥꯔꯒꯦꯁꯦ? ꯑꯌꯥ, ꯈꯨꯅꯤꯡꯗꯨꯁꯨ ꯇꯠꯂꯦꯅꯦ꯫ ꯀꯩꯊꯦꯜ ꯑꯝꯇ ꯀꯥꯔꯛꯇ꯭ꯔꯤꯕ ꯃꯤ ꯑꯣꯏꯔꯝꯅꯤ꯫" ꯁꯥꯎꯅꯤꯡꯅ ꯅꯨꯄꯤ ꯑꯗꯨ ꯃꯆꯤꯟꯗ ꯄꯉꯥꯡꯗ ꯉꯥꯡꯉꯤ꯫ ꯊꯣꯏꯊꯣꯏ ꯁꯨꯛꯂꯞ ꯇꯧꯏ꯫ ꯅꯨꯄꯤꯗꯨꯒꯤ ꯈꯣꯟꯗꯥ ꯑꯗꯨꯗ, "ꯁꯣꯛꯄ꯭ꯔꯣ? ꯑꯩ ꯎꯖꯍꯧꯗ꯭ꯔꯦ, ꯋꯥꯔꯧꯕꯤꯕ ꯌꯥꯗꯦ꯫" ꯑꯁꯤ ꯍꯥꯏꯔꯒ ꯅꯨꯄꯤ ꯑꯗꯨꯕꯨ ꯆꯤꯡꯈꯠꯄꯤꯒꯦ ꯍꯥꯏꯕꯒꯨꯝꯅ ꯃꯈꯨꯠ ꯑꯗꯨ ꯇꯤꯡꯊꯣꯔꯛꯏ꯫ ꯅꯨꯄꯤꯗꯨ ꯊꯣꯏꯊꯣꯏꯗ ꯐꯠ ꯌꯦꯡꯈꯠꯂꯛꯏ, ꯑꯗꯨꯒ ꯁꯥꯎꯅꯤꯡꯅ ꯐꯨꯛ ꯍꯧꯒꯠꯂꯒ ꯃꯐꯤꯗꯨ ꯀꯟꯊꯣꯛ ꯀꯟꯊꯣꯛꯅ ꯃꯈꯥ ꯇꯥꯔꯛꯏ꯫ "ꯌꯥꯅꯤ, ꯅꯪꯒꯤ ꯃꯇꯦꯡ ꯌꯥꯎꯗ꯭ꯔꯕꯁꯨ ꯑꯩ ꯍꯧꯒꯠꯄ ꯉꯝꯖꯩ꯫ ꯇꯨꯁꯤꯜꯂꯒ ꯁꯣꯛꯄ꯭ꯔꯩ? ꯅꯪ ꯑꯉꯥꯎꯕꯔꯣ? ꯁꯤ ꯈꯨꯅꯤꯡꯗ ꯇꯠꯂꯤꯁꯤ ꯎꯗ꯭ꯔꯣ?" ꯑꯁꯤ ꯍꯥꯏꯔꯒ ꯃꯈꯨꯠ ꯈꯨꯅꯤꯡ ꯑꯗꯨ ꯐꯠ ꯊꯥꯡꯖꯤꯜꯂꯒ ꯌꯦꯡꯍꯜꯂꯤ꯫ ꯊꯣꯏꯊꯣꯏ ꯅꯨꯄꯤꯗꯨꯅ ꯑꯗꯨ ꯀꯟꯅ ꯁꯥꯎꯔꯤꯕꯗꯨꯕꯨ ꯎꯈꯤꯗ꯭ꯔꯦ꯫ ꯅꯨꯄꯤꯗꯨꯒꯤ ꯃꯥꯏꯊꯣꯡ ꯑꯗꯨ ꯎꯕꯗ ꯅꯨꯡꯁꯤꯠ ꯅꯨꯡꯁꯥ ꯆꯞ ꯂꯦꯞꯈꯤꯕꯒꯨꯝꯅ ꯇꯧꯈ꯭ꯔꯦ, ꯃꯨꯟꯅ ꯌꯦꯡꯗꯨꯅ ꯂꯩꯈ꯭ꯔꯦ꯫ ꯏꯉꯦꯂꯩ ꯁꯥꯎꯔꯞꯅ, "ꯍꯦ ꯅꯨꯄꯥ, ꯀꯩꯒꯤꯅꯣ ꯑꯗꯨꯛ ꯃꯨꯟꯅ ꯌꯦꯡꯉꯤꯗꯨꯕꯣ? ꯃꯤꯅ ꯍꯥꯏꯕ ꯇꯥꯗꯕ ꯃꯈꯩ ꯑꯩꯗꯧꯅ ꯐꯖꯕ ꯅꯨꯄꯤ ꯑꯃꯐꯥꯎ ꯎꯖꯗ꯭ꯔꯤꯕꯣ?" ꯊꯣꯏꯊꯣꯏ ꯏꯈꯪ ꯈꯪꯉꯤ, ꯇꯁꯦꯡꯅ ꯀꯅꯥꯅꯣ ꯀꯔꯤꯅꯣ ꯈꯪꯗ꯭ꯔꯤꯕ ꯅꯨꯄꯤ ꯑꯁꯤꯗ ꯄꯨꯡꯉꯥꯎ ꯉꯥꯎꯕ ꯍꯥꯏꯕꯗꯨ ꯑꯣꯏꯈ꯭ꯔꯦ꯫ "ꯌꯥꯔꯦ, ꯈꯔ ꯌꯦꯡꯉꯗꯤ ꯃꯤꯅ ꯍꯥꯏꯁꯦ ꯃꯨꯟꯅ ꯇꯥꯎ꯫ ꯀꯩꯊꯦꯜ ꯊꯣꯛꯂꯛꯂꯕꯗꯤ ꯅꯃꯤꯠꯇꯣ ꯆꯣꯏꯒꯅꯨ꯫ ꯑꯩ ꯑꯣꯏꯕꯒꯤ ꯐꯕꯅꯤ꯫ ꯑꯇꯣꯞꯄ ꯅꯨꯄꯤ ꯑꯣꯏꯔꯝꯃꯗꯤꯅꯦ, ꯉꯁꯥꯏꯅ ꯈꯨꯄꯥꯛ ꯆꯥꯔꯗꯕꯅꯤ꯫" ꯑꯁꯤ ꯍꯥꯏꯔꯒ ꯊꯩꯗꯣꯛꯇꯨꯅ ꯆꯠꯈ꯭ꯔꯦ꯫ ꯊꯣꯏꯊꯣꯏ ꯅꯪꯍꯧꯔꯔꯣꯏ ꯃꯇꯥꯒꯨꯝꯅ ꯆꯠꯈ꯭ꯔꯤꯕ ꯅꯨꯄꯤꯗꯨ ꯇꯥꯟꯅꯔꯒ ꯍꯥꯏꯔꯛꯏ, "ꯑꯝꯇ ꯉꯥꯏꯕꯤꯈꯣꯕ꯫" ꯏꯉꯦꯂꯩ ꯐꯠ ꯑꯣꯟꯁꯤꯜꯂꯛꯂꯒ, "ꯀꯔꯤ ꯑꯃꯨꯛ ꯋꯥꯠꯂꯤꯒꯦ? ꯅꯨꯄꯥ ꯅꯣꯏꯒꯤ ꯍꯧꯅꯕꯤ ꯇꯧꯔꯛꯇꯣꯏꯔꯣ?" "ꯅꯠꯇꯦ, ꯅꯠꯇꯦ꯫ ꯑꯩꯗꯤ ꯃꯣꯏꯒꯨꯝꯕ ꯅꯠꯇꯦ꯫ ꯄꯨꯟꯁꯤꯗ ꯅꯨꯄꯤ ꯀꯌꯥ ꯑꯃ ꯎꯈ꯭ꯔꯦ꯫ ꯑꯗꯨꯕꯨ ꯅꯪꯒꯨꯝꯅ ꯐꯖꯕ ꯅꯨꯄꯤꯗꯤ ꯑꯩ ꯑꯃꯨꯛꯇ ꯐꯥꯎꯕ ꯎꯗ꯭ꯔꯤ꯫ ꯑꯗꯣ ꯀꯩꯗꯧꯁꯦ ꯍꯥꯏꯕꯅꯣ?" "ꯑꯗꯣ ꯁꯛꯍꯦꯟꯕꯤ, ꯅꯪꯒꯤ ꯃꯤꯡꯗꯣ ꯑꯝꯇ ꯍꯥꯏꯔꯝꯕ ꯌꯥꯒꯗ꯭ꯔꯥ?" "ꯍꯣꯏ, ꯃꯤꯡꯕꯨꯗꯤ ꯀꯥꯏꯗꯦ, ꯏꯉꯦꯂꯩ ꯀꯧꯏ꯫ ꯊꯪꯅꯕ ꯈꯨꯜꯗꯒꯤꯅꯤ꯫ ꯑꯁꯤ ꯍꯥꯏꯔꯒ ꯅꯣꯛꯁꯤꯜꯂꯝꯗꯨꯅ ꯆꯠꯈ꯭ꯔꯦ꯫ ꯀꯔꯤ ꯍꯥꯏꯕ? ꯏꯉꯦꯂꯩ ꯍꯥꯏꯕ? ꯁꯛꯀ ꯃꯤꯡꯒ ꯑꯣꯟꯊꯣꯛꯅ ꯆꯥꯟꯅꯈ꯭ꯔꯦꯗ꯫ ꯃꯤꯅꯣꯛꯇꯨꯅ ꯑꯃꯨꯛꯀ ꯍꯦꯟꯅ ꯑꯩꯕꯨ ꯉꯥꯎꯍꯜꯂꯦ꯫ ꯑꯁꯤ ꯍꯥꯏꯔꯒ ꯋꯥꯈꯜ ꯅꯨꯡꯉꯥꯏꯅ ꯄꯣꯠ ꯆꯩ ꯑꯃꯠꯇ ꯂꯩꯗꯕꯤꯗ ꯃꯌꯨꯝꯗ ꯍꯜꯂꯛꯂꯝꯃꯤ꯫ ꯑꯗꯨꯝꯅ ꯃꯁꯨꯅ ꯍꯜꯂꯛꯄ ꯑꯗꯨ ꯎꯕꯗ ꯍꯪꯂꯛꯏ ꯃꯦꯝꯊꯣꯏꯅ, "ꯏꯁꯨꯊꯣꯏ, ꯀꯩꯗꯧꯔꯦ ꯀꯩꯊꯦꯜꯗ ꯄꯣꯠ ꯆꯩ ꯂꯩꯕ ꯆꯠꯅꯤꯅ ꯆꯠꯈ꯭ꯔꯒ ꯀꯔꯤꯁꯨ ꯂꯩꯗꯅ ꯍꯜꯂꯛꯂꯕꯗꯤ?" ꯊꯣꯏꯊꯣꯏ ꯅꯣꯛꯃꯤ ꯅꯣꯛꯃꯤꯕ ꯁꯛꯇꯝꯗ ꯈꯨꯝꯂꯛꯏ, "ꯑꯕꯣꯛ, ꯉꯁꯤꯗꯤ ꯀꯩꯝ ꯂꯩꯔꯛꯇ꯭ꯔꯦ, ꯃꯊꯪ ꯆꯠꯄꯗ ꯑꯣꯏꯅ ꯂꯩꯔꯒꯦꯅ꯫" ꯑꯁꯤ ꯍꯥꯏꯔꯒ ꯃꯣꯃꯣꯟ ꯅꯣꯛꯇꯨꯅ ꯏꯃꯨꯡꯗ ꯆꯪꯈ꯭ꯔꯦ꯫ ꯃꯦꯝꯊꯣꯏ ꯃꯆꯤꯟꯗ ꯑꯁꯨꯝꯅ ꯁꯣꯜꯍꯧꯏ, "ꯀꯔꯤꯅꯣꯅꯦ ꯉꯁꯤꯒꯤ ꯏꯁꯨꯒꯤ ꯃꯥꯏꯊꯣꯡ ꯑꯁꯤꯕꯣ? ꯅꯍꯥꯟꯈꯩꯒ ꯏꯃꯥꯟ ꯃꯥꯟꯅꯗꯦꯗ꯫ ꯑꯩꯈꯣꯏ ꯏꯁꯨ ꯊꯣꯏꯁꯤ ꯄꯥꯈꯪ ꯐꯥꯔ ꯃꯥꯜꯂꯦꯅꯦꯍꯦ꯫" ꯑꯁꯤ ꯍꯥꯏꯔꯒ ꯃꯦꯝꯊꯣꯏ ꯅꯣꯛꯐꯦꯠ ꯇꯧꯅ ꯊꯣꯡꯒꯥꯜꯂꯣꯝꯗ ꯊꯣꯛꯈꯤꯔꯝꯃꯤ꯫ ꯁꯣꯝꯗꯅ ꯃꯅꯤꯅ, "ꯏꯇꯥꯎ, ꯀꯔꯟ ꯇꯧꯅꯨꯕ, ꯕꯕ ꯂꯣꯏꯁꯜꯂꯣ꯫ ꯑꯉꯥꯡ ꯃꯆꯥꯗꯧꯅ ꯁꯨꯝ ꯉꯥꯡꯅ ꯂꯩ꯫ ꯀꯨꯏꯔꯣꯏꯕ, ꯐꯠ ꯆꯠꯂꯒ ꯐꯠ ꯍꯜꯂꯛꯁꯦꯕ꯫" ꯆꯥꯎꯔꯦꯟꯅ, "ꯑꯩ ꯇꯜꯂꯦ ꯍꯥꯏꯕ, ꯆꯠꯅꯤꯡꯗꯦ ꯍꯥꯏꯕ꯫ ꯅꯣꯏ ꯅꯥꯎꯒ ꯆꯠꯃꯤꯟꯅꯔꯣ꯫ ꯃꯊꯪꯗ ꯑꯩꯒ ꯑꯃꯨꯛ ꯆꯠꯁꯦ꯫" "ꯑꯁ, ꯅꯥꯞ ꯆꯥꯗꯕ ꯋꯥꯗꯣ ꯍꯥꯏꯔꯛꯀꯅꯨꯀꯣ꯫ ꯑꯩꯒꯤ ꯎꯅꯕ ꯆꯠꯄ ꯍꯥꯏꯁꯦ ꯅꯪꯒꯤꯁꯨ ꯎꯅꯕ ꯐꯪꯗꯣꯏꯅꯤꯀꯣ꯫" "ꯇꯥꯅꯤꯡꯗꯦꯗ ꯃꯅꯤ, ꯄꯜꯂꯛꯀꯅꯨ꯫ ꯃꯥ ꯑꯣꯏꯅꯤ ꯈꯟꯕꯗꯅꯤ ꯑꯩꯅ ꯃꯣꯏꯔꯣꯝꯗ ꯆꯠꯅꯤꯡꯗ꯭ꯔꯤꯁꯦ꯫" "ꯏꯇꯥꯎ, ꯅꯪꯅ ꯇꯧꯔꯤꯁꯦ ꯂꯥꯟꯗꯤ ꯂꯥꯜꯂꯦ꯫ ꯃꯤ ꯑꯃꯒꯤ ꯊꯃꯣꯏꯕꯨ ꯀꯩꯁꯨ ꯂꯩꯇꯅ ꯈꯟꯕꯁꯦ ꯑꯐꯕ ꯅꯠꯇꯦ꯫ ꯀꯣꯟꯅ ꯅꯤꯡꯉꯝꯃꯛꯑꯣꯏꯗꯕ ꯊꯕꯛꯅꯤ꯫ ꯃꯗꯨꯗꯤ ꯑꯩ ꯇꯧꯍꯟꯅꯤꯡꯗꯦ꯫ ꯃꯤ ꯑꯃꯒꯤ ꯊꯃꯣꯏ ꯊꯨꯒꯥꯏꯕ ꯍꯥꯏꯕꯁꯤꯗꯒꯤ ꯍꯦꯟꯅ ꯆꯥꯎꯕ ꯄꯥꯞ ꯑꯃ ꯂꯩꯇꯦꯅ ꯍꯥꯏꯅꯔꯤꯕꯅꯤ꯫" "ꯃꯋꯥ ꯂꯧꯗꯦꯗ ꯏꯇꯥꯎ, ꯑꯗꯨꯒꯤ ꯋꯥꯗꯤ꯫ ꯃꯗꯨꯏ ꯅꯨꯄꯤꯗꯣ ꯑꯩ ꯂꯧꯒꯦ ꯈꯟꯈꯤꯕ ꯂꯩꯇꯦ꯫ ꯁꯨꯝ ꯃꯁꯛꯇꯨꯗ ꯀꯣꯏꯕꯩ ꯋꯥꯅꯤ꯫ ꯑꯩꯒꯤꯗꯤ ꯊꯣꯏꯅꯨ ꯂꯩꯁꯤꯗꯤ꯫" "ꯍꯣꯏ, ꯍꯣꯏ, ꯍꯣꯏ꯫ ꯀꯣꯟꯅꯗꯅꯦ ꯏꯇꯥꯎ ꯏꯇꯥꯎꯅꯒꯗꯤ ꯇꯧꯔꯛꯀꯅꯨꯀꯣ꯫ ꯍꯥꯏꯔꯁꯨ ꯂꯧꯗ꯭ꯔꯕꯅꯤꯅ ꯑꯩꯗꯤ ꯈꯪꯗꯦꯀꯣ꯫ ꯆꯠꯇꯕ ꯌꯥꯔꯣꯏꯀꯣ, ꯅꯪ ꯇꯜꯂꯁꯨ ꯑꯩꯗꯤ ꯇꯟꯗꯦ꯫" ꯑꯁꯨꯝꯅ ꯃꯅꯤꯅ ꯍꯥꯏꯃꯟꯕꯗꯒꯤ ꯆꯥꯎꯔꯦꯜ ꯇꯜꯂꯕꯁꯨ ꯇꯟꯅ ꯍꯣꯏ ꯍꯥꯏꯅ ꯍꯥꯏꯔꯛꯂꯝꯃꯤ꯫ ꯅꯨꯡꯊꯤꯜꯒꯤ ꯃꯇꯝꯅꯤ꯫ ꯉꯁꯤꯁꯨ ꯑꯃꯨꯛ ꯄꯨꯜꯂꯔꯦ꯫ ꯅꯨꯄꯤ ꯑꯍꯨꯝ ꯑꯗꯨ ꯁꯤꯡꯖꯨ ꯆꯥꯅ ꯆꯥꯅ ꯊꯣꯏꯕꯤꯅ ꯍꯥꯏꯔꯛꯏ, "ꯍꯟꯗꯛ ꯃꯔꯛꯁꯦ ꯊꯣꯏꯊꯣꯏꯗꯣ ꯑꯩꯈꯣꯏ ꯅꯥꯛꯇꯒ ꯂꯥꯛꯈꯤꯗ꯭ꯔꯦꯅꯦ꯫" ꯁꯅꯥꯗꯨ ꯃꯣꯔꯣꯛ ꯁꯥꯕꯒꯤ ꯍꯨꯍꯥ ꯍꯨꯍꯥ ꯀꯥꯝꯃꯒ ꯄꯥꯎꯈꯨꯝ ꯄꯤꯔꯛꯏ, ꯑꯩꯁꯨ ꯈꯜꯂꯝꯃꯤꯅꯦ, ꯀꯩꯗꯧꯔꯖꯥꯠꯅꯣꯅ꯫" "ꯀꯩꯝ ꯇꯧꯔꯣꯏ, ꯀꯩꯁꯨ ꯈꯜꯂꯨꯅꯨ꯫ ꯃꯤ ꯊꯕꯛꯅ ꯌꯥꯗꯕꯒꯤ ꯂꯥꯛꯇꯕ ꯑꯣꯏꯔꯝꯕꯁꯨ ꯌꯥꯏ꯫ ꯑꯁ, ꯀꯩꯅꯣ? ꯀꯩ ꯃꯣꯔꯣꯛ ꯈꯨꯁꯥꯅꯣ? ꯁꯤꯗꯣꯔꯦ꯫ ꯁꯨꯃꯥꯏꯅ ꯁꯤꯡꯖꯨ ꯆꯥꯕ ꯍꯧꯅꯗꯦꯗ꯫ ꯄꯨꯛꯀꯁꯦ ꯂꯣꯏ ꯆꯥꯛꯇꯅ ꯁꯤꯔꯅꯤ꯫ ꯁꯤꯡꯖꯨ ꯍꯥꯏꯁꯤꯗꯤꯅꯦ, ꯁꯨꯃꯥꯏꯅ ꯆꯥꯒꯗꯕ꯫ ꯃꯣꯔꯣꯛꯁꯤꯕꯨꯗꯤ ꯑꯩꯅ ꯍꯥꯞꯄ ꯅꯠꯇꯦ, ꯊꯣꯏꯕꯤꯅ ꯍꯥꯞꯄꯅꯤ꯫" ꯊꯣꯏꯕꯤꯅ, "ꯑꯣꯏꯔꯝꯒꯅꯤ꯫ ꯑꯗꯨ ꯁꯨꯝ ꯄꯥꯈꯪ ꯐꯥꯔꯕꯅꯤꯅ ꯅꯨꯄꯤꯒ ꯀꯣꯏꯔꯝꯃꯗ꯭ꯔꯅ ꯆꯤꯡꯅꯕꯒꯤ ꯋꯥꯅꯤ꯫ ꯑꯁ, ꯃꯣꯔꯣꯛ ꯁꯥꯕꯅ ꯁꯤꯗꯣꯔꯀꯥꯟꯁꯤꯗ ꯅꯨꯄꯥꯒꯤ ꯋꯥꯈꯜꯒ ꯆꯪꯉꯤꯕꯣ? ꯅꯠꯇꯦ, ꯅꯪꯗꯤ ꯁꯥꯗ꯭ꯔꯕ?" ꯁꯅꯥꯅ, "ꯆꯤꯡꯅꯔꯨꯅꯣ, ꯀꯩꯁꯨꯝ ꯇꯧꯔꯣꯏ, ꯑꯩꯅ ꯊꯥꯖꯩ꯫ ꯀꯣꯏꯔꯗꯤ ꯑꯩꯈꯣꯏꯁꯨ ꯈꯪꯒꯅꯤ ꯀꯩꯅꯣ꯫ ꯍꯥꯏꯕꯤꯔꯒꯦ ꯍꯥꯏꯕꯁꯨ ꯌꯥꯗꯦ꯫ ꯃꯥꯅ ꯍꯥꯏꯔꯛꯄ ꯉꯥꯏ ꯂꯩꯔꯗꯤ ꯑꯣꯏꯔꯣꯏ꯫ ꯑꯉꯥꯡꯁꯨ ꯅꯠꯇꯦ, ꯀꯣꯏꯔꯒ ꯀꯨꯏꯖꯔꯝꯃꯤꯗꯅ꯫" "ꯍꯥꯏꯕ ꯌꯥꯈꯤꯔꯣꯏ, ꯃꯇꯝ ꯆꯥꯗ꯭ꯔꯤ꯫ ꯍꯧꯖꯤꯛ ꯍꯥꯏꯔꯨꯔꯒ ꯃꯔꯨꯞ ꯑꯣꯏꯅ ꯄꯨꯟꯕ ꯐꯪꯉꯤꯁꯦ, ꯁꯤ ꯐꯥꯎꯕ ꯐꯪꯈꯤꯗ꯭ꯔꯕꯗꯤ?" ꯑꯇꯣꯟꯅ, "ꯃꯇꯥꯡ ꯃꯇꯝ ꯆꯥꯕ ꯉꯥꯏꯔꯤꯀꯥꯟꯗꯅꯦ, ꯅꯪꯕꯨꯗꯤ ꯅꯌꯨꯝ ꯄꯥꯟꯕ ꯈꯪꯉꯔꯣꯏꯗꯕꯅꯤ꯫ ꯑꯗꯨꯝ ꯀꯞꯄꯒ ꯂꯦꯜꯍꯧꯕ ꯇꯥꯕ꯫ ꯉꯥꯏꯔꯤ ꯉꯥꯏꯔꯤꯅ ꯐꯣꯡꯗꯣꯛꯍꯧꯗ꯭ꯔꯗꯤꯅꯦ, ꯑꯗꯨꯝ ꯃꯤꯒꯤ ꯑꯣꯏꯈꯤꯕ ꯇꯥꯕ꯫ ꯑꯗꯨꯗꯤ ꯌꯥꯔꯣꯏꯍꯦ꯫ ꯀꯗꯥꯏꯗꯒꯤ ꯄꯤꯛꯏꯉꯩꯗꯒꯤ ꯃꯥꯇꯕꯨ ꯂꯥꯏꯅꯤꯡ ꯑꯣꯏꯖꯔꯒ ꯀꯅꯥꯝꯇ ꯍꯟꯅ ꯌꯦꯡꯖꯔꯛꯇ꯭ꯔꯦ꯫ ꯑꯗꯨꯒ ꯃꯤꯅꯒ ꯍꯦꯛꯇ ꯀꯣꯏꯈꯤꯕ ꯌꯥꯕ꯭ꯔꯣ?" "ꯍꯣ ꯏꯕꯦꯝꯃ, ꯅꯪꯅꯕꯨ ꯀꯩꯗꯧꯕ ꯉꯝꯗꯣꯔꯤꯒꯦ? ꯃꯤꯒꯤ ꯊꯃꯣꯏꯅ ꯄꯥꯝꯖꯕ ꯅꯨꯄꯤ ꯈꯟꯈꯤꯕꯗ ꯆꯥꯛꯈ꯭ꯔꯦꯗ ꯍꯥꯏꯕ ꯅꯠꯇꯅ ꯀꯩꯁꯨ ꯉꯝꯃꯔꯣꯏ꯫" "ꯍꯣꯏꯅꯦ, ꯍꯣꯏꯅꯦ, ꯑꯩꯒꯤꯕꯨꯗꯤ ꯇꯣꯛꯈꯣꯅꯦ꯫ ꯅꯪꯅ ꯑꯩꯉꯣꯟꯗꯒ ꯉꯥꯡꯉꯤꯗꯨꯕꯨ ꯅꯠꯇꯦ꯫ ꯅꯣꯏ ꯇꯥ ꯆꯥꯎꯔꯦꯜꯗꯨꯕꯨ ꯀꯌꯥꯝ ꯐꯒꯦꯕ? ꯃꯁꯛꯇꯣ ꯇꯧꯁꯤꯟꯅꯕ ꯃꯥꯟꯕ ꯑꯃ ꯌꯥꯎꯔꯤ꯫ ꯑꯗꯨ ꯍꯥꯟꯅ ꯑꯝꯇ ꯁꯦꯟꯅꯧ꯫" "ꯑꯁ, ꯌꯥꯝ ꯐꯕꯅꯤꯍꯦ, ꯅꯣꯏꯅ ꯈꯪꯗꯤ ꯈꯪꯗꯅ꯫ ꯂꯣꯏꯅꯔꯤꯁꯦ ꯑꯩꯒꯅꯤ꯫ ꯌꯥꯝ ꯆꯦꯛꯁꯤꯟꯅ ꯁꯦꯟꯅꯔꯨꯗ꯭ꯔꯕꯁꯨ ꯌꯥꯏ꯫ ꯑꯩꯈꯣꯏꯒꯤꯗꯤ ꯁꯦꯟꯅꯗ꯭ꯔꯕꯁꯨ ꯌꯥꯔꯦ꯫ ꯅꯪꯒꯤꯗꯤ ꯃꯁꯥ ꯐꯥꯎꯕ ꯈꯪꯗ꯭ꯔꯤꯗꯅ꯫" ꯑꯗꯨꯝꯅ ꯉꯥꯡꯅꯔꯤꯉꯩꯗ ꯑꯉꯥꯡ ꯑꯃ ꯂꯥꯛꯂꯒ ꯍꯥꯏꯔꯛꯏ, "ꯆꯦꯆꯦ ꯁꯅꯥ, ꯅꯨꯄꯥ ꯑꯃꯅꯅꯦ ꯂꯝꯄꯥꯛꯇ ꯏꯆꯦꯕꯨ ꯉꯥꯏꯍꯧꯋꯦ, ꯊꯣꯛꯂꯛꯑꯣ ꯍꯥꯏꯅ ꯍꯥꯏꯍꯧꯕꯅꯦ꯫" ꯑꯁꯤ ꯍꯥꯏꯔꯝꯂꯒ ꯑꯉꯥꯡ ꯑꯗꯨ ꯑꯗꯨꯃꯛ ꯆꯠꯈ꯭ꯔꯦ꯫ ꯏꯕꯨꯡ ꯃꯅꯤ ꯑꯣꯏꯖꯥꯠꯂꯥ? ꯉꯥꯏꯍꯥꯛꯀꯤ ꯃꯇꯨꯡꯗ ꯂꯩꯁꯥꯕꯤ ꯑꯍꯨꯝꯗꯨ ꯀꯦꯊꯔꯒ ꯊꯣꯛꯂꯛꯏ꯫ ꯎꯔꯦ ꯂꯝꯄꯥꯛꯇ ꯃꯅꯤꯒ ꯆꯥꯎꯔꯦꯜꯒ ꯂꯦꯞꯇꯨꯅ ꯃꯣꯏꯒꯤ ꯃꯥꯏꯀꯩ ꯌꯦꯡꯗꯨꯅ ꯂꯩꯔꯤꯕꯗꯨ꯫ ꯃꯗꯨ ꯎꯕꯗ ꯁꯅꯥꯗꯤ ꯏꯀꯥꯏꯕ ꯍꯧꯈ꯭ꯔꯦ꯫ ꯊꯣꯏꯕꯤꯅ, "ꯑꯩꯗꯤ ꯀꯩꯗꯧꯔꯒ ꯂꯩꯗꯣꯏꯕ? ꯉꯁꯥꯏꯅ ꯊꯣꯏꯊꯣꯏ ꯍꯧꯈꯤꯁꯦ ꯍꯥꯏꯕꯗꯗꯤ ꯅꯪꯉꯔꯣꯏꯗꯧꯕꯗꯧꯅ ꯍꯦꯛꯇ ꯇꯧꯏ꯫ ꯇꯥ ꯆꯥꯎꯔꯦꯜ ꯌꯥꯎꯔꯝꯅꯤꯗꯤ ꯈꯪꯕ꯭ꯔꯣ? ꯑꯗꯨꯕꯨ ꯀꯩꯗꯧꯒꯦ? ꯑꯩꯈꯣꯏ ꯅꯥꯛꯇ ꯑꯗꯨꯝ ꯂꯩꯌꯨ꯫ ꯌꯥꯅꯤ, ꯀꯩꯗꯧꯔꯒꯦ?" "ꯀꯔꯤ? ꯅꯣꯏꯒꯤ ꯅꯨꯡꯁꯤ ꯋꯥꯔꯤꯗꯨꯕꯨ ꯐꯨꯡꯒꯥ ꯋꯥꯔꯤꯅꯤ ꯈꯜꯂꯒ ꯇꯥꯔꯒ ꯂꯩꯌꯣ ꯍꯥꯏꯔꯕ? ꯁꯣꯅꯣ ꯆꯨꯕꯤꯁꯤꯅ ꯍꯦꯛ ꯉꯥꯡꯊꯣꯔꯛꯄꯁꯤꯗꯤ꯫" ꯋꯥꯔꯤ ꯁꯥꯟꯅ ꯁꯥꯟꯅ ꯂꯥꯛꯄꯅ ꯌꯧꯔꯦ ꯅꯨꯄꯥꯁꯤꯡ ꯑꯗꯨꯅ ꯂꯩꯔꯤꯕ ꯃꯐꯝ ꯑꯗꯨ꯫ ꯊꯣꯏꯕꯤꯅ ꯍꯪꯂꯛꯏ, "ꯂꯥꯛꯄ ꯀꯌꯥꯝ ꯀꯨꯏꯔꯒꯦ ꯏꯕꯨꯡꯁꯤꯡ?" "ꯉꯥꯏꯍꯥꯛ ꯉꯥꯏꯍꯜꯂꯤ, ꯁꯥꯎ ꯌꯥꯗꯦꯀꯣ꯫" ꯃꯅꯤꯅ, "ꯊꯣꯏꯕꯤ, ꯅꯪꯁꯨ ꯌꯥꯎꯔꯛꯏ꯫ ꯂꯥꯛꯄꯕꯨꯗꯤ ꯀꯨꯏꯗ꯭ꯔꯤꯗ꯫" "ꯑꯣ, ꯑꯗꯨꯗꯤ ꯋꯥꯔꯤ ꯁꯥꯟꯅꯍꯧꯔꯣꯀꯣ, ꯑꯩ ꯑꯁ꯭ꯋꯥꯏꯗ ꯉꯥꯏꯒꯦ꯫" "ꯌꯥꯅꯤꯌꯦ, ꯁ꯭ꯋꯥꯏꯗ ꯁꯨꯝ ꯂꯩꯔꯁꯨ ꯀꯥꯏꯗꯦ꯫ ꯅꯇꯣꯟꯇ ꯅꯨꯡꯉꯥꯏꯔꯣꯏ, ꯄꯨꯟꯅ ꯁꯨꯝ ꯋꯥꯔꯤ ꯁꯥꯁꯦ꯫" "ꯌꯥꯅꯤꯗ ꯏꯕꯨꯡ, ꯑꯁ꯭ꯋꯥꯏꯗ ꯂꯩꯒꯦ꯫ ꯄꯥꯛ ꯄꯥꯛ ꯎꯅꯕ ꯐꯪꯕꯁꯨ ꯅꯠꯇꯦ꯫ ꯁꯤꯗ ꯑꯃꯨꯛ ꯑꯩꯅ ꯌꯦꯠꯄꯤꯔꯗꯤꯅꯦ, ꯑꯩꯁꯨ ꯋꯥ ꯈꯪꯃꯟꯗꯕ ꯍꯥꯏꯕꯗꯨꯅꯤ꯫" ꯑꯁꯤ ꯍꯥꯏꯔꯒ ꯊꯣꯏꯕꯤ ꯃꯈꯣꯏꯗꯒꯤ ꯈꯔ ꯂꯥꯞꯇꯛꯅ ꯐꯝꯗꯨꯅ ꯂꯩ꯫ ꯑꯗꯨꯝꯅ ꯐꯝꯂꯤꯉꯩ ꯇꯨꯡꯗꯒꯤ ꯅꯨꯄꯥ ꯈꯣꯟꯖꯦꯜꯗ ꯊꯣꯏꯊꯣꯏꯅ, "ꯀꯩꯗꯧꯔꯤꯕ ꯅꯇꯣꯟꯇ?" ꯑꯁꯤ ꯍꯥꯏꯔꯒ ꯊꯣꯏꯕꯤ ꯃꯥꯒꯤ ꯃꯅꯥꯛꯇ ꯁꯠ ꯐꯝꯖꯤꯜꯂꯛꯏ꯫ ꯊꯣꯏꯕꯤ ꯏꯈꯪ ꯈꯪꯅ ꯌꯦꯡꯊꯣꯔꯛꯏ꯫ ꯊꯣꯏꯊꯣꯏ ꯃꯈꯥ ꯇꯥꯔꯛꯏ, "ꯃꯣꯏ ꯑꯅꯤꯅ ꯅꯨꯄꯥ ꯎꯅꯔꯒ ꯅꯪꯅ ꯁꯪꯉꯤꯅꯦꯕ꯫ ꯅꯪꯁꯨ ꯃꯀꯣꯛ ꯀꯣꯏꯁꯤꯜꯂꯨ ꯌꯥꯗ꯭ꯔꯣ?" ꯊꯣꯏꯕꯤ ꯊꯣꯏꯊꯣꯏ ꯃꯥꯕꯨ ꯀꯨꯏꯔꯕꯒꯤ ꯃꯇꯨꯡꯗ ꯎꯖꯕ ꯐꯪꯕꯗ ꯍꯔꯥꯎꯖꯩ, ꯏꯀꯥꯏꯕꯁꯨ ꯐꯥꯎꯏ꯫ ꯏꯍꯨꯜ ꯄꯨꯝꯅꯃꯛ ꯐꯥꯖꯤꯟꯗꯨꯅ ꯍꯪꯂꯛꯏ, "ꯀꯩꯗꯧꯔꯒꯦ? ꯍꯟꯗꯛꯇꯤ ꯅꯁꯛ ꯎꯒꯦꯒ ꯐꯪꯈꯤꯗ꯭ꯔꯤ꯫ ꯊꯕꯛ ꯌꯥꯝ ꯆꯤꯜꯂꯖꯥꯠꯂꯣ? ꯑꯩꯈꯣꯏꯒꯤ ꯅꯥꯛꯇꯁꯨ ꯂꯥꯛꯈꯤꯗ꯭ꯔꯤ꯫ ꯅꯠꯇꯦ, ꯅꯪꯕꯨ ꯅꯨꯄꯤꯒ ꯀꯣꯏꯔꯕ꯭ꯔꯕ?" ꯊꯣꯏꯊꯣꯏ ꯅꯣꯛꯐꯦꯠ ꯇꯧꯔꯒ ꯈꯨꯝꯂꯛꯏ, "ꯀꯔꯝꯕ ꯄꯥꯎꯈꯨꯝ ꯍꯥꯟꯅ ꯄꯤꯌꯨ ꯍꯥꯏꯕꯅꯣ?" ꯊꯣꯏꯕꯤ ꯁꯥꯎꯔꯤ ꯁꯥꯎꯔꯤ ꯊꯣꯏꯊꯣꯏ ꯃꯥꯒꯤ ꯄꯥꯝꯕꯣꯝꯗ ꯁꯦꯠ ꯂꯥꯎꯅ ꯊꯥꯔꯒ ꯍꯥꯏꯔꯛꯏ, "ꯑꯩꯅ ꯍꯪꯉꯤꯁꯦ ꯅꯪꯉꯣꯟꯗ ꯅꯠꯇꯕ꯭ꯔꯕ? ꯅꯣꯛꯁꯤꯟꯅꯗꯅ ꯂꯩꯗꯣ ꯀꯩꯒꯤꯅꯣꯕ? ꯃꯃꯜ ꯀꯥꯍꯜꯂꯤꯕ ꯒꯥꯏꯗꯨꯔꯕ?" ꯑꯁꯤ ꯍꯥꯏꯖ ꯏꯀꯥꯏꯕꯒ ꯃꯥꯡꯈ꯭ꯔꯦ ꯅꯨꯖꯥ ꯃꯍꯥꯛ ꯑꯗꯨ꯫ ꯑꯁꯥꯎꯕꯔꯣꯝꯗ ꯑꯣꯟꯊꯔꯛꯏ꯫ ꯃꯃꯤꯠꯇꯨꯅ ꯊꯣꯏꯊꯣꯏ ꯃꯥꯕꯨ ꯌꯦꯡꯖꯗꯨꯅ ꯂꯩ꯫ ꯊꯣꯏꯊꯣꯏꯗꯨ ꯊꯣꯏꯕꯤꯅ ꯑꯗꯨꯝꯅ ꯈꯪꯍꯪ ꯍꯪꯖꯜꯂꯛꯄ ꯑꯗꯨꯗ ꯄꯥꯎꯈꯨꯝ ꯄꯤꯕ ꯉꯝꯗ ꯅꯣꯛꯃꯤ ꯅꯣꯛꯃꯤ ꯇꯧꯔꯒ ꯂꯩ꯫ ꯃꯇꯧ ꯑꯗꯨꯗ ꯍꯦꯟꯅ ꯆꯥꯛꯂꯕ ꯅꯨꯄꯤ ꯑꯗꯨꯗꯤ ꯆꯤꯡꯅꯅ ꯊꯣꯏꯊꯣꯏ ꯃꯉꯣꯟꯗ ꯋꯥꯍꯪ ꯄꯨꯕ ꯃꯤꯠꯌꯦꯡ ꯑꯃ ꯌꯦꯡꯂꯛꯏ꯫ ꯊꯣꯏꯊꯣꯏ ꯃꯥꯁꯨ ꯎꯔꯤꯕꯅꯤ, ꯊꯣꯏꯕꯤꯒꯤ ꯄꯥꯎꯈꯨꯝ ꯉꯥꯏꯔꯤ ꯍꯥꯏꯕ ꯃꯤꯠꯌꯦꯡ ꯑꯗꯨ꯫ ꯊꯣꯏꯕꯤ ꯃꯥꯗꯤ ꯃꯤꯍꯨꯜ ꯑꯗꯨ ꯀꯣꯛꯇꯣꯟ ꯌꯧꯈ꯭ꯔꯦ꯫ ꯃꯊꯃꯣꯏꯗ ꯏꯔꯥꯡ ꯂꯥꯡꯖꯩ꯫ ꯄꯥꯈꯠꯄꯅꯁꯨ ꯂꯣꯏꯔꯦ꯫ ꯀꯔꯤ ꯈꯨꯝꯃꯛꯀꯅꯤ ꯈꯟꯕꯗ ꯃꯥꯅ ꯈ꯭ꯋꯥꯏꯗꯒꯤ ꯇꯥꯅꯤꯡꯗꯕ, ꯀꯤꯖꯕ ꯋꯥ ꯑꯗꯨ ꯑꯣꯏꯒꯗ꯭ꯔꯥ ꯍꯥꯏꯅ꯫ ꯊꯣꯏꯊꯣꯏ ꯃꯥꯁꯨ ꯂꯣꯠꯅꯤꯡꯗ꯭ꯔ ꯃꯥꯜꯂꯦ, ꯇꯥꯟꯖꯥ ꯆꯥꯔꯦ ꯈꯟꯗꯨꯅ ꯍꯥꯏꯕ ꯍꯧꯔꯛꯏ꯫ ꯊꯣꯏꯕꯤ ꯃꯥꯅ ꯀꯔꯤ ꯈꯜꯂꯤ ꯍꯥꯏꯕꯗꯤ ꯈꯪꯗꯕꯅ꯫ ꯊꯃꯣꯏꯁꯤꯅ ꯑꯍꯥꯟꯕ ꯈꯣꯏꯗꯥꯖꯈꯤꯕ ꯃꯍꯥꯛ ꯑꯗꯣ ꯑꯍꯥꯟꯕ ꯎꯕꯃꯛꯇꯗ ꯑꯩ ꯄꯨꯡꯉꯥꯎ ꯉꯥꯎꯕ ꯍꯥꯏꯕꯗꯨ ꯑꯣꯏꯈ꯭ꯔꯦ꯫ ꯊꯣꯏꯕꯤ ꯃꯥꯅ ꯄꯥꯝꯖꯈꯤꯗꯕ ꯅꯨꯃꯤꯠ ꯑꯗꯨ ꯉꯁꯤꯗꯤ ꯂꯥꯛꯂꯕꯗ ꯍꯥꯏꯉꯝꯗꯕ ꯆꯩꯅꯥ ꯑꯃ ꯃꯁꯥꯗ ꯐꯥꯎꯕꯒꯨꯝ ꯇꯧꯔꯛꯂꯦ꯫ ꯊꯃꯣꯏ ꯃꯆꯦꯠ ꯇꯥꯅ ꯀꯥꯏꯔꯦ꯫ ꯊꯃꯣꯏ ꯀꯥꯏꯕꯒꯤ ꯆꯩꯅꯥꯅꯔꯥ ꯍꯧꯅꯔꯨꯕ ꯇꯧꯗꯅ ꯃꯤꯠꯂꯨꯗꯒꯤ ꯄꯤꯔꯥꯡ ꯂꯦꯞꯄ ꯂꯩꯇꯅ ꯁꯤꯟꯊꯔꯛꯂꯤ꯫ ꯑꯃꯨꯛꯁꯨ ꯊꯣꯏꯊꯣꯏ ꯎꯈꯤꯒꯗ꯭ꯔꯥ ꯍꯥꯏꯅ ꯃꯃꯥꯏ ꯑꯗꯨ ꯂꯩꯊꯣꯛꯆꯔꯒ ꯈꯥꯡꯉꯤ꯫ ꯊꯣꯏꯊꯣꯏ ꯃꯈꯥ ꯇꯥꯔꯛꯏ, "ꯂꯥꯏꯕꯛ ꯐꯕꯅ ꯑꯩꯒꯤ ꯊꯃꯣꯏ ꯃꯁꯛ ꯈꯪꯕꯤꯗꯨꯅ ꯑꯩꯒꯤ ꯅꯨꯡꯁꯤꯕꯕꯨ ꯏꯀꯥꯏ ꯈꯨꯝꯅꯕꯤꯔꯛꯏ꯫ ꯑꯗꯨꯗꯒꯤꯗꯤ ꯏꯕꯥꯅꯤ꯫" ꯋꯥꯗꯣ ꯃꯈꯥ ꯇꯥꯕ ꯅꯪꯗ꯭ꯔꯤꯉꯩꯗ ꯊꯣꯏꯕꯤ ꯇꯥꯕ ꯉꯝꯗ꯭ꯔꯗꯨꯅ ꯄꯨꯛ ꯍꯧꯒꯠꯂꯒ ꯀꯞꯇꯨꯅ ꯆꯦꯟꯈ꯭ꯔꯦ꯫ ꯍꯣꯏ ꯃꯥꯏ ꯍꯥꯏꯔꯝꯗꯕꯤ ꯆꯦꯟꯈꯤꯕꯗꯨꯗ ꯊꯣꯏꯊꯣꯏ ꯀꯔꯤꯅꯣ ꯍꯥꯏꯅꯗꯤ ꯈꯜꯂꯤ꯫ ꯑꯗꯨꯕꯨ ꯅꯨꯖꯥ ꯃꯥꯅ ꯀꯞꯄꯗꯨꯗꯤ ꯎꯕꯤꯈꯤꯗ꯭ꯔꯦ ꯄꯥꯈꯪ ꯃꯥꯅ꯫ ꯃꯥꯁꯨ ꯆꯠꯂꯒꯦ ꯍꯥꯏꯅ ꯍꯦꯛ ꯍꯧꯒꯠꯂꯛꯄꯒ ꯁꯅꯥꯅ ꯍꯥꯊꯨ ꯍꯥꯊꯨ ꯆꯦꯟꯁꯤꯜꯂꯛꯇꯨꯅ ꯍꯪꯂꯛꯏ꯫ ꯃꯥꯁꯨ ꯎꯔꯤꯕꯅꯤ ꯃꯃꯤꯠꯃꯛꯅ ꯃꯇꯥꯅ ꯀꯞꯇꯨꯅ ꯆꯦꯟꯈꯤꯕꯗꯨ꯫ "ꯊꯣꯏꯊꯣꯏ, ꯅꯪ ꯊꯣꯏꯕꯤꯗ ꯀꯩꯀꯩ ꯍꯥꯏꯔꯨꯔꯒꯦ?" ꯊꯣꯏꯊꯣꯏ ꯏꯉꯛ ꯉꯛꯅ, "ꯀꯩꯅꯣ? ꯑꯍꯦꯟꯕ ꯀꯩꯁꯨ ꯍꯥꯏꯈꯤꯗꯦꯅ, ꯀꯩꯗꯧꯔꯒꯦ?" "ꯑꯣ, ꯌꯥꯔꯦ, ꯌꯥꯔꯦ꯫" ꯑꯁꯤꯈꯛ ꯈꯨꯝꯃꯝꯃꯤ, ꯑꯍꯦꯟꯕ ꯍꯥꯏꯔꯝꯗ꯭ꯔꯦ꯫ ꯃꯅꯤꯗ ꯆꯠꯂꯒꯦ ꯍꯥꯏꯔꯝꯂꯒ ꯑꯇꯣꯟ ꯄꯨꯔꯒ ꯏꯐꯤꯡ ꯐꯤꯡꯅ ꯆꯠꯈ꯭ꯔꯦ꯫ ꯑꯇꯣꯟꯁꯨ ꯉꯛꯂꯦ ꯁꯅꯥꯅ ꯇꯧꯔꯛꯂꯤꯕ ꯃꯑꯣꯡ ꯑꯁꯤꯗ꯫ ꯃꯥꯇ ꯅꯠꯇꯦ ꯉꯛꯂꯤꯕꯁꯤ, ꯅꯨꯄꯥꯁꯤꯡ ꯑꯗꯨꯁꯨꯅꯤ꯫ ꯑꯇꯣꯟꯗꯤ ꯆꯥꯎꯔꯦꯜꯒ ꯈꯔ ꯁꯥꯎꯅꯔꯤꯀꯥꯟꯗ ꯊꯣꯏꯕꯤ ꯃꯥꯅ ꯀꯞꯇꯨꯅ ꯆꯠꯈꯤꯕꯗꯨ ꯈꯪꯍꯧꯗꯕꯅꯤ꯫ ꯑꯗꯨꯅ ꯉꯛꯂꯤꯕꯅꯤ꯫ ꯃꯅꯤꯍꯣꯏꯁꯨ ꯉꯛꯅ ꯍꯟꯈ꯭ꯔꯦ꯫ ꯅꯨꯄꯤ ꯑꯅꯤꯗꯨ ꯊꯣꯏꯕꯤꯈꯣꯏꯒꯤ ꯌꯨꯝꯗ ꯆꯪꯂꯛꯏ꯫ ꯃꯈꯣꯏ ꯑꯅꯤ ꯆꯪꯂꯛꯄ ꯑꯗꯨꯗ ꯉꯁꯥꯏꯗꯒꯤ ꯄꯥꯈꯠꯅ ꯂꯩꯔꯝꯕ ꯔꯥꯁꯤꯅ ꯋꯥꯍꯪ ꯇꯧꯔꯛꯏ꯫ "ꯍꯩ, ꯁꯅꯥ, ꯅꯣꯏꯕꯨ ꯀꯩꯗꯧꯕ ꯌꯥꯎꯒꯦꯅꯦꯍꯦ? ꯑꯩꯈꯣꯏ ꯊꯣꯏꯕꯤꯅ ꯀꯞꯇꯨꯅ ꯆꯦꯜꯂꯛꯂꯤꯕꯁꯤꯕꯣ? ꯏꯃꯥꯅ ꯍꯪꯕꯁꯨ ꯈꯨꯝꯃꯝꯗꯕꯤꯗ ꯊꯣꯡ ꯂꯣꯟꯁꯤꯟꯗꯨꯅ ꯂꯩꯈ꯭ꯔꯦꯅꯦ꯫ ꯉꯁꯥꯏꯗꯒꯤ ꯄꯥꯈꯠꯇꯨꯅ ꯂꯩꯔꯝꯂꯤꯕꯅꯤ꯫ ꯅꯣꯏ ꯑꯅꯤ ꯂꯥꯛꯄ ꯌꯥꯝ ꯐꯔꯦ꯫ ꯅꯠꯇꯦ, ꯅꯣꯏꯕꯨ ꯈꯠꯅ ꯆꯩꯅꯕꯒ ꯌꯥꯎꯕ꯭ꯔꯕ?" ꯔꯥꯁꯤꯒꯤ ꯄꯥꯈꯠꯆꯕ ꯃꯇꯧꯗ ꯑꯁꯦꯡꯕ ꯍꯥꯏꯔꯨꯗ꯭ꯔꯦ ꯑꯇꯣꯟꯅ꯫ "ꯏꯃꯥ, ꯈꯠꯅ ꯆꯩꯅꯕꯗꯤ ꯌꯥꯎꯈꯤꯗꯦ꯫ ꯑꯩꯈꯣꯏꯗꯣ ꯉꯁꯥꯏ ꯂꯝꯄꯥꯛꯇ꯫" ꯋꯥꯗꯣ ꯃꯈꯥ ꯇꯥꯔꯛꯇ꯭ꯔꯤꯉꯩꯗ ꯁꯅꯥꯅ, "ꯏꯃꯥ, ꯑꯩꯈꯣꯏꯁꯨ ꯈꯪꯗꯦ, ꯃꯥꯅ ꯀꯞꯇꯨꯅ ꯆꯦꯟꯈꯤꯕꯗꯨꯗ ꯍꯪꯕ ꯂꯥꯛꯏꯅꯤ꯫ ꯊꯣꯏꯕꯤꯒ ꯋꯥꯔꯤ ꯁꯥꯟꯅꯔꯨꯈꯤꯒꯦ, ꯑꯗꯨꯒ ꯀꯩꯅꯣ ꯍꯥꯏꯕꯗꯣ ꯈꯪꯗꯣꯔꯛꯑꯒꯦ꯫" ꯑꯁꯨꯝꯅ ꯋꯥ ꯁꯝꯖꯤꯟꯈ꯭ꯔꯦ꯫ ꯑꯇꯣꯟꯗ ꯁꯥꯎꯅꯤꯡꯅ ꯌꯦꯡꯉꯤ, ꯍꯥꯏꯔꯣꯏꯗꯕ ꯋꯥ ꯍꯥꯏꯒꯦ ꯇꯧꯏ ꯍꯥꯏꯗꯨꯅ꯫ "ꯐꯔꯦ, ꯐꯔꯦ, ꯍꯪꯉꯛꯑꯣ, ꯑꯗꯨꯒ ꯀꯔꯤꯅꯣ ꯍꯥꯏꯕꯗꯣ ꯏꯃꯥꯗꯁꯨ ꯈꯔ ꯈꯪꯍꯜꯂꯛꯎꯀꯣ꯫" ꯍꯣꯏ ꯍꯥꯏꯕ ꯄꯥꯎꯈꯨꯝ ꯑꯁꯤꯈꯛ ꯄꯤꯔꯝꯂꯒ ꯅꯨꯄꯤ ꯑꯅꯤ ꯑꯗꯨ ꯊꯣꯏꯕꯤꯒꯤ ꯀꯥ ꯇꯝꯅ ꯆꯪꯂꯛꯏ꯫ ꯑꯅꯤꯗꯨ ꯆꯪꯗꯅ ꯊꯣꯡ ꯑꯗꯨ ꯊꯤꯜꯂꯒ ꯀꯧꯔꯛꯏ, "ꯊꯣꯏꯕꯤ, ꯇꯥꯕ꯭ꯔꯣ? ꯊꯣꯡꯁꯦ ꯑꯝꯇ ꯍꯥꯡꯉꯨꯕ꯫" ꯇꯟꯖꯥ ꯑꯗꯨꯗ ꯊꯣꯏꯊꯣꯏꯅ, "ꯀꯩꯗꯧꯔꯤꯕ ꯃꯥꯗꯤ ꯊꯣꯡꯒ ꯂꯣꯟꯁꯤꯜꯂꯗꯅ?" ꯊꯣꯏꯕꯤ ꯊꯣꯏꯊꯣꯏꯒꯤ ꯃꯈꯣꯜ ꯇꯥꯕꯗ ꯆꯤꯡꯅꯈꯤꯕ ꯇꯥꯔꯦ ꯈꯟꯗꯨꯅ ꯃꯄꯤꯗꯨ ꯁꯠ ꯁꯠ ꯇꯩꯊꯣꯛꯂꯒ ꯊꯣꯡ ꯑꯗꯨ ꯍꯥꯡꯂꯛꯏ꯫ ꯃꯃꯤꯠ ꯑꯗꯨ ꯅꯣꯏꯔꯒ ꯍꯥꯏꯔꯛꯏ, "ꯀꯔꯤ ꯀꯨꯝꯍꯩꯅꯣ ꯅꯣꯏ ꯑꯍꯨꯝꯅ ꯁ꯭ꯋꯥꯏꯗ ꯇꯧꯔꯤꯁꯤꯕꯣ?" ꯅꯨꯄꯤ ꯑꯅꯤꯗꯨ ꯃꯌꯥ ꯀꯥꯔꯤ ꯊꯣꯏꯕꯤꯒꯤ ꯁꯛꯇꯝ ꯎꯕꯗ, ꯃꯃꯥꯏ ꯃꯃꯤꯠ ꯏꯄꯣꯝ ꯄꯣꯝꯅ, ꯃꯁꯝ ꯃꯅꯥ ꯏꯐꯥ ꯐꯥ꯫ ꯊꯣꯏꯕꯤ ꯊꯣꯡ ꯑꯗꯨ ꯍꯥꯡꯂꯝꯂꯒ ꯐꯃꯨꯡꯗ ꯆꯪꯁꯤꯟꯗꯨꯅ ꯐꯝꯗꯨꯅ ꯂꯩꯈ꯭ꯔꯦ꯫ ꯃꯈꯣꯏ ꯑꯍꯨꯝꯁꯨ ꯆꯪꯂꯛꯇꯨꯅ ꯃꯇꯥ ꯑꯅꯤꯅ ꯊꯣꯏꯕꯤꯒꯤ ꯃꯅꯥꯛꯇ ꯐꯝꯊꯔꯛꯏ꯫ ꯊꯣꯏꯊꯣꯏꯅ ꯃꯣꯔꯥ ꯑꯃ ꯆꯤꯡꯊꯣꯛꯂꯒ ꯐꯝꯃꯤ꯫ ꯋꯥꯍꯪ ꯍꯧꯔꯛꯏ ꯊꯣꯏꯊꯣꯏꯅ, "ꯀꯩꯗꯧꯔꯦ ꯊꯣꯏꯕꯤ? ꯋꯥꯔꯤ ꯁꯥꯟꯅꯔꯝꯃꯒ ꯅꯪꯅ ꯍꯣꯏ ꯃꯥꯏ ꯍꯥꯏꯔꯝꯗꯕꯤ ꯆꯦꯟꯈ꯭ꯔꯤꯗꯨꯅ? ꯑꯗꯨꯒ ꯍꯧꯖꯤꯛꯅ ꯑꯃꯨꯛ ꯀꯞꯄꯒ ꯂꯩꯔꯝꯃꯤꯁꯤꯅ ꯀꯩ ꯍꯥꯏꯕ?" ꯊꯣꯏꯕꯤ ꯀꯩꯁꯨ ꯈꯨꯝꯗꯦ, ꯃꯉꯣꯟꯗ ꯅꯠꯇꯕꯒꯨꯝꯅ꯫ ꯑꯇꯣꯟ ꯑꯃꯗꯤ ꯁꯅꯥ ꯌꯦꯡꯅꯩ, ꯋꯥ ꯍꯪꯕ ꯃꯇꯥꯡ ꯆꯥꯗ꯭ꯔꯦ ꯈꯟꯗꯨꯅ ꯇꯨꯃꯤꯟ ꯂꯩꯈ꯭ꯔꯦ꯫ ꯊꯣꯏꯊꯣꯏ ꯃꯈꯥ ꯇꯥꯔꯛꯏ, "ꯅꯪꯒꯤ ꯅꯨꯡꯉꯥꯏꯇꯕꯗꯣ ꯍꯥꯏꯌꯨ꯫ ꯑꯩꯈꯣꯏ ꯃꯁꯦꯜꯗꯗꯤ ꯂꯣꯠꯅꯔꯣꯏꯁꯦ꯫ ꯀꯩꯅꯣ, ꯅꯣꯏꯅ ꯑꯩꯉꯣꯟꯗ ꯂꯣꯠꯂꯤꯕ ꯋꯥꯁꯦ ꯀꯩꯅꯣ? ꯀꯔꯤꯒꯨꯝꯕ ꯑꯃ ꯂꯣꯠꯅꯕ ꯍꯣꯠꯅꯕꯒꯨꯝ ꯇꯧꯏ꯫" ꯊꯣꯏꯕꯤ ꯍꯧꯖꯤꯛꯇꯗ ꯑꯋꯥꯕ ꯄꯨꯝꯕ ꯂꯣꯠꯁꯤꯜꯂꯒ ꯋꯥ ꯉꯥꯡꯂꯛꯏ꯫ "ꯀꯔꯤ ꯏꯔꯥꯡꯅꯣ ꯅꯣꯏꯅ ꯉꯁꯥꯏꯗꯒꯤ ꯁꯥꯒꯠꯂꯤꯁꯤꯕꯣ? ꯀꯔꯤꯕꯨꯅꯣꯕ ꯅꯪꯉꯣꯟꯗ ꯂꯣꯠꯇꯣꯏꯁꯦ ꯑꯩꯈꯣꯏꯅ? ꯌꯥꯗꯦ꯫ ꯂꯣꯠꯇꯦꯗꯤ ꯍꯥꯏꯒꯅꯨ꯫ ꯀꯔꯤꯒꯨꯝꯕ ꯑꯃꯗꯤ ꯂꯣꯠꯂꯦ ꯅꯣꯏꯅ ꯑꯩꯉꯣꯟꯗ꯫ ꯑꯗꯨꯒ ꯅꯪꯅ ꯀꯞꯄꯒ ꯂꯩꯔꯝꯕꯒꯤ ꯃꯔꯝꯁꯤꯅ ꯀꯩꯒꯤꯅꯣ?" ꯊꯣꯏꯕꯤ ꯅꯣꯛꯂꯒ, "ꯍꯩꯃꯥ, ꯂꯣꯠꯇꯦꯃꯤ꯫ ꯀꯩꯕꯨꯅꯣ ꯂꯣꯠꯂꯦ ꯍꯥꯏꯁꯦ? ꯍꯥꯏꯔꯣ ꯑꯗꯨꯗꯤ ꯅꯪ꯫ ꯑꯗꯨ ꯈꯪꯉꯗꯤ ꯑꯩ ꯍꯪꯉꯔꯣꯏ꯫" "ꯑꯩꯅ ꯍꯥꯊꯨ ꯍꯥꯊꯨ ꯆꯠꯈꯤꯕꯒꯤ ꯃꯔꯝꯅ ꯑꯈꯥꯎꯕ ꯑꯃ ꯂꯩꯕꯗꯒꯤꯅꯤ꯫ ꯅꯣꯏꯅ ꯀꯞꯄ ꯃꯥꯜꯂꯤꯁꯦ ꯇꯨꯝꯅꯤꯡꯃꯟꯕꯒꯤ ꯃꯤꯠ ꯄꯣꯝꯕꯅꯤ꯫ ꯈꯜꯂꯤꯕꯁꯤꯡꯗꯣ ꯂꯣꯏ ꯑꯣꯟꯅꯔꯦ꯫" ꯏꯆꯥꯟ ꯆꯥꯟꯅꯗꯅ ꯈꯨꯝꯗꯣꯔꯛꯂꯤꯕ ꯊꯣꯏꯕꯤꯒꯤ ꯄꯥꯎꯈꯨꯝ ꯑꯗꯨꯗ ꯏꯉꯛ ꯉꯛꯅ ꯌꯦꯡꯅꯩ ꯅꯨꯄꯤ ꯑꯅꯤꯗꯨ꯫ ꯊꯣꯏꯊꯣꯏ ꯃꯥꯁꯨ ꯒ꯭ꯌꯥꯟ ꯑꯃ ꯏꯉꯥꯎ ꯉꯥꯎꯅ ꯊꯣꯏꯕꯤ ꯃꯉꯣꯟꯗ ꯌꯦꯡꯂꯛꯏ꯫ ꯊꯣꯏꯕꯤ ꯃꯤꯠꯌꯦꯡꯁꯤꯡ ꯑꯗꯨ ꯄꯥꯟꯅꯕ ꯉꯝꯗ꯭ꯔꯗꯨꯅ ꯐꯨꯛ ꯍꯧꯒꯠꯂꯤ, ꯑꯗꯨꯒ ꯆꯠꯅ ꯆꯠꯅ ꯍꯥꯏꯔꯝꯃꯤ, "ꯀꯣꯛꯇꯨꯝ ꯉꯥꯎꯁꯤꯜꯂꯛꯏ ꯅꯣꯏꯒꯤ ꯅꯅꯥꯛꯇ ꯂꯩꯕꯁꯦ꯫ ꯉꯥꯛꯇ ꯇꯨꯝꯖꯒꯦ ꯇꯧꯕꯁꯦ ꯍꯦꯛꯇ ꯊꯨꯒꯥꯏꯕꯤ꯫ ꯐꯔꯣꯏꯗꯧꯔꯤꯌꯦ ꯅꯣꯏ꯫" ꯑꯁꯤ ꯍꯥꯏꯔꯒ ꯉꯥꯡ ꯉꯥꯡꯗꯅ ꯃꯥꯅ ꯑꯆꯨꯝꯕ ꯁꯥꯗꯨꯅ ꯀꯩꯝꯇ ꯇꯧꯈꯤꯗꯕ ꯑꯃꯒꯨꯝꯅ ꯊꯣꯛꯈ꯭ꯔꯦ꯫ ꯃꯗꯨ ꯎꯕꯗ ꯑꯇꯣꯟꯅ, "ꯀꯩꯅꯣ ꯇꯧꯔꯤꯁꯤꯕꯣ? ꯃꯃꯩ ꯃꯀꯣꯛ ꯑꯝꯇ ꯁꯝꯅꯗꯦ꯫ ꯉꯁꯥꯏꯗꯒꯤ ꯀꯞꯄꯑꯣ ꯂꯥꯎꯕꯑꯣ ꯇꯧꯔꯝꯃꯒ ꯍꯧꯖꯤꯛꯇꯅ ꯑꯩꯈꯣꯏꯅ ꯏꯔꯥꯡ ꯁꯥꯒꯠꯄꯒ ꯇꯥꯍꯜꯂꯝꯃꯤ꯫" ꯑꯍꯨꯝꯗꯨ ꯄꯥꯈꯠꯂꯝꯕꯒ ꯀꯥꯎꯈ꯭ꯔꯦ꯫ ꯏꯉꯥꯎ ꯉꯥꯎꯔꯒ ꯂꯩꯍꯧꯔꯦ꯫ ꯃꯇꯥ ꯃꯥꯒꯤ ꯃꯇꯧꯁꯤ ꯀꯔꯤꯅꯣ ꯍꯥꯏꯅ ꯁꯨꯝꯅ ꯋꯥꯔꯤ ꯉꯥꯏꯍꯥꯛ ꯁꯥꯟꯅꯔꯕ ꯃꯇꯨꯡꯗ ꯃꯈꯣꯏꯁꯨ ꯍꯟꯈ꯭ꯔꯦ꯫ ꯑꯗꯨꯃꯛ ꯃꯔꯝ ꯈꯪꯗ꯫ ꯅꯨꯃꯤꯗꯥꯡꯒꯤ ꯃꯇꯝꯅꯤ꯫ ꯏꯕꯦꯊꯣꯏ ꯏꯟꯁꯥꯡ ꯁꯦꯝꯅ ꯁꯦꯝꯅ ꯃꯆꯥꯗ ꯌꯦꯡꯂꯒ ꯍꯥꯏꯔꯛꯏ, "ꯁꯅꯥ, ꯏꯃꯥꯒꯤ ꯁꯅꯥ, ꯏꯃꯥ ꯋꯥ ꯈꯔ ꯍꯥꯏꯒꯦ, ꯃꯨꯟꯅ ꯇꯥꯎ꯫" "ꯀꯩ ꯋꯥꯅꯣ ꯏꯃꯥ ꯍꯥꯏꯒꯦꯕꯣ? ꯑꯗꯨ ꯀꯣꯊꯔꯒ ꯂꯩꯗꯨ ꯁꯔꯨꯛꯄꯨꯗꯤ ꯀꯣꯛ ꯍꯥꯏꯔꯣꯗꯅ, ꯀꯌꯥꯝ ꯂꯨꯕ ꯋꯥꯅꯣꯕ?" "ꯌꯥꯝ ꯂꯨꯕ ꯋꯥꯅꯤ꯫ ꯑꯗꯨꯕꯨ ꯅꯪꯅꯕꯨ ꯒ꯭ꯌꯥꯟ ꯇꯥꯔꯕꯗꯤ ꯌꯥꯝꯅ ꯂꯥꯏꯒꯗꯧꯔꯤꯕꯅꯤ꯫" "ꯍꯣꯏꯅꯦ, ꯍꯥꯏꯔꯣ, ꯑꯗꯨꯕꯨ ꯀꯩ ꯋꯥꯅꯣꯕ?" "ꯏꯃꯥꯅ ꯍꯥꯏꯒꯗꯧꯔꯤꯕ ꯋꯥꯁꯦ ꯅꯪꯅ ꯍꯦꯟꯅ ꯒ꯭ꯌꯥꯟ ꯇꯥꯐꯝ ꯊꯣꯛꯄꯅꯤ꯫ ꯅꯪ ꯑꯉꯥꯡ ꯅꯠꯇ꯭ꯔꯕꯅꯤ꯫ ꯍꯧꯖꯤꯛ ꯌꯨꯝ ꯄꯥꯟꯕ ꯐꯥꯎꯕ ꯌꯥꯔꯛꯂꯕꯅꯤ꯫ ꯄꯤꯛꯂꯤꯉꯩꯗ ꯇꯧꯕꯗꯣ ꯍꯧꯖꯤꯛꯇꯤ ꯌꯥꯔꯔꯣꯏ꯫ ꯑꯌꯨꯛ ꯅꯨꯡꯊꯤꯜ ꯈꯪꯗꯕ ꯃꯈꯩ ꯂꯨꯈ꯭ꯔꯥꯕꯤ ꯃꯆꯥꯗꯨꯒ ꯄꯨꯟꯕꯗꯣ ꯏꯃꯥ ꯄꯥꯝꯗꯦ꯫ ꯍꯥꯟꯅꯅ ꯍꯥꯟꯅ ꯑꯣꯏꯔꯕꯁꯨ ꯍꯧꯖꯤꯛꯇꯤ ꯌꯥꯔꯔꯣꯏ꯫ ꯂꯩꯀꯥꯏ ꯃꯤꯅ ꯐꯖꯅ ꯍꯥꯏꯅꯗꯦ꯫ ꯏꯃꯥꯅꯁꯨ ꯄꯥꯝꯗꯦ꯫ ꯖꯨꯠ ꯃꯦꯟ ꯆꯥꯕ ꯏꯃꯨꯡ ꯅꯠꯇꯦꯅꯦꯍꯦ꯫ ꯅꯨꯄꯥ ꯌꯥꯎꯗꯅ ꯑꯁꯨꯛ ꯅꯨꯡꯉꯥꯏꯅ ꯏꯪꯅ ꯆꯤꯛꯅ ꯂꯩꯔꯤꯕꯁꯦ ꯃꯅꯨꯡꯗ ꯋꯥ ꯂꯩꯔꯕꯅꯤ꯫ ꯏꯃꯥꯕꯨ ꯋꯥ ꯌꯥꯝꯅ ꯉꯥꯡꯍꯟꯒꯅꯨꯀꯣ꯫" ꯁꯅꯥ ꯁꯥꯎꯅꯤꯡꯅ, "ꯏꯃꯥ, ꯅꯪꯁꯦ ꯅꯨꯄꯤꯅꯤꯀꯣ?" "ꯃꯥꯅꯦ, ꯀꯩꯗꯧꯔꯒꯦ?" "ꯏꯃꯥꯅ ꯅꯨꯄꯤ ꯑꯃ ꯑꯣꯏꯔꯒ ꯅꯨꯄꯤ ꯑꯃꯒꯤ ꯑꯋꯥꯕꯁꯨ ꯈꯪꯕ ꯉꯝꯗꯕ ꯂꯨꯈ꯭ꯔꯥꯕꯤꯕꯨ ꯀꯔꯝꯕ ꯅꯨꯄꯤꯅ ꯑꯣꯏꯅꯤꯡꯒꯦ? ꯏꯃꯥꯁꯨ ꯑꯝꯇ ꯈꯟꯕꯤꯌꯨ꯫ ꯑꯩꯒꯤ ꯏꯃꯥꯃꯛꯅ ꯑꯗꯨꯝꯅ ꯍꯥꯏꯕꯗꯤ ꯄꯛꯆꯗꯦ꯫ ꯏꯃꯥꯁꯨ ꯅꯆꯥꯅ ꯃꯁꯛ ꯃꯨꯟꯅ ꯈꯪꯖꯩ꯫ ꯃꯤꯋꯥ ꯉꯥꯡꯅꯕꯤ ꯃꯧ ꯈꯔ ꯄꯨꯟꯁꯤꯜꯂꯒ ꯃꯤꯋꯥ ꯉꯥꯡꯅꯔꯨꯔꯒ ꯏꯃꯨꯡ ꯑꯁꯤꯗ ꯄꯨꯁꯤꯜꯂꯛꯀꯅꯨ꯫ ꯑꯁꯨꯛ ꯁꯦꯡꯅ ꯂꯩꯖꯔꯤꯕ ꯏꯃꯨꯡ ꯑꯗꯨꯗ ꯑꯊꯤꯕ ꯃꯤꯡꯆꯠ ꯄꯤꯒꯦ ꯈꯟꯕꯤꯔꯅꯨ꯫ "ꯍꯩꯔꯦ, ꯍꯩꯔꯦ꯫ ꯂꯨꯈ꯭ꯔꯥꯕꯤ ꯃꯆꯥꯗꯨꯒ ꯄꯨꯟꯕꯗꯒꯤꯗꯤ ꯏꯆꯥꯗꯤ ꯂꯩꯁꯥꯕꯤ ꯐꯥꯔꯕꯅꯤꯅ ꯋꯥ ꯉꯥꯡꯕꯗ ꯃꯃꯥꯗ ꯍꯪꯒꯠꯅ ꯈꯨꯝꯕꯒꯥꯏꯁꯦ ꯌꯥꯝꯅ ꯍꯩꯈ꯭ꯔꯦꯗ꯫ ꯌꯥꯝꯅꯅꯦ ꯑꯈꯪ ꯑꯍꯩ ꯁꯥꯔꯛꯀꯅꯨ꯫ ꯇꯧꯗꯅ ꯍꯦꯛꯇ ꯍꯥꯏꯕ ꯌꯥꯕ ꯅꯠꯇꯦ꯫ ꯂꯩꯀꯥꯏꯅ ꯌꯥꯗꯕ ꯍꯥꯏꯕꯁꯦ ꯂꯣꯏꯔꯕꯅꯤ꯫ ꯑꯉꯥꯡ ꯅꯪꯅ ꯈꯪꯄꯣꯠ ꯅꯠꯇꯦ꯫" "ꯏꯃꯥ, ꯅꯪ ꯉꯥꯎꯔꯦ꯫ ꯉꯥꯡꯅꯔꯤꯕꯗꯣ ꯅꯣꯏ ꯃꯁꯦꯜ ꯈꯛꯇꯅꯅꯤ꯫ ꯐꯔꯁꯨ ꯐꯠꯇ꯭ꯔꯁꯨ ꯃꯃꯥ ꯃꯆꯥꯗꯣ ꯌꯥꯝ ꯆꯦꯛꯁꯤꯟꯅ, ꯀꯩꯗ ꯁꯣꯏꯈꯤꯅꯤ, ꯃꯤꯅ ꯀꯔꯤ ꯉꯥꯡꯅꯈꯤꯅꯤ ꯍꯥꯏꯅ ꯆꯦꯛꯁꯤꯟꯅ ꯈꯣꯡ ꯊꯥꯡꯖꯕꯅꯤ꯫ ꯑꯗꯨꯒ ꯏꯃꯥꯗꯧꯅꯁꯨ ꯂꯩꯀꯥꯏꯗ ꯊꯣꯔꯛꯂꯒ ꯃꯤꯋꯥ ꯉꯥꯡꯅꯗꯕꯅꯤ꯫" ꯑꯁꯤ ꯍꯥꯏꯔꯒ ꯁꯅꯥ ꯁꯥꯎꯅꯤꯡꯕ ꯁꯛꯇꯝꯗ ꯊꯣꯛꯈꯤꯔꯝꯃꯤ꯫ ꯃꯍꯥꯛ ꯃꯃꯥꯒꯤ ꯅꯥꯛꯇ ꯂꯩꯔꯕꯗꯤ ꯁꯣꯏꯗꯅ ꯈꯠꯅꯔꯛꯂꯒꯅꯤ ꯈꯪꯕꯅ ꯊꯣꯛꯂꯛꯄꯅꯤ꯫ ꯏꯕꯦꯊꯣꯏꯁꯨ ꯃꯆꯤꯟꯗ ꯃꯨꯔꯨꯝ ꯃꯨꯔꯨꯝ ꯁꯣꯟꯗꯨꯅ ꯂꯩꯍꯧꯏ꯫ ꯁꯣꯝꯗ ꯔꯟꯖꯤꯇꯥꯅ, "ꯏꯆꯥꯇꯣꯟ, ꯆꯥꯛꯁꯦ ꯆꯥꯊꯣꯛꯁꯤ ꯂꯥꯎꯅꯦ ꯅꯪꯕꯣ꯫ ꯀꯌꯥꯝ ꯀꯨꯏꯅ ꯀꯧꯈꯣ ꯍꯥꯏꯕꯅꯣꯃꯦ ꯑꯩꯕꯣ?" ꯑꯇꯣꯟ ꯇꯟꯗꯦ ꯃꯥꯟꯗꯦ ꯊꯣꯛꯂꯛꯏ꯫ "ꯀꯩ ꯏꯟꯖꯥꯡꯅꯣ ꯄꯂꯦꯝ?" "ꯑꯣ, ꯍꯪꯗ꯭ꯔꯁꯨ ꯀꯣꯛ ꯆꯥꯔꯨ ꯂꯥꯛꯑꯣ꯫" "ꯀꯩꯅꯣ ꯄꯂꯦꯝ, ꯏꯟꯁꯥꯡ ꯍꯪꯕꯁꯤꯁꯨ ꯏꯁꯧ ꯂꯥꯡꯗ꯭ꯔꯗꯤ ꯈꯨꯝꯕ ꯌꯥꯗ꯭ꯔꯣ?" "ꯂꯥꯡꯅꯤꯡꯗꯅ ꯂꯥꯡꯕ ꯅꯠꯇꯦ, ꯏꯟꯁꯥꯡꯗꯣ ꯍꯪꯉꯒ ꯑꯃꯨꯛ ꯆꯥꯅꯤꯡꯉꯤ ꯆꯥꯅꯤꯡꯗꯦ ꯍꯥꯏꯔꯛꯀꯗꯧꯔꯤꯕꯗꯣ꯫ ꯇꯜꯂꯤꯕ ꯈꯨꯇꯟꯗꯨꯒ ꯏꯟꯁꯥꯡꯅ ꯃꯔꯣꯜ ꯑꯃ ꯈꯜꯂꯤꯕ ꯅꯪ ꯑꯃ꯫" "ꯄꯥꯕ, ꯀꯩꯅꯣ? ꯏꯃꯥꯁꯦ ꯂꯧꯔꯝꯗꯥꯏꯗ ꯀꯩꯝꯇ ꯌꯦꯡꯍꯧꯗ꯭ꯔꯕꯕ? ꯅꯣꯏ ꯊꯥꯏꯅꯒꯤ ꯑꯍꯜꯗꯤ ꯌꯥꯝ ꯍꯥꯏꯅꯗꯥꯏꯅꯦ, ꯅꯨꯄꯤ ꯂꯧꯒꯦꯗꯤ ꯃꯃꯥ ꯌꯦꯡꯉꯨ ꯌꯦꯡꯉꯨꯅ꯫ ꯄꯥꯕꯗꯤ ꯌꯦꯡꯍꯧꯗ꯭ꯔꯕꯕ? ꯑꯁꯨꯛ ꯌꯥꯝꯅ ꯃꯆꯤꯟ ꯀꯟꯕꯤ ꯑꯃ ꯂꯧꯔꯤꯁꯦ꯫ ꯍꯩꯃꯥ, ꯇꯧꯔꯦꯗꯣ ꯃꯥꯒꯤ ꯍꯧꯅꯕꯤꯁꯦ꯫ ꯅꯃꯥꯗꯣ ꯍꯦꯟꯅ ꯁꯥꯎꯔꯛꯑꯅꯤꯅꯦ ꯏꯆꯥꯇꯣꯟ꯫ ꯂꯥꯛꯑꯣ, ꯂꯥꯛꯑꯣ, ꯆꯥꯛꯁꯦ ꯆꯥꯊꯣꯛꯑꯁꯤꯅꯦ ꯅꯪꯕꯣ꯫ ꯅꯃꯥꯒꯤ ꯏꯁꯧꯕꯨ ꯀꯩꯅꯣ, ꯅꯨꯡꯇꯤꯒꯤ ꯂꯥꯡꯗꯅ ꯂꯩꯔꯦ ꯑꯗꯨꯕꯨ꯫ ꯇꯥꯔꯨꯅꯨ, ꯇꯥꯔꯨꯅꯨ ꯏꯆꯥꯁꯤꯗꯤ꯫" ꯑꯇꯣꯟ ꯃꯃꯥꯗ ꯀꯔꯦꯝꯅꯅ ꯅꯣꯛꯁꯤꯜꯂꯤ꯫ "ꯍꯩ, ꯌꯦꯡꯅꯤꯡꯗꯦꯀꯣ꯫ ꯅꯌꯨꯝ ꯄꯥꯟꯕ ꯌꯥꯗꯧꯔꯕ ꯅꯪꯅ ꯏꯀꯦ ꯍꯦꯛ ꯀꯦꯁꯤꯟꯅꯔꯗꯅ꯫ ꯊꯕꯛꯅ ꯃꯅꯥ ꯑꯃꯠꯇ ꯇꯧꯅꯤꯡꯗ꯭ꯔꯤꯕ꯫ ꯃꯤꯅꯅꯦ ꯉꯥꯡꯅꯕꯗ ꯂꯣꯏꯔꯕꯅꯤ꯫ ꯅꯣꯏ ꯑꯍꯨꯝꯅꯦ ꯍꯌꯦꯡ ꯂꯨꯍꯣꯡꯕꯗ ꯅꯄꯥꯁꯦ ꯑꯎꯟꯄꯣꯠ ꯑꯣꯏꯅ ꯄꯨꯈꯣ, ꯌꯥꯝ ꯃꯤꯆꯪ ꯑꯣꯏꯔꯗꯤ꯫" "ꯏꯃꯥꯒꯤꯁꯦ ꯆꯥꯛꯏꯔꯣ? ꯄꯥꯕꯅ ꯑꯩꯒꯤ ꯃꯤꯆꯪ ꯆꯪꯕꯁꯤꯗ꯫ ꯅꯆꯥꯅ ꯊꯕꯛ ꯇꯧꯗ꯭ꯔꯤꯁꯦ ꯍꯧꯖꯤꯛ ꯂꯩꯁꯥꯔꯤꯀꯥꯟꯁꯤꯗ ꯅꯨꯡꯉꯥꯏꯊꯣꯛꯍꯧꯗꯅ ꯍꯌꯦꯡꯋꯥꯏ ꯅꯨꯄꯥ ꯃꯌꯨꯝꯗ ꯇꯧꯔꯨ ꯌꯥꯕ꯭ꯔꯣ? ꯄꯂꯦꯝꯁꯨ ꯒ꯭ꯌꯥꯟ ꯇꯥꯃꯟꯗꯦꯍꯦ꯫" ꯁ꯭ꯌꯥꯝ ꯅꯣꯛꯇꯨꯅ, "ꯆꯨꯝꯃꯤ, ꯆꯨꯝꯃꯤ ꯏꯆꯥꯅ ꯍꯥꯏꯕ꯫ ꯑꯗꯨꯕꯨꯅꯦ, ꯀꯥ ꯍꯦꯟꯕꯗꯤ ꯌꯥꯗꯦ꯫ ꯅꯪ ꯅꯨꯄꯤꯅꯤ, ꯀꯥꯎꯕ ꯌꯥꯗꯦꯀꯣ꯫ ꯌꯥꯔꯦ, ꯌꯥꯔꯦ, ꯂꯦꯞꯄꯨ꯫ ꯅꯃꯥꯁꯦ ꯁꯥꯎꯅꯤꯡꯕꯗ ꯂꯣꯏꯔꯝꯃꯅꯤ꯫" "ꯑꯩꯁꯨ ꯈꯪꯖꯩꯌꯦ ꯑꯗꯨꯗꯤ, ꯍꯣ ꯍꯅꯨꯕꯧ꯫" ꯑꯁꯤ ꯍꯥꯏꯔꯝꯂꯒ ꯆꯥꯛ ꯆꯥꯅꯕ ꯐꯝꯊꯈ꯭ꯔꯦ꯫ ꯁ꯭ꯌꯥꯝ ꯃꯆꯥꯒꯤ ꯋꯥꯍꯩꯗꯨꯗ ꯄꯦꯟꯅ ꯅꯣꯛꯆꯩ꯫ ꯏꯀꯣꯏ ꯀꯣꯏꯗꯕꯅꯤ ꯑꯇꯣꯟꯁꯨ ꯃꯄꯥꯗ꯫ ꯃꯃꯥꯒꯗꯤ ꯑꯗꯨꯝ ꯈꯠꯅꯕꯅꯤ꯫ ꯑꯗꯨꯅ ꯃꯄꯥꯒꯗꯤ ꯑꯗꯨꯛꯀꯤ ꯃꯇꯤꯛ ꯆꯥꯟꯅꯖꯕꯅꯤ꯫ ꯍꯥꯏꯅ ꯍꯥꯏꯅ ꯃꯇꯝꯁꯨ ꯁꯨꯝ ꯍꯧꯈꯤ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯍꯨꯝꯅꯤꯗꯒꯤ ꯍꯧꯈꯤꯕꯅ ꯍꯞꯇꯥ, ꯍꯞꯇꯥꯗꯒꯤ ꯊꯥ꯫ ꯂꯨꯅ ꯇꯤꯟꯅꯔꯝꯕ ꯃꯈꯣꯏ ꯃꯔꯤ ꯍꯧꯖꯤꯛꯇꯤ ꯃꯇꯝꯒꯤ ꯑꯍꯣꯡꯕꯗ ꯄꯨꯈꯤꯕꯒꯨꯝꯅ ꯈꯥꯏꯕꯨꯡ ꯈꯥꯏꯕꯨꯡ ꯇꯥꯅꯔꯦ ꯊꯥꯖꯗꯅ꯫ ꯊꯣꯏꯕꯤꯅ ꯇꯛꯃꯟꯕꯗꯒꯤ ꯋꯥꯄꯣꯛꯄꯤꯗ ꯂꯩꯕ ꯃꯈꯣꯏꯒꯤ ꯌꯨꯝ ꯏꯪꯈꯣꯜ ꯑꯗꯨ ꯌꯣꯟꯊꯣꯛꯂꯝꯂꯒ ꯊꯪꯅꯕ ꯈꯨꯜꯗ ꯌꯨꯝ ꯏꯪꯈꯣꯜ ꯂꯩꯗꯨꯅ ꯂꯩꯈ꯭ꯔꯦ꯫ ꯀꯅꯥꯅꯁꯨ ꯊꯣꯏꯕꯤꯒꯤ ꯃꯔꯤ ꯃꯈꯣꯡ ꯈꯪꯈꯤꯗ꯭ꯔꯦ꯫ ꯁꯅꯥ ꯑꯃꯗꯤ ꯑꯇꯣꯟ ꯊꯣꯏꯕꯤ ꯌꯨꯝ ꯍꯣꯡꯈ꯭ꯔꯦ ꯈꯪꯂꯛꯄꯗ ꯑꯗꯨꯛꯀꯤ ꯃꯇꯤꯛ ꯋꯥꯔꯧꯏ꯫ ꯑꯗꯨꯛ ꯂꯨꯅ ꯇꯤꯟꯅꯔꯒ ꯀꯔꯤꯁꯨ ꯍꯥꯏꯔꯝꯗꯕ ꯍꯥꯏꯗꯨꯅ ꯊꯣꯏꯊꯣꯏ ꯃꯥꯁꯨ ꯇꯥꯔꯦ ꯌꯥꯝ ꯅꯨꯡꯉꯥꯏꯖꯗꯦ ꯊꯣꯏꯕꯤꯅ ꯍꯣꯏ ꯃꯥꯏ ꯍꯥꯏꯔꯝꯗꯕ ꯑꯗꯨꯗ꯫ ꯑꯗꯨꯕꯨ ꯏꯕꯦꯊꯣꯏ ꯃꯥꯗꯤ ꯍꯔꯥꯎꯖꯩ꯫ ꯃꯃꯥꯒꯤ ꯋꯥꯈꯜ ꯑꯗꯨ ꯁꯅꯥ ꯃꯥꯗꯤ ꯌꯥꯅꯤꯡꯂꯝꯗꯦ꯫ ꯂꯩꯀꯣꯜ ꯑꯃꯗꯅꯤ ꯊꯣꯏꯊꯣꯏꯒ ꯏꯉꯦꯂꯩꯒꯗꯨ ꯎꯅꯔꯝꯃꯤ꯫ ꯏꯉꯦꯂꯩꯅ, "ꯀꯩꯅꯣ ꯗꯥ ꯊꯣꯏꯊꯣꯏ, ꯅꯪꯒꯤ ꯋꯥꯗꯨꯗꯤ ꯀꯣꯏꯅꯔꯝꯗꯥꯏꯗꯁꯨ ꯍꯥꯏꯈꯤꯕꯗꯨꯅꯤ꯫ ꯑꯩꯗꯤ ꯑꯩꯒꯤ ꯑꯅꯤꯡꯕ ꯑꯄꯥꯝꯕꯗ ꯊꯤꯡꯉꯛꯄ ꯌꯥꯔꯣꯏ ꯍꯥꯏꯗꯅ꯫" ꯊꯣꯏꯊꯣꯏ ꯁꯥꯎꯔꯞꯅ ꯏꯉꯦꯂꯩꯗ, "ꯏꯉꯦꯂꯩ, ꯐꯔꯕꯁꯨ ꯐꯠꯇ꯭ꯔꯕꯁꯨ ꯏꯕꯥꯅꯤ ꯑꯉꯥꯡ ꯑꯝꯇ ꯅꯠꯇ꯭ꯔꯕꯅꯤ꯫ ꯒ꯭ꯌꯥꯟ ꯇꯥꯐꯝ ꯊꯣꯛꯄꯅꯤ꯫ ꯉꯁꯤ ꯉꯔꯥꯡꯇ ꯏꯕꯥꯅꯤꯅ ꯅꯨꯡꯁꯤꯅꯔꯛꯏꯁꯦ꯫ ꯆꯍꯤ 3 ꯍꯥꯏꯔꯛꯂꯕꯅꯤ꯫ ꯃꯁꯤꯗ ꯅꯪꯒꯤ ꯑꯃꯨꯛ ꯑꯃꯨꯛ ꯑꯉꯥꯡ ꯃꯆꯥꯗꯧꯅ ꯇꯧꯕꯁꯦ ꯑꯩ ꯄꯥꯝꯗꯦ꯫" "ꯄꯥꯝꯗ꯭ꯔꯗꯤ ꯄꯥꯝꯗꯦ ꯍꯥꯏꯌꯨ꯫ ꯑꯩꯅ ꯁꯨꯝ ꯌꯦꯠꯄꯗꯧꯅ ꯋꯥ ꯉꯥꯡꯕꯗꯣ ꯅꯨꯡꯉꯥꯏꯇꯦ꯫ ꯅꯨꯄꯥꯗ ꯅꯣꯟꯖꯔꯒ ꯀꯣꯏꯒꯗꯕ ꯏꯉꯦꯂꯩ ꯅꯠꯇꯦ꯫ ꯅꯪꯅ ꯍꯧꯖꯤꯛ ꯄꯥꯝꯃꯤꯁꯦ ꯀꯩꯅꯣ? ꯑꯗꯨ ꯈꯛꯇ ꯍꯥꯏꯔꯛꯑꯣ꯫ ꯑꯍꯦꯟꯕ ꯋꯥ ꯑꯩ ꯇꯥꯅꯤꯡꯗꯦ꯫" "ꯍꯪꯉꯤꯕ ꯋꯥꯍꯪꯗꯣ ꯑꯣꯟꯅꯔꯦ꯫ ꯑꯩꯅ ꯍꯪꯒꯗꯕꯅꯦ꯫ ꯑꯗꯨꯗꯤ ꯅꯪꯕꯨ ꯅꯨꯡꯁꯤꯕꯒꯤ ꯃꯌꯥꯏꯅ ꯀꯔꯤꯁꯨ ꯈꯪꯁꯤꯟꯅꯗꯅ ꯂꯥꯛꯈꯤꯕꯅꯤ꯫ ꯑꯗꯨꯕꯨ ꯑꯩꯅ ꯀꯔꯤꯃꯠꯇ ꯈꯪꯂꯝꯂꯣꯏ ꯍꯥꯏꯅꯗꯤ ꯈꯟꯒꯅꯨ꯫ ꯅꯔꯥꯜꯗꯨ ꯌꯥꯖꯔꯒ ꯉꯥꯛꯄꯤꯌꯨ ꯍꯥꯏꯔꯛꯀꯗ꯭ꯔꯥ ꯈꯟꯕꯅꯤ꯫ ꯑꯗꯨꯕꯨ ꯍꯧꯖꯤꯛꯁꯨ ꯍꯟꯗ꯭ꯔꯤ ꯅꯪꯒꯤ ꯅꯥꯄꯜ꯫" "ꯑꯣ, ꯅꯪꯒꯤꯁꯤꯗꯤ ꯑꯩ ꯄꯥꯝꯗ꯭ꯔꯤꯁꯤꯅꯤꯅꯦ꯫ ꯐꯔꯦ ꯀꯩꯅꯣ, ꯈꯪꯉꯤꯗꯣ ꯌꯥꯝ ꯐꯩ꯫ ꯍꯧꯖꯤꯛ ꯃꯇꯝꯗꯕꯨ꯫ ꯑꯗꯨꯕꯨ ꯃꯁꯤꯃꯗꯤ ꯈꯪꯖꯤꯜꯂꯨ, ꯉꯁꯤ ꯐꯥꯎꯕ ꯏꯉꯦꯂꯩꯅ ꯀꯅꯥ ꯑꯃꯒꯤ ꯃꯐꯝꯗ ꯉꯥꯛꯄꯤꯌꯨ ꯍꯥꯏꯖꯔꯛꯇ꯭ꯔꯤ꯫ ꯑꯗꯨꯒꯅꯦ, ꯀꯩꯁꯨ ꯂꯩꯇꯕ ꯅꯪꯉꯣꯟꯗ ꯉꯁꯤ ꯍꯥꯏꯕ ꯅꯨꯃꯤꯠ ꯑꯁꯤꯅ ꯑꯔꯣꯏꯕꯅꯤ꯫ ꯑꯃꯨꯛ ꯍꯟꯅ ꯎꯅꯁꯦ ꯍꯥꯏꯔꯛꯀꯅꯨ꯫" ꯊꯣꯏꯊꯣꯏꯒꯤ ꯋꯥ ꯇꯥꯔꯝꯗ ꯏꯉꯦꯂꯩꯗꯣ ꯍꯟꯅ ꯐꯥꯎ ꯌꯦꯡꯂꯝꯗꯅ ꯆꯠꯈ꯭ꯔꯦ꯫ ꯊꯣꯏꯊꯣꯏ ꯃꯤꯠꯂꯨ ꯄꯤꯔꯥꯡ ꯆꯦꯟꯅ ꯏꯉꯦꯂꯩꯒꯤ ꯃꯥꯏꯀꯩ ꯌꯦꯡꯗꯨꯅ ꯂꯩꯍꯧꯏ, ꯃꯆꯤꯟꯗꯁꯨ ꯑꯁꯨꯝꯅ ꯁꯣꯜꯂꯤ, "ꯑꯣ, ꯑꯁꯨꯝ ꯇꯧꯕ ꯑꯣꯏꯔꯦꯀꯣ ꯅꯨꯄꯤ ꯅꯣꯏꯒꯤ ꯄꯨꯛꯆꯦꯜ꯫ ꯆꯍꯤ 3 ꯆꯨꯞꯅ ꯅꯨꯡꯁꯤꯅꯔꯝ, ꯑꯇꯦꯟꯕ ꯋꯥꯍꯩ ꯑꯃꯅ ꯃꯤꯀꯨꯞꯇ ꯀꯥꯏꯅꯕ ꯑꯣꯏꯈꯤꯕ꯫" ꯃꯆꯤꯟꯗ ꯋꯥꯍꯩꯁꯦ ꯍꯥꯏꯅ ꯍꯥꯏꯅ ꯅꯤꯡꯁꯤꯡꯂꯛꯏ ꯑꯗꯨꯉꯩ ꯏꯉꯦꯂꯩ ꯃꯈꯣꯏ ꯑꯅꯤꯒꯤ ꯑꯍꯥꯟꯕ ꯅꯨꯡꯁꯤꯅꯈꯤꯕꯒꯤ ꯃꯇꯝ ꯑꯗꯨ꯫ ꯂꯝꯇꯥ ꯊꯥꯒꯤ ꯌꯥꯎꯁꯪ ꯑꯍꯥꯟꯕ ꯅꯨꯃꯤꯠꯅꯤ꯫ ꯊꯣꯏꯊꯣꯏ ꯑꯃꯗꯤ ꯃꯃꯥꯟꯅꯕ ꯑꯅꯤ ꯑꯗꯨꯒ ꯂꯣꯏꯅꯅ ꯏꯉꯦꯂꯩꯈꯣꯏꯒꯤ ꯈꯨꯜ ꯇꯝꯅ ꯂꯥꯛꯂꯝꯃꯤ꯫ ꯆꯤꯡꯈꯩꯅ, "ꯃꯥꯒꯤ ꯅꯨꯄꯤ ꯎꯅꯕꯗꯤ ꯑꯗꯨꯝ ꯆꯠꯃꯤꯟꯅꯩ, ꯑꯗꯨꯒ ꯑꯩꯈꯣꯏꯒꯤꯗꯤ ꯑꯃꯠꯇ ꯁꯦꯝꯕꯤꯒꯦ ꯈꯟꯗꯕ꯭ꯔꯥ ꯍꯥꯏꯕꯅꯤꯗ꯫ ꯑꯗꯨ ꯑꯣꯏꯔꯗꯤ ꯕꯤꯠꯇꯨ ꯈꯔꯗ ꯑꯣꯏꯔꯁꯨ ꯂꯩꯅꯤꯗꯅ꯫ ꯑꯩꯈꯣꯏꯒꯤꯁꯨ ꯂꯩꯔꯗꯤ ꯄꯨꯟꯅ ꯄꯨꯟꯅꯒ ꯆꯠꯇꯅ꯫" "ꯌꯥꯔꯦ ꯏꯇꯥꯎ, ꯋꯥ ꯈꯪꯗꯕ ꯇꯥꯍꯟꯕꯤꯔꯅꯨ꯫ ꯅꯨꯄꯤ ꯀꯌꯥꯝꯅꯣ ꯅꯣꯏꯗ ꯅꯨꯡꯁꯤ ꯄꯥꯝꯃꯦꯅ ꯍꯥꯏꯔꯛꯏꯗꯣ? ꯅꯣꯏꯅ ꯌꯥꯖꯗꯕ ꯅꯠꯇ꯭ꯔꯣ?" ꯇꯣꯝꯄꯣꯛꯅ ꯃꯈꯥ ꯇꯥꯔꯛꯏ꯫ "ꯏꯁ, ꯅꯪꯅ ꯅꯨꯄꯤ ꯃꯁꯛ ꯐꯖꯕꯤ ꯑꯃ ꯀꯣꯏꯁꯤꯜꯂꯒ ꯋꯥ ꯆꯥꯎ ꯆꯥꯎꯅ ꯉꯥꯡꯕ ꯁꯥꯏꯅꯦ꯫ ꯑꯗꯨꯅꯦ, ꯅꯇꯨꯅꯦꯅ ꯇꯧꯔꯤꯗꯨꯅ ꯃꯃꯥꯟꯅꯕꯤ ꯃꯁꯛ ꯐꯖꯕꯤ ꯑꯃꯠꯇ ꯍꯦꯛ ꯇꯤꯟꯅꯗꯕ꯭ꯔꯥ ꯀꯩꯅꯣ? ꯑꯃꯨꯕꯤ ꯈꯔ ꯂꯥꯛꯃꯤꯟꯅ, ꯃꯆꯤꯟ ꯇꯨꯝꯕ ꯈꯔ ꯂꯥꯛꯃꯤꯟꯅ, ꯃꯨꯔꯁꯨ ꯔꯥꯁꯤ ꯂꯩꯔꯗꯤ ꯌꯥꯔꯦ ꯍꯥꯏꯕ꯫ ꯑꯗꯨꯁꯨ ꯅꯠꯇꯦ꯫ ꯑꯦ, ꯏꯇꯥꯎ, ꯅꯪꯁꯤꯃ ꯃꯊꯣꯡ ꯆꯥꯕ ꯋꯥ ꯑꯝꯇ ꯍꯦꯛ ꯍꯥꯏꯗꯦ꯫ ꯇꯥꯔꯗꯤꯅꯦ, ꯃꯔꯥꯏꯅ ꯍꯥꯠꯀꯦ ꯍꯥꯏꯖꯖꯅꯤ꯫" ꯑꯁꯨꯝꯅ ꯋꯥꯔꯤ ꯁꯥꯟꯅ ꯁꯥꯟꯅꯗꯨꯅ ꯂꯥꯛꯄꯅ ꯏꯉꯦꯂꯩꯈꯣꯏꯒꯤ ꯈꯨꯜ ꯌꯧꯔꯛꯂꯤ꯫ ꯎꯔꯦ, ꯂꯥꯞꯇꯛꯅ ꯂꯝꯄꯥꯛ ꯃꯆꯥ ꯑꯗꯨꯗ ꯂꯩꯁꯥ ꯄꯥꯈꯪ ꯄꯨꯟꯁꯤꯟꯗꯨꯅ ꯊꯥꯕꯜ ꯇꯧꯅꯅꯕꯒꯤ ꯁꯦꯝ ꯁꯥꯔꯤꯕꯗꯨ꯫ ꯏꯉꯦꯂꯩ ꯂꯥꯞꯇꯛꯅ ꯊꯣꯏꯊꯣꯏꯈꯣꯏ ꯂꯥꯛꯂꯤꯕ ꯑꯗꯨ ꯎꯔꯗꯨꯅ ꯃꯃꯥꯟꯅꯕꯤ ꯈꯔꯒ ꯊꯣꯛꯂꯛꯏ꯫ ꯊꯣꯏꯊꯣꯏ ꯃꯥꯁꯨ ꯎꯔꯦ ꯏꯉꯦꯂꯩꯅ ꯊꯣꯛꯂꯛꯄꯗꯨ꯫ ꯃꯗꯨ ꯎꯕꯗ ꯃꯤꯠ ꯀꯨꯞꯄ ꯀꯥꯎꯕ ꯃꯈꯩ ꯏꯉꯦꯂꯩꯗ ꯌꯦꯡꯗꯨꯅ ꯂꯩ꯫ ꯊꯣꯏꯊꯣꯏ ꯃꯥꯒꯤ ꯋꯥꯈꯜꯗ ꯇꯠꯇꯅ ꯍꯪꯖꯕ ꯋꯥꯍꯪ, "ꯂꯥꯏꯔꯦꯝꯕꯤ, ꯂꯥꯏꯔꯦꯝꯕꯤ ꯍꯥꯏꯕ ꯑꯁꯤ ꯅꯪꯒꯨꯝꯅ ꯐꯖꯔꯝꯒꯗ꯭ꯔꯥ?" ꯍꯥꯏꯅ, ꯑꯗꯨꯕꯨ ꯄꯥꯎꯈꯨꯝꯗꯤ ꯐꯪꯗꯦ꯫ ꯇꯁꯦꯡꯅꯃꯛ ꯏꯉꯦꯂꯩ ꯍꯥꯏꯅꯤꯡꯉꯥꯏ ꯂꯩꯇꯅ ꯐꯖꯩ꯫ ꯃꯤꯕꯨ ꯉꯥꯎꯍꯟꯕ ꯉꯝꯕꯤ ꯃꯥꯒꯤ ꯃꯤꯅꯣꯛ, ꯃꯤꯕꯨ ꯁꯨꯝꯕ ꯉꯝꯕꯤ ꯃꯥꯒꯤ ꯃꯥꯏꯊꯣꯡ꯫ ꯃꯁꯤꯅ ꯑꯣꯏꯔꯝꯕ ꯇꯥꯏ ꯊꯣꯏꯊꯣꯏ ꯃꯥꯕꯨ ꯉꯥꯎꯍꯟꯕꯁꯨ꯫ "ꯅꯪꯕꯨ ꯑꯩꯒꯤ ꯑꯣꯏꯕ ꯐꯪꯖꯕꯗꯤ ꯑꯩꯒꯤ ꯂꯥꯏꯕꯛ ꯐꯕꯅꯤ ꯍꯥꯏꯅ ꯈꯟꯖꯩ꯫" ꯏꯉꯦꯂꯩꯅ, "ꯂꯥꯛꯄ ꯀꯌꯥꯝ ꯀꯨꯏꯔꯒꯦ?" ꯊꯣꯏꯊꯣꯏ ꯋꯥꯈꯜꯗ ꯉꯥꯏꯍꯥꯛꯇꯤ ꯃꯪꯉꯨꯔꯦ꯫ "ꯍꯥ? ꯀꯨꯏꯗ꯭ꯔꯤꯌꯦ, ꯌꯧꯔꯛꯄꯗ ꯉꯥꯏꯔꯤ꯫ ꯑꯗꯣ ꯅꯣꯏꯒꯤꯁꯤ ꯊꯥꯕꯜ ꯇꯧꯗꯣꯏꯔꯣ? ꯎꯝ, ꯇꯧꯗꯣꯏꯅꯦ꯫ ꯅꯪ ꯂꯥꯛꯑꯣꯏꯗ꯭ꯔꯣ? ꯊꯥꯕꯜ ꯆꯣꯡꯕꯒ ꯌꯥꯎꯗꯕ ꯌꯥꯔꯣꯏꯀꯣ꯫ ꯑꯣ, ꯅꯪꯁꯨ ꯆꯣꯡꯕ ꯌꯥꯎꯗꯣꯏ ꯅꯠꯇ꯭ꯔꯣ? ꯑꯩꯗꯤ ꯍꯩꯇꯦꯗ, ꯂꯥꯛꯇꯤ ꯂꯥꯛꯀꯅꯤ ꯅꯪ ꯁꯪꯕ꯫ ꯆꯣꯡꯗꯣꯏꯅꯦ, ꯃꯤ ꯑꯩꯅ ꯃꯀꯣꯛ ꯆꯤꯡꯗꯣꯏꯅꯦ꯫ ꯑꯗꯣ ꯅꯪ ꯌꯥꯎꯗ꯭ꯔꯗꯤ ꯕꯤꯠ ꯂꯩꯔꯔꯣꯏ꯫ ꯑꯗꯨꯅ ꯑꯩ ꯇꯝꯕꯤꯒꯦ, ꯌꯥꯎꯗꯕ ꯌꯥꯔꯣꯏꯀꯣ꯫ ꯅꯪ ꯁꯥꯎꯔꯅꯨ, ꯆꯣꯡꯕꯗꯤ ꯌꯥꯎꯔꯣꯏꯒꯦ꯫ ꯕꯤꯠ ꯂꯩꯅꯕ ꯅꯃꯥꯡꯗ ꯂꯦꯞꯄꯗꯤ ꯌꯥꯔꯕ ꯅꯠꯇ꯭ꯔꯣ? ꯌꯥꯗꯦ꯫ ꯄꯥꯝꯃꯨꯕ ꯅꯪꯒꯤ ꯈꯨꯖꯦꯡ ꯄꯥꯏꯔꯒ ꯆꯣꯡꯕꯒ ꯃꯤꯅ ꯄꯥꯏꯔꯒ ꯆꯣꯡꯕꯒ ꯀꯃꯥꯏ ꯃꯥꯟꯅꯗꯣꯏꯅꯣ? ꯎꯝ, ꯃꯥꯟꯖ ꯀꯅꯥꯗꯗꯤ ꯄꯥꯏꯍꯟꯅꯤꯡꯗꯦ ꯅꯤꯉꯣꯜꯒꯤ ꯈꯨꯖꯦꯡꯁꯦ꯫ ꯑꯩꯗꯤ ꯈꯪꯗꯦ, ꯅꯨꯄꯥ ꯊꯣꯛꯇꯕꯁꯦ ꯌꯥꯝ ꯁꯥꯎꯅꯤꯡꯉꯤ꯫ ꯈꯪꯅꯤ ꯍꯣꯔꯦꯟꯗꯤ꯫ ꯅꯨꯄꯥ ꯑꯃ ꯊꯥꯕꯜ ꯆꯣꯡꯗꯕ ꯉꯝꯕ꯭ꯔꯥ ꯌꯦꯡꯒꯦ꯫ ꯃꯆꯨꯝ ꯇꯥꯡꯉꯩ ꯀꯦꯊꯔꯒ ꯊꯣꯛꯂꯛꯀꯦꯕ꯫ ꯑꯗꯨꯒꯅꯦ, ꯅꯨꯄꯥꯗ ꯏꯔꯥꯡ ꯇꯧꯁꯤꯟꯒꯦꯕ꯫ ꯀꯦꯗ꯭ꯔꯕꯁꯨ ꯐꯖꯕꯤ ꯃꯥꯏꯊꯣꯡꯗꯨꯗ ꯑꯃꯨꯛ ꯈꯨꯠꯁꯦꯝꯒꯤ ꯂꯩꯇꯦꯡ ꯍꯥꯞꯆꯤꯜꯂꯗꯤ ꯑꯎꯕ ꯄꯥꯈꯪ ꯀꯌꯥꯗꯤ ꯉꯥꯎꯗꯨꯅ ꯆꯠꯄ ꯁꯣꯏꯔꯔꯣꯏ꯫ ꯄꯥꯈꯪ ꯑꯩꯒꯤ ꯑꯋꯥꯕꯁꯨ ꯈꯔ ꯈꯪꯕꯤꯌꯨꯕ꯫ ꯐꯥꯒꯤ ꯇꯧꯕꯅꯦ, ꯅꯪ ꯀꯩ ꯍꯥꯏꯔꯛꯀꯦ ꯌꯦꯡꯒꯦꯅ꯫ ꯀꯅꯥ ꯑꯃꯕꯨ ꯑꯃꯨꯛ ꯉꯥꯎꯍꯜꯂꯨꯕꯒꯤ ꯃꯊꯧ ꯇꯥꯗ꯭ꯔꯦ꯫ ꯑꯩꯒꯤꯗꯤ ꯅꯪ ꯂꯩꯔꯤꯁꯤꯗꯤ꯫ ꯅꯪꯉꯣꯟꯗꯒꯤ ꯍꯦꯟꯕ ꯑꯃ ꯑꯃꯨꯛ ꯂꯥꯛꯀꯗꯕ ꯃꯥꯟꯗꯦ ꯑꯩꯒꯤ ꯄꯨꯟꯁꯤꯗ꯫ ꯅꯪꯒꯤ ꯁꯨꯛꯁꯥꯎ ꯁꯥꯎꯗꯕ ꯑꯗꯨꯝ ꯅꯣꯛꯂꯒ ꯂꯩꯕ ꯃꯥꯏꯊꯣꯡꯁꯤꯗꯅꯦ ꯑꯩꯅ ꯍꯦꯟꯅ ꯍꯦꯟꯅ ꯅꯨꯡꯁꯤꯔꯤꯁꯦ꯫ ꯀꯅꯥꯝꯇꯅ ꯅꯪꯒꯤ ꯃꯍꯨꯠ ꯁꯤꯟꯕ ꯉꯝꯂꯣꯏ꯫ ꯅꯤꯡꯁꯤꯡꯂꯛꯄꯅꯤ ꯃꯇꯝꯗꯨꯗ ꯃꯥꯅ ꯍꯥꯏꯔꯝꯕꯁꯤꯡꯗꯨ꯫ ꯉꯥꯏꯍꯥꯛ ꯅꯤꯡꯁꯤꯡꯕꯒꯤ ꯏꯄꯥꯛꯇ ꯂꯨꯞꯂꯤꯉꯩꯗ ꯃꯤꯠꯂꯨ ꯑꯗꯨꯁꯨ ꯄꯤꯔꯥꯡꯅ ꯄꯨꯝꯆꯣꯠ ꯆꯣꯠꯂꯝꯃꯤ꯫ ꯃꯄꯤꯗꯨ ꯇꯞꯅ ꯇꯩꯊꯣꯛꯂꯒ ꯀꯥꯏꯔꯕ ꯑꯁꯣꯟꯕ ꯊꯃꯣꯏ ꯑꯗꯨ ꯄꯨꯗꯨꯅ ꯃꯌꯨꯝ ꯃꯥꯏꯀꯩ ꯄꯥꯡꯂꯛꯂꯦ꯫ ꯃꯊꯪꯒꯤ ꯑꯌꯨꯛꯅꯤ꯫ ꯁꯅꯥ ꯑꯃꯗꯤ ꯑꯇꯣꯟ ꯍꯧꯅꯗꯨꯅ ꯏꯁꯤꯡ ꯁꯣꯛꯄ ꯂꯥꯛꯂꯝꯃꯤ꯫ ꯋꯥꯔꯤ ꯁꯥꯟꯅ ꯁꯥꯟꯅ ꯂꯥꯛꯄꯅ ꯏꯁꯤꯡ ꯁꯣꯛꯐꯝ ꯌꯧꯔꯛꯂꯦ꯫ ꯃꯐꯝ ꯆꯥꯕ ꯑꯃ ꯌꯦꯡꯗꯨꯅ ꯉꯥꯏꯍꯥꯛ ꯐꯝꯗꯨꯅ ꯋꯥꯔꯤ ꯁꯥꯟꯅꯩ꯫ ꯑꯇꯣꯟꯅ, "ꯁꯅꯥ, ꯊꯣꯏꯕꯤꯁꯤꯕꯨ ꯑꯩꯈꯣꯏꯒ ꯅꯤꯡꯁꯤꯡꯗ꯭ꯔꯕ ꯖꯥꯠꯂꯥ? ꯃꯥ ꯌꯥꯝ ꯐꯠꯇꯦ꯫ ꯑꯁꯨꯛ ꯀꯨꯏꯔꯁꯤ ꯐꯥꯎꯕꯗ ꯍꯣꯏ ꯃꯥꯏ ꯍꯥꯏꯔꯛꯇꯕꯤ ꯂꯩꯕ ꯉꯝꯃꯤ꯫" "ꯎꯝ, ꯅꯤꯡꯁꯤꯡꯗ꯭ꯔꯕ ꯃꯥꯜꯂꯤ꯫ ꯃꯇꯝ ꯐꯅ ꯌꯥꯝꯅꯗꯤ ꯍꯧꯈ꯭ꯔꯦ꯫ ꯑꯗꯨꯕꯨ ꯅꯣꯡꯃꯇ ꯃꯥꯒꯤ ꯃꯄꯥꯎ ꯇꯥꯕ ꯂꯩꯇꯦ꯫ ꯂꯣꯠꯀꯦ ꯌꯥꯎꯅ ꯂꯣꯠꯈ꯭ꯔꯕ ꯃꯥꯜꯂꯤ ꯑꯩꯈꯣꯏꯗꯒꯤ꯫ ꯃꯥꯒꯤ ꯀꯔꯤ ꯀꯔꯝꯕ ꯋꯥꯈꯜꯂꯣꯟꯅꯣꯕ ꯑꯩꯈꯣꯏꯗꯒꯤ ꯂꯥꯞꯈ꯭ꯔꯤꯁꯦ? ꯐꯅ ꯌꯨꯝ ꯍꯣꯡꯅꯤꯡꯕ ꯂꯩꯔꯁꯨ ꯃꯥ ꯑꯩꯈꯣꯏꯗ ꯍꯥꯏꯐꯦꯠ ꯍꯥꯏꯔꯝꯕꯗꯤ ꯌꯥꯕꯅꯤ꯫ ꯁꯨꯃꯥꯏꯅ ꯂꯥꯞꯅꯔꯛꯀꯅꯤ ꯍꯥꯏꯕꯁꯦ ꯄꯨꯟꯁꯤꯗ ꯑꯝꯇ ꯈꯜꯂꯨꯗꯦꯀꯣ꯫" "ꯍꯣꯏ, ꯑꯗꯣ ꯃꯅꯨꯡꯗ ꯋꯥꯔꯤ ꯂꯩꯔꯝꯕꯁꯨ ꯌꯥꯏ꯫ ꯑꯗꯨ ꯑꯣꯏꯔꯁꯨ ꯊꯣꯏꯊꯣꯏ ꯃꯥꯁꯨꯅꯦ꯫ ꯑꯁ, ꯌꯥꯝ ꯁꯥꯎꯅꯤꯡꯉꯤꯗ ꯃꯣꯏ ꯋꯥꯔꯤ ꯁꯥꯟꯅꯕꯁꯦ꯫" ꯊꯣꯏꯊꯣꯏ ꯄꯜꯂꯛꯄꯗ ꯑꯇꯣꯟ ꯀꯔꯤꯒꯨꯝꯕ ꯑꯃ ꯅꯤꯡꯁꯤꯡꯂꯛꯄꯒꯨꯝ, "ꯉꯥꯏꯈꯣꯅꯦ ꯁꯅꯥ, ꯊꯣꯏꯊꯣꯏ ꯄꯜꯂꯛꯄꯗ ꯀꯔꯤꯅꯣꯃ ꯅꯤꯡꯁꯤꯡꯉꯛꯑꯦ ꯑꯩꯗꯤ꯫" "ꯀꯩꯅꯣ ꯍꯥꯏꯁꯦ? ꯀꯩ ꯅꯤꯡꯁꯤꯡꯉꯛꯏꯅꯣ?" "ꯊꯣꯏꯊꯣꯏꯁꯦ ꯅꯨꯄꯤ ꯀꯣꯏꯔꯝꯗꯧ ꯃꯥꯜꯂꯤ꯫" "ꯑꯗꯨ ꯀꯩꯗꯧꯔꯒꯦ? ꯑꯗꯨꯔꯣ ꯅꯤꯡꯁꯤꯡꯉꯛꯏꯕꯣ?" "ꯀꯣꯏꯔꯝꯃꯅꯤ ꯀꯩꯅꯣ, ꯄꯥꯈꯪ ꯐꯥꯔꯁꯤꯕꯨ ꯑꯩꯈꯣꯏꯗ ꯍꯥꯏꯗꯕꯩ ꯋꯥꯅꯤ꯫" "ꯑꯁ, ꯑꯗꯨꯒꯤ ꯋꯥ ꯅꯠꯇꯦꯕ꯫ ꯅꯠꯇ꯭ꯔꯒꯅ ꯄꯪꯁꯤꯜꯂꯛꯑꯅꯤ ꯅꯪꯗꯤ꯫" "ꯍꯥꯏꯔꯣ, ꯑꯗꯨꯅ ꯑꯗꯨꯗꯤ ꯀꯩꯅꯣꯗꯣ?" "ꯊꯣꯏꯊꯣꯏꯅ ꯅꯨꯄꯤ ꯀꯣꯏꯔꯝꯃꯗꯤ ꯃꯥꯒꯤ ꯑꯍꯣꯡꯕ ꯃꯇꯧ, ꯑꯗꯨꯒ ꯊꯣꯏꯕꯤꯅ ꯑꯩꯈꯣꯏꯗꯒꯤ ꯀꯔꯤꯒꯤ ꯍꯣꯏ ꯃꯥꯏ ꯍꯥꯏꯔꯝꯗꯅ ꯆꯠꯈ꯭ꯔꯤꯕ? ꯁꯨꯝ ꯈꯜꯂꯨ, ꯅꯪꯁꯨ ꯑꯣꯏꯕ ꯌꯥꯕ ꯁꯥꯒꯠꯂꯨ꯫" "ꯍꯣꯏꯅꯦ, ꯅꯪꯅ ꯍꯥꯏꯒꯨꯝꯗꯅ ꯃꯁꯤꯒꯤ ꯋꯥꯁꯦ ꯑꯩꯈꯣꯏꯅ ꯍꯥꯏꯒꯦ ꯈꯟꯖꯤꯜꯂꯨꯗꯤ ꯊꯣꯏꯕꯤꯗꯣ ꯂꯥꯟꯅ ꯂꯧꯔꯨꯕ ꯈꯛꯅꯤ꯫ ꯑꯩ ꯋꯥꯈꯜ ꯇꯥꯔꯦ꯫ ꯍꯧꯖꯤꯛꯇꯤ ꯀꯩꯅꯣ ꯈꯟꯖꯤꯜꯂꯨꯗꯕ ꯉꯥꯛꯇ ꯑꯣꯏꯔꯝꯃꯤꯁꯤꯕꯣ?" ꯑꯇꯣꯟ ꯈꯟꯖꯥꯟꯅꯅ, "ꯀꯩꯅꯣ ꯅꯪꯅ ꯈꯜꯂꯛꯏꯁꯤꯅ? ꯍꯥꯏꯔꯣ, ꯑꯩꯅ ꯈꯜꯂꯤꯁꯤꯒ ꯃꯥꯟꯅꯕ꯭ꯔꯥ ꯌꯦꯡꯁꯤ꯫" "ꯀꯨꯏꯗꯤ ꯌꯥꯝ ꯀꯨꯏꯔꯦ꯫ ꯅꯣꯡꯃ ꯂꯝꯄꯥꯛꯇ ꯑꯩꯈꯣꯏ ꯑꯅꯤꯅ ꯇꯥ ꯆꯥꯎꯔꯦꯜ ꯍꯣꯏ ꯎꯅꯔꯤꯀꯥꯟꯗ ꯊꯣꯏꯊꯣꯏ ꯃꯣꯏ ꯑꯅꯤ ꯋꯥꯔꯤ ꯁꯥꯟꯅꯈꯤꯕꯗꯣ, ꯑꯗꯨꯒ ꯊꯣꯏꯕꯤꯅ ꯀꯞꯇꯨꯅ ꯆꯦꯟꯈꯤꯕ ꯅꯨꯃꯤꯠꯇꯣ꯫ ꯁꯣꯏꯗ꯭ꯔꯦ꯫ ꯑꯇꯣꯟ, ꯑꯩꯅ ꯆꯤꯡꯅꯔꯤꯁꯦ ꯆꯨꯝꯗꯣꯏꯅꯦ꯫ ꯑꯗꯨꯒꯤ ꯃꯇꯨꯡꯗꯒꯤꯅꯦ ꯊꯣꯏꯕꯤꯅ ꯑꯍꯣꯡꯕ ꯀꯌꯥ ꯂꯥꯛꯈꯤꯕꯁꯨ꯫ ꯑꯩ ꯈꯪꯗ꯭ꯔꯦ, ꯊꯣꯏꯕꯤꯅ ꯑꯩꯈꯣꯏꯗ ꯋꯥ ꯂꯣꯠꯄ ꯑꯣꯏꯒꯗꯧꯔꯤꯕ꯭ꯔꯥ?" "ꯉꯥꯏꯈꯣꯅꯦ, ꯊꯣꯏꯕꯤꯗ ꯂꯥꯟꯅ ꯂꯧꯈꯤꯔꯣꯏꯁꯦ꯫ ꯊꯣꯏꯊꯣꯏ ꯂꯩꯕꯒꯤ ꯂꯣꯠꯄ ꯑꯣꯏꯔꯝꯕꯁꯨ ꯌꯥꯏ꯫ ꯑꯗꯨꯒꯤ ꯃꯇꯨꯡꯗ ꯑꯩꯈꯣꯏꯅꯁꯨ ꯍꯪꯈꯤꯗ꯭ꯔꯦ ꯃꯈꯥ ꯇꯥꯅ꯫" "ꯆꯨꯝꯃꯤ꯫ ꯃꯁꯦ ꯑꯩꯈꯣꯏꯒꯤ ꯑꯆꯧꯕ ꯑꯁꯣꯏꯕ ꯑꯣꯏꯗꯣꯏꯅꯤ꯫ ꯑꯣ, ꯀꯌꯥꯗ ꯂꯥꯟꯅ ꯂꯧꯔꯨꯔꯤꯕ꯫ ꯏꯇꯥꯒꯤ ꯄꯨꯛꯆꯦꯜ ꯈꯪꯗ ꯑꯁꯨꯛ ꯀꯨꯏꯅ ꯇꯤꯟꯅꯔꯛꯑꯒ꯫" ꯍꯧꯖꯤꯛꯇꯗ ꯅꯤꯡꯉꯝꯂꯛꯇ꯭ꯔꯦ ꯅꯨꯄꯤ ꯑꯅꯤꯗꯨꯁꯨ꯫ ꯑꯁꯨꯝꯅ ꯍꯥꯏꯅꯔꯤꯉꯩ ꯀꯥꯟ ꯑꯗꯨꯗꯅꯤ ꯃꯤ ꯈꯠꯅꯕꯒꯤ ꯃꯈꯣꯜ ꯇꯥꯔꯛꯄ꯫ ꯑꯣꯟꯊꯣꯛꯇꯨꯅ ꯌꯦꯡꯂꯛꯄꯅꯤ, ꯎꯔꯦ, ꯊꯣꯏꯊꯣꯏꯒ ꯅꯨꯄꯥ ꯑꯃꯒ ꯐꯨꯅꯗꯣꯏꯒꯤ ꯇꯧꯔꯤꯕꯗꯨ꯫ ꯃꯗꯨ ꯎꯕꯗ ꯁꯅꯥ ꯏꯄꯥ ꯄꯥꯈꯠꯅ, "ꯑꯦ, ꯊꯣꯏꯊꯣꯏ ꯅꯠꯇ꯭ꯔꯣ?" "ꯃꯥꯅꯤꯅꯦ꯫ ꯂꯥꯛꯑꯣ, ꯐꯨꯅꯈꯤꯕ ꯇꯥꯔꯦ, ꯑꯝꯇ ꯈꯥꯝꯃꯨꯁꯤ ꯂꯥꯛꯑꯣ꯫" ꯑꯁꯤ ꯍꯥꯏꯔꯒ ꯆꯦꯟꯁꯤꯜꯂꯛꯏ꯫ ꯊꯣꯏꯊꯣꯏꯅ ꯅꯨꯄꯥꯗꯨꯒꯤ ꯃꯊꯕꯥꯛꯇ ꯈꯣꯡꯄꯥꯛꯅ ꯀꯥꯎꯔꯝꯃꯤ꯫ ꯅꯨꯄꯥꯗꯨ ꯈꯔ ꯆꯠꯊꯣꯛꯂꯒ ꯇꯥꯏ꯫ ꯂꯥꯛꯃꯤꯟꯅꯔꯤꯕ ꯅꯨꯄꯤ ꯑꯗꯨꯅ ꯄꯥꯈꯠꯅ ꯆꯪꯁꯤꯜꯂꯛꯇꯨꯅ ꯍꯧꯒꯠꯄꯤ꯫ "ꯑꯌꯥ, ꯁꯣꯛꯄ꯭ꯔꯣ? ꯁꯤꯗꯤ ꯂꯣꯏ ꯃꯣꯠꯂꯦ꯫" ꯏꯉꯦꯂꯩ ꯁꯥꯎꯅꯤꯡꯗꯨꯅ ꯐꯨꯛ ꯍꯧꯒꯠꯂꯤ꯫ ꯊꯣꯏꯊꯣꯏ ꯃꯥꯒꯤ ꯃꯅꯥꯛꯇ ꯆꯪꯁꯤꯜꯂꯛꯇꯨꯅ ꯑꯁꯥꯎꯕ ꯃꯤꯠꯌꯦꯡꯒ ꯂꯣꯏꯅꯅ ꯈꯪꯍꯧꯗꯅ ꯃꯃꯥꯏ ꯑꯗꯨꯗ ꯈꯨꯄꯥꯛꯅ ꯑꯅꯤꯔꯛ ꯊꯥꯖꯤꯜꯂꯛꯈꯤꯕ꯫ "ꯈꯪꯕ꯭ꯔꯥ? ꯃꯤ ꯎꯁꯤꯠꯇꯕ ꯁꯥꯔꯗꯅ꯫ ꯅꯪ ꯀꯔꯤ ꯑꯣꯏꯔꯤꯒꯦ? ꯅꯪꯅ ꯐꯨꯕ ꯌꯥꯕ ꯃꯤꯔꯣ ꯃꯥꯁꯦ? ꯏꯀꯥꯏ ꯈꯪꯗꯕꯁꯤꯗꯤ!" ꯊꯣꯏꯊꯣꯏ ꯋꯥꯔꯧꯅ ꯅꯨꯄꯤ ꯃꯉꯣꯟꯗ ꯌꯦꯡꯂꯒ ꯇꯞꯅ ꯀꯧꯔꯛꯏ, "ꯏꯉꯦꯂꯩ!" "ꯌꯥꯔꯦ, ꯂꯦꯞꯄꯣ꯫ ꯋꯥ ꯃꯈꯥ ꯇꯥꯔꯛꯀꯅꯨ꯫ ꯑꯩ ꯀꯩꯝꯇ ꯇꯥꯅꯤꯡꯗꯦ꯫ ꯅꯆꯤꯟꯗꯨꯅ ꯐꯥꯎꯕ ꯑꯩꯒꯤ ꯃꯤꯡ ꯄꯟꯒꯅꯨ꯫ ꯅꯃꯥ ꯅꯄꯥ ꯃꯊꯣꯡ ꯃꯔꯝ ꯈꯪꯗꯕ, ꯂꯝꯖꯥ ꯁꯔꯥꯔꯁꯨ ꯈꯪꯗꯕ, ꯂꯥꯏꯔ ꯆꯨꯗꯠꯅꯕ ꯅꯪꯅ ꯐꯨꯕ ꯌꯥꯕ ꯃꯤꯔꯣ ꯃꯥꯁꯦ? ꯃꯤ ꯃꯁꯛ ꯈꯪꯗꯕ ꯁꯥꯔꯗꯅ!" ꯊꯣꯏꯊꯣꯏ ꯅꯨꯄꯥ ꯑꯣꯏꯔꯕꯁꯨ ꯇꯥꯕ ꯉꯝꯖꯗꯦ ꯏꯉꯦꯂꯩꯒꯤ ꯑꯗꯨ ꯀꯟꯕ ꯋꯥꯍꯩꯁꯤꯡꯗꯨ꯫ ꯈꯪꯍꯧꯗꯦ ꯑꯇꯣꯟꯅ ꯃꯈꯨꯠꯇꯒꯤ ꯁꯅꯥꯕꯨꯟ ꯇꯥꯈꯤꯕ꯫ ꯃꯈꯣꯜ ꯑꯗꯨ ꯇꯥꯕꯗ ꯄꯨꯟꯅ ꯑꯣꯟꯊꯣꯛꯇꯨꯅ ꯌꯦꯡꯂꯛꯏ꯫ ꯆꯥꯎꯔꯦꯜ ꯃꯔꯥꯜ ꯂꯩꯔꯕ ꯑꯣꯏꯕꯅ ꯃꯃꯥꯏ ꯑꯗꯨ ꯂꯨꯛꯊꯈꯤꯔꯝꯃꯤ꯫ ꯑꯇꯣꯟ ꯄꯕ ꯆꯪꯁꯤꯜꯂꯛꯇꯨꯅ ꯆꯥꯎꯔꯦꯜꯒꯤ ꯃꯃꯥꯏ ꯃꯃꯤꯠ ꯈꯪꯗꯕ ꯃꯈꯩ ꯈꯨꯄꯥꯛꯅ ꯃꯁꯤꯡ ꯈꯪꯗ ꯊꯥꯖꯤꯜꯂꯛꯏ꯫ ꯑꯁꯥꯎꯕꯅ ꯃꯁꯥꯗꯨ ꯐꯨꯡꯒꯠꯂꯛꯏ꯫ ꯁꯅꯥ ꯆꯪꯁꯤꯜꯂꯛꯇꯨꯅ ꯈꯥꯝꯃꯤ꯫ "ꯑꯇꯣꯟ, ꯁꯦ, ꯌꯥꯔꯦꯕ ꯇꯣ꯫ ꯃꯤꯅ ꯎꯔꯒ ꯐꯖꯗꯦ ꯍꯥꯏꯕ꯫ ꯑꯁꯥꯎꯕꯗꯣ ꯑꯝꯇ ꯐꯥꯊꯧꯁꯦ꯫" ꯏꯉꯦꯂꯩ ꯉꯛꯅ ꯅꯨꯄꯤꯗꯨꯗ ꯌꯦꯡꯂꯛꯏ꯫ ꯆꯥꯎꯔꯦꯜ ꯀꯔꯤꯁꯨ ꯍꯥꯏꯗꯦ꯫ ꯑꯇꯣꯟ ꯁꯥꯎꯅꯤꯡꯕꯒꯤ ꯃꯌꯥꯏꯅ ꯀꯔꯤꯁꯨ ꯈꯟꯊꯔꯨꯕ ꯇꯧꯗꯅ ꯁꯅꯥꯒꯤ ꯃꯈꯨꯠ ꯑꯗꯨ ꯐꯠ ꯀꯟꯊꯠꯇꯨꯅ ꯆꯥꯎꯔꯦꯜꯒꯤ ꯃꯥꯏꯗ ꯇꯤꯟ ꯁꯤꯠꯆꯤꯜꯂꯤ꯫ ꯃꯈꯣꯜ ꯑꯗꯨ ꯅꯤꯛ ꯅꯤꯛ ꯂꯥꯎꯕ ꯃꯈꯩ ꯍꯥꯏꯔꯛꯏ, "ꯅꯪꯃꯛꯅ ꯁꯤꯒꯨꯝꯕ ꯊꯕꯛ ꯑꯗꯨꯛ ꯀꯨꯏꯅ ꯅꯨꯡꯁꯤꯅꯔꯛꯂꯒ ꯇꯨꯀꯠꯆꯩ꯫ ꯉꯟꯇꯥꯅ ꯅꯪꯒꯤ ꯂꯝꯆꯠ ꯈꯪꯍꯧꯕ ꯑꯩꯒꯤ ꯂꯥꯏꯕꯛ ꯐꯕꯅꯤ꯫" ꯑꯁꯤ ꯍꯥꯏꯔꯒ ꯑꯃꯨꯛꯇꯪ ꯄꯦꯟꯗꯕꯒꯤ ꯃꯤꯠꯌꯦꯡ ꯌꯦꯡꯂꯝꯂꯒ ꯀꯞꯇꯨꯅ ꯆꯠꯈ꯭ꯔꯦ꯫ ꯊꯣꯏꯊꯣꯏ ꯂꯩ ꯍꯥꯏꯕꯒ ꯎꯔꯝꯗꯦ꯫ ꯁꯅꯥꯁꯨ ꯑꯃꯨꯛꯇꯪ ꯊꯣꯏꯊꯣꯏꯗ ꯌꯦꯡꯂꯝꯂꯒ ꯑꯇꯣꯟꯒꯤ ꯃꯇꯨꯡ ꯏꯟꯅꯈ꯭ꯔꯦ꯫ ꯃꯌꯨꯝ ꯌꯧꯔꯕꯗ ꯑꯇꯣꯟ ꯑꯣꯛ ꯈꯣꯡꯕ ꯃꯈꯩ ꯀꯞꯆꯩ꯫ ꯁꯅꯥꯅ ꯊꯦꯝꯖꯤꯟꯕꯤ ꯑꯗꯨꯕꯨ ꯑꯇꯣꯟꯗꯤ ꯃꯄꯤ ꯀꯪꯉꯨ ꯍꯥꯏꯕ ꯌꯥꯈꯤꯗ꯭ꯔꯦ꯫ ꯃꯃꯥ ꯃꯄꯥ ꯑꯅꯤꯁꯨ ꯃꯆꯥꯒꯤ ꯃꯇꯧ ꯑꯗꯨ ꯌꯦꯡꯕ ꯉꯝꯖꯔꯝꯗꯦ꯫ ꯑꯁꯨꯛꯀꯤ ꯃꯇꯤꯛ ꯂꯨꯅ ꯆꯥꯟꯅ ꯇꯧꯖꯕꯅꯤ꯫ ꯑꯇꯣꯟꯈꯣꯏꯒꯤ ꯃꯆꯤꯟ ꯃꯅꯥꯎ ꯑꯁꯤ ꯑꯅꯤꯅꯤ, ꯃꯌꯥꯝꯕ ꯑꯃꯒꯅꯤ꯫ ꯑꯗꯨꯕꯨ ꯃꯌꯥꯝꯕꯗꯨꯗꯤ ꯅꯨꯄꯤ ꯃꯄꯥꯝꯗ ꯌꯥꯑꯣꯡ ꯏꯟꯗꯨꯅ ꯂꯩꯈ꯭ꯔꯦ꯫ ꯑꯇꯣꯟ ꯀꯞꯅ ꯀꯞꯅ ꯍꯥꯏꯔꯛꯏ, "ꯃꯥꯅ ꯁꯨꯃꯥꯏꯅ ꯇꯧꯔꯝꯒꯅꯤ ꯍꯥꯏꯕꯗꯤ ꯑꯩ ꯈꯜꯂꯨꯗꯕꯅꯤ꯫ ꯊꯣꯏꯕꯤꯅ ꯃꯥꯕꯨ ꯌꯥꯗꯕꯒꯤ ꯃꯔꯝ ꯑꯁꯦ ꯃꯁꯤꯅ ꯑꯣꯏꯔꯝꯕ ꯇꯥꯏ꯫ ꯃꯇꯝ ꯑꯗꯨꯗ ꯅꯣꯏꯅ ꯍꯥꯏꯕ ꯌꯥꯖꯔꯝꯂꯕꯗꯤ ꯑꯩꯅ ꯉꯁꯤ ꯀꯞꯂꯤꯕꯁꯦ ꯀꯞꯂꯝꯂꯣꯏꯀꯣ꯫ ꯅꯨꯄꯤꯕꯨ ꯀꯩꯁꯨ ꯂꯩꯇꯅ ꯈꯟ, ꯆꯝꯂꯕ ꯊꯃꯣꯏ ꯑꯁꯤꯕꯨ ꯀꯩꯁꯨ ꯂꯩꯇꯅ ꯁꯥꯟꯅꯔꯝꯕ꯫ ꯅꯪ ꯁꯣꯏꯗꯅ ꯅꯤꯡꯉꯝꯗꯕ ꯂꯥꯛꯀꯅꯤ꯫ ꯃꯇꯝ ꯑꯗꯨꯗ ꯉꯁꯤ ꯑꯩꯅ ꯊꯃꯣꯏ ꯁꯣꯛꯂꯤꯕꯁꯦ, ꯃꯁꯤꯗꯒꯤ ꯍꯦꯟꯅ ꯁꯣꯛꯄ ꯑꯣꯏꯌꯨꯀꯣ ꯅꯪ꯫